ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯆꯥꯟꯗꯅꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯉꯥꯛꯄꯤꯒꯅꯤ꯫ ꯍꯧꯖꯤꯛ ꯇꯥꯃꯤꯟꯅꯔꯁꯤ ꯆꯥꯟꯗꯅꯤ꯫ ꯑꯍꯤꯡ ꯏꯆꯤꯛ ꯍꯨꯜꯂꯛꯂꯕ ꯃꯇꯝꯅꯤ꯫ ꯅꯤꯡꯁꯥꯁꯨ ꯍꯥ ꯍꯥ ꯀꯥꯝꯂꯔꯦ ꯍꯥꯏꯔꯒ ꯏꯪꯈ꯭ꯔꯕ ꯏꯪꯊꯝꯊꯥꯒꯤ ꯑꯍꯤꯡ ꯑꯗꯨꯗꯅꯤ ꯃꯍꯥꯛꯅ ꯇꯧꯔꯨꯔꯤꯕ ꯊꯕꯛꯇꯣ꯫ ꯇꯥꯏꯕꯪ ꯀꯅꯥꯅ ꯇꯧꯅꯕ ꯊꯕꯛ ꯅꯠꯇꯦ꯫ ꯃꯁꯥꯗ ꯑꯀꯤꯕ ꯃꯆꯦꯠ ꯑꯃꯠꯇꯁꯨ ꯂꯩꯇꯈꯩ ꯈꯣꯡꯅꯨꯡ ꯑꯗꯨ ꯇꯧꯔꯤ꯫ ꯀꯔꯤꯒꯨꯝꯕꯗ ꯀꯅꯥ ꯀꯅꯥ ꯂꯥꯛꯀꯗꯒꯦ, ꯀꯅꯥꯅ ꯈꯪꯈꯤꯗꯒꯦ ꯍꯥꯏꯕꯒꯤ ꯃꯇꯥꯒꯨꯝ ꯃꯉꯛ ꯊꯥꯡꯀꯠꯂ ꯊꯥꯡꯀꯠꯂꯒ ꯂꯩꯔꯒ ꯌꯦꯡꯗꯕꯗꯤ ꯅꯠꯇꯦ꯫ ꯉꯥꯏꯍꯥꯛꯀꯤ ꯃꯇꯨꯡꯗ ꯃꯍꯥꯛꯀꯤ ꯄꯣꯂꯥꯡ ꯈꯨꯠꯄꯥꯏꯐꯝ ꯌꯥꯎꯕꯤꯗꯣ ꯃꯈꯨꯠ ꯑꯗꯨꯅ ꯄꯥꯏꯔꯒ ꯃꯁꯥ ꯄꯨꯝꯅꯃꯛꯇꯨ ꯂꯩꯃꯨ ꯏꯇꯩ ꯇꯩꯈꯩ ꯃꯌꯨꯝ ꯇꯝꯅ ꯀꯥꯈꯠꯂꯛꯂꯤ꯫ ꯊꯣꯡ ꯑꯗꯨꯗ ꯀꯣꯛ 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 ꯊꯤꯟꯅ ꯃꯆꯤꯜ ꯑꯗꯨꯗ ꯀꯔꯤꯒꯨꯝꯕ ꯋꯥꯍꯩ ꯈꯔꯁꯨ ꯁꯣꯟꯈꯤ꯫ ꯊꯥꯡꯅꯕ ꯃꯤꯀꯨꯞꯇ ꯏꯃꯨꯡꯗꯒꯤ ꯑꯉꯥꯡ ꯑꯄꯤꯁꯛ ꯅꯨꯄꯤ ꯃꯆꯥ ꯑꯃꯅ ꯊꯣꯡꯗꯨ ꯍꯥꯡꯗꯣꯔꯛꯏ꯫ ꯄ꯭ꯔꯞ ꯄ꯭ꯔꯞ ꯏꯃꯨꯡꯗꯨꯗ ꯆꯪꯂꯒ ꯊꯣꯡꯗꯨ ꯂꯣꯟꯁꯤꯟꯈꯤ꯫ ꯌꯥꯜꯂꯔꯒ ꯂꯩꯔꯤꯕ ꯐꯤ ꯑꯀꯪ ꯑꯃ ꯂꯧꯊꯣꯛꯂꯦ ꯍꯥꯏꯔꯒ ꯃꯁꯥꯒꯤ ꯇꯩꯔꯤꯕ ꯂꯥꯏꯃꯨꯁꯤꯡ ꯑꯗꯨꯕꯨ ꯇꯩꯊꯣꯛꯂꯤ꯫ ꯑꯉꯥꯡ ꯃꯆꯥ ꯑꯗꯨ ꯃꯁꯥ ꯅꯤꯛꯅ, "ꯆꯦ, ꯀꯔꯤꯅꯣ ꯏꯆꯦꯅ ꯇꯧꯔꯤꯁꯤꯕꯣ?" "ꯑꯇꯣꯝꯕꯤ, ꯂꯥꯡꯒꯅꯨ, ꯃꯀꯥ ꯐꯣꯡꯒꯅꯨ꯫ ꯏꯆꯦꯅ ꯇꯧꯕꯁꯦ ꯃꯨꯟꯅꯗꯤ ꯌꯦꯡꯉꯨ꯫ ꯀꯗꯥꯏ? ꯄꯨꯗꯣꯟꯗꯣ ꯊꯥꯡꯖꯤꯜꯂꯛꯎ꯫" ꯄꯨꯗꯣꯟꯗꯣ ꯊꯥꯡꯖꯤꯜꯂꯛꯏ꯫ ꯄꯥꯏꯐꯝ ꯄꯥꯜꯂꯤꯕ ꯄꯣꯂꯥꯡ ꯃꯍꯥꯛꯅ ꯄꯨꯔꯛꯂꯤꯕꯗꯨ ꯃꯗꯨꯗ ꯂꯩꯇꯨꯝ ꯂꯩꯈꯣꯝ ꯑꯃꯨꯕ ꯃꯇꯨꯝ ꯈꯔꯁꯨ ꯍꯥꯄꯛꯂꯤ꯫ ꯈꯨꯗꯤꯡꯁꯤꯗꯅꯦ, ꯇꯞꯅ ꯂꯩꯈꯣꯝꯁꯤꯡ ꯑꯁꯦ ꯂꯧꯊꯔꯒ ꯌꯦꯡꯒꯗꯕꯅꯤ꯫ ꯅꯪ ꯋꯥ ꯉꯥꯡꯉꯛꯀꯅꯨꯀꯣ, ꯂꯥꯎ ꯈꯣꯡꯕꯁꯨ ꯌꯥꯗꯦ꯫ ꯉꯥꯏꯍꯥꯛꯀꯤ ꯃꯇꯨꯡꯗ ꯈꯨꯗꯦꯡ ꯑꯗꯨꯗ ꯂꯧꯊꯔꯕ ꯃꯇꯨꯡꯗ ꯏꯁꯤꯡ ꯖꯣꯔꯣ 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 ꯍꯩꯖꯤꯜꯂꯤ꯫ ꯑꯗꯨꯒ ꯂꯩꯃꯨ ꯃꯇꯨꯝ ꯑꯗꯨꯕꯨ ꯇꯞꯅ ꯃꯈꯨꯠ ꯑꯗꯨꯅ ꯅꯩꯔꯒ ꯊꯨꯒꯥꯏꯔꯤ꯫ ꯁꯨꯝꯅ ꯁꯨꯝ ꯌꯦꯡꯂꯛꯄꯗ ꯃꯃꯩ ꯊꯪꯗ ꯂꯪꯇ꯭ꯔꯤꯛ ꯂꯪꯇ꯭ꯔꯤꯛ ꯂꯪꯂꯕ ꯃꯇꯨꯝ ꯃꯇꯨꯝ ꯇꯥꯔꯕ ꯀꯔꯤꯒꯨꯝꯕ ꯈꯔ ꯎꯔꯤꯕꯗꯣ, ꯃꯗꯨ ꯎꯔꯛꯄꯗꯅꯤ ꯑꯉꯥꯡ ꯑꯕꯦꯝꯃ ꯃꯆꯥꯗꯨꯅ "ꯑꯦ, ꯆꯦ" ꯍꯥꯏꯗꯨꯅ ꯍꯥꯏꯔꯛꯄ꯫ "ꯁꯤꯠ, ꯃꯈꯥ ꯇꯥꯒꯅꯨ꯫ ꯏꯕꯦꯝꯃ, ꯏꯆꯦꯅ ꯇꯧꯔꯤꯕꯁꯤꯗꯪ ꯌꯦꯡꯉꯨ꯫" ꯐꯖꯅ ꯃꯇꯨꯝ ꯇꯥꯔꯕ ꯑꯔꯪꯕꯁꯤꯡꯗꯣ ꯂꯩꯕꯥꯛꯁꯤꯡꯗꯨꯗꯒꯤ ꯈꯟꯇꯣꯛꯂꯦ꯫ ꯑꯗꯨꯒ ꯃꯌꯥꯏ ꯀꯥꯗꯨꯗ ꯂꯩꯃꯥꯏꯗ ꯊꯝꯕꯗ ꯌꯦꯡꯕꯗ ꯏꯔꯪ ꯏꯔꯪ ꯂꯪꯉꯤ ꯂꯥꯔꯇꯦꯟ ꯄꯨꯗꯣꯟꯒꯤ ꯃꯉꯥꯜꯗꯨꯗ꯫ ꯑꯗꯨꯒ, "ꯏꯕꯦꯝꯃ, ꯏꯆꯦꯒ ꯑꯩꯈꯣꯏ ꯑꯅꯤꯒꯤ ꯄꯨꯟꯁꯤꯗ ꯃꯁꯤꯅ ꯑꯍꯣꯡꯕ ꯑꯃꯗꯤ ꯄꯨꯔꯛꯂꯒꯗꯕꯅꯤ꯫" "ꯆꯦ, ꯁꯤꯕꯨ ꯀꯩꯅꯣ?" "ꯁꯤꯁꯦ ꯃꯈꯥꯒꯤ ꯈꯣꯡꯅꯨꯡ ꯑꯆꯧꯕꯗꯒꯤꯅꯦ ꯏꯆꯦꯅ ꯇꯥꯜꯂꯨꯕꯅꯤ꯫" ꯑꯉꯥꯡꯗꯨ ꯀꯤꯅ ꯃꯆꯦꯗ ꯌꯦꯡꯂꯦ꯫ "ꯁꯤꯅꯅꯦ, ꯍꯌꯦꯡ ꯏꯆꯦꯅꯅꯦ ꯅꯍꯥꯛꯀꯤꯗꯃꯛ ꯀꯔꯤꯒꯨꯝꯕ ꯈꯔ ꯊꯣꯟꯗꯧꯔꯤꯕꯅꯤ꯫ ꯂꯥꯛꯑꯣ, ꯂꯥꯛꯑꯣ, ꯇꯨꯝꯃꯨꯔꯁꯤ꯫" ꯃꯅꯥꯎꯅꯨꯄꯤ ꯑꯗꯨꯅ ꯐꯃꯨꯡ ꯑꯗꯨꯗ ꯀꯥꯈꯠꯂ ꯇꯨꯝꯍꯜꯂꯤ꯫ ꯃꯍꯥꯛꯅ ꯃꯁꯥꯗꯨ ꯋꯥꯔꯨꯕꯒꯤ ꯂꯩꯈꯣꯝ ꯂꯩꯅꯥꯡꯁꯨ ꯆꯥꯝꯊꯣꯛꯄ ꯅꯠꯇꯦ, ꯐꯤꯒꯪꯗꯨꯅ ꯇꯩꯊꯣꯛꯈꯤꯕꯒꯤ ꯃꯈꯥꯗ ꯑꯣꯏꯅ ꯊꯥꯔꯒ ꯇꯨꯝꯂꯤ꯫ ꯍꯌꯦꯡꯒꯤ ꯃꯇꯝ ꯑꯁꯤꯗ ꯀꯝꯗꯧꯔꯤꯕ? ꯑꯁꯣꯝꯗ ꯃꯤꯑꯣꯏ ꯈꯔꯁꯨ ꯂꯥꯛꯂꯤ꯫ ꯃꯤꯑꯣꯏ ꯇꯔꯨꯛꯅꯤ ꯂꯥꯛꯂꯔꯤꯕ꯫ ꯀꯨ ꯑꯃꯈꯛ ꯃꯈꯣꯏꯒꯤ ꯃꯔꯦꯡꯕꯥꯜꯗꯁꯨ ꯍꯥꯞꯂꯒ ꯊꯥꯡꯉꯛꯂꯤ꯫ ꯃꯤꯑꯣꯏꯁꯤꯡ ꯑꯗꯨ ꯌꯥꯝꯅ ꯄꯥꯈꯠꯅ ꯑꯀꯣꯏꯕꯗꯨꯕꯨ ꯀꯣꯏꯔꯩ ꯂꯩꯔꯒ ꯌꯦꯡꯏ꯫ ꯄꯣꯊꯥꯏ꯫ "ꯀꯗꯥꯏꯗꯅꯣ ꯑꯩꯈꯣꯏꯅ ꯊꯝꯒꯗꯧꯔꯤꯕꯁꯤꯕꯣ? ꯃꯐꯝ ꯑꯁꯤꯗꯕꯨ ꯊꯝꯂꯝꯕ ꯌꯥꯒꯗꯧꯔꯤꯕ꯭ꯔꯣ?" ꯕꯣꯊꯥꯏꯅ, "ꯒꯣꯄꯥꯜ, ꯋꯥ ꯌꯥꯝꯅ ꯉꯥꯡꯒꯅꯨꯗ, ꯇꯥꯅꯤꯡꯗꯦ꯫ ꯑꯩꯈꯣꯏꯅ ꯂꯥꯛꯂꯤꯕꯁꯤ ꯃꯗꯨꯒꯤꯗꯃꯛꯇ ꯅꯠꯇ꯭ꯔꯣ? ꯃꯁꯤꯒꯤ ꯃꯤ ꯀꯌꯥ ꯆꯪꯅꯗꯕ ꯈꯣꯡꯅꯨꯡ ꯑꯆꯧꯕꯁꯤꯗꯅꯦ ꯑꯗꯨꯃꯛ ꯂꯪꯊꯔꯝꯂꯒꯗꯕꯅꯤ꯫" ꯁꯨꯝꯅ ꯅꯤꯄꯥ ꯇꯔꯨꯛ ꯑꯗꯨꯅ ꯄꯨꯔꯛꯂꯤꯕ ꯀꯨ ꯑꯗꯨꯕꯨ ꯈꯣꯡꯅꯨꯡ ꯑꯆꯧꯕꯗꯨꯗ ꯂꯪꯊꯔꯝꯃꯤ꯫ ꯑꯗꯨꯒ ꯃꯈꯣꯏ ꯃꯐꯝꯁꯤ ꯊꯥꯗꯣꯛꯅ ꯊꯨꯅꯃꯛ ꯀꯨꯝꯊꯈꯤꯔꯝꯃꯤ ꯃꯈꯥ ꯁꯣꯝꯗ꯫ ꯈꯣꯡꯅꯨꯡ ꯑꯆꯧꯕꯁꯤ ꯆꯤꯡꯗꯒꯤ ꯈꯔ ꯀꯥꯈꯠꯂꯒ ꯂꯩꯕꯅꯤ꯫ ꯑꯗꯨꯒ ꯆꯤꯡꯁꯤꯗꯒꯤ ꯈꯔ ꯀꯥꯈꯠꯂꯒꯅ ꯑꯃꯨꯛ ꯈꯨꯜ ꯑꯃꯈꯛꯁꯨ ꯇꯥꯏ꯫ ꯃꯊꯪꯒꯤ ꯑꯌꯨꯛ ꯌꯦꯟꯗꯥ ꯑꯉꯟꯕꯗꯅꯤ꯫ ꯑꯕꯦꯝꯃꯆꯥ ꯑꯃꯗꯤ ꯃꯍꯥꯛꯀꯤ ꯃꯆꯦ ꯆꯥꯟꯗꯅꯤ ꯃꯥꯏꯊꯣꯡꯗ ꯃꯃꯣꯟ ꯅꯣꯛꯅꯔꯦ ꯍꯥꯏꯔꯒ ꯂꯥꯛꯂꯔꯤ ꯀꯩꯊꯦꯜ ꯑꯗꯨꯗ꯫ ꯆꯤꯡꯆꯦꯞ ꯑꯗꯨꯗꯅꯤ ꯂꯩꯔꯤꯕ꯫ ꯆꯤꯡꯆꯦꯞ ꯂꯝꯕꯤ ꯑꯗꯨꯗ ꯆꯠꯂꯔꯒ ꯀꯩꯊꯦꯜꯗꯨꯗ ꯌꯣꯜꯂꯔꯤꯕ ꯄꯣꯠ ꯆꯩꯁꯤꯡꯕꯨ ꯌꯦꯡꯂꯤ꯫ ꯏꯕꯦꯝꯃꯆꯥꯅ, "ꯏꯆꯦ, ꯑꯩ ꯑꯁꯤꯒꯤꯁꯦ ꯄꯥꯝꯃꯦ꯫" ꯆꯥꯟꯗꯅꯤꯅ, "ꯉꯥꯏꯈꯣꯅꯦ ꯏꯕꯦꯝꯃ, ꯂꯩꯗꯣꯔꯤꯕꯅꯤ꯫ ꯏꯆꯦꯒ ꯑꯁꯤꯗ ꯑꯃꯨꯛꯇ ꯍꯥꯟꯅ ꯆꯠꯂꯨꯈꯤꯁꯤ꯫" ꯀꯩꯊꯦꯜꯗꯨ ꯂꯥꯜꯂꯛꯂꯔꯦ ꯍꯥꯏꯔꯒ ꯃꯍꯥꯛ ꯁꯨꯝ ꯂꯥꯛꯂꯤ꯫ "ꯆꯦ, ꯀꯩꯊꯦꯜ ꯂꯩꯍꯧꯔꯦ, ꯀꯗꯥꯏꯗꯅꯣ ꯆꯠꯂꯤꯕ?" "ꯇꯨꯃꯤꯟꯅ ꯂꯩꯌꯣ ꯏꯕꯦꯝꯃꯆꯥ, ꯋꯥ ꯃꯈꯥ ꯇꯥꯒꯅꯨ꯫" ꯆꯤꯡꯆꯦꯞꯇꯨꯗꯒꯤ ꯁꯣꯝꯗ ꯅꯣꯡꯆꯨꯞ ꯃꯥꯏꯀꯩꯗ ꯂꯩꯊꯔꯛꯂꯒ ꯆꯤꯡꯆꯦꯞ ꯂꯝꯕꯤ ꯑꯗꯨꯗ ꯂꯥꯛꯂꯤ꯫ ꯃꯤ ꯀꯅꯥ ꯇꯥꯅꯗ꯭ꯔꯕ ꯃꯐꯝ ꯌꯧꯁꯤꯜꯂꯛꯂꯤ꯫ ꯑꯕꯦꯝꯃꯆꯥ ꯑꯉꯥꯡꯗꯨꯗꯤ ꯆꯤꯡꯃꯥꯏ ꯑꯗꯨꯗ ꯎꯄꯥꯜ ꯋꯥꯄꯥꯜ ꯀꯌꯥ ꯍꯧꯔꯤꯕꯗꯨꯗꯒꯤ ꯌꯣꯡꯅ ꯈꯣꯡꯂꯛꯄꯒꯤ ꯃꯈꯣꯜꯁꯨ ꯇꯥꯔꯤ, ꯎꯔꯥꯎ ꯊꯔꯥꯎꯕꯒꯤ꯫ ꯃꯃꯩ ꯊꯪꯗꯗꯤ ꯈꯥꯡꯄꯣꯛ ꯃꯆꯥ ꯑꯣꯏꯅ ꯇꯧꯕ, ꯃꯩꯈꯨ ꯎꯔꯪ ꯎꯔꯪ ꯍꯨꯕ ꯌꯨꯝ ꯃꯆꯥ ꯑꯃꯈꯛ ꯅꯣꯡꯆꯨꯞ ꯊꯪꯕꯒꯤ ꯆꯤꯡꯈꯥ ꯆꯤꯡꯈꯣꯡ ꯑꯗꯨꯗ ꯂꯩꯔꯝꯂꯤꯕꯗꯨ ꯊꯦꯡꯅꯔꯦ꯫ ꯌꯨꯝ ꯑꯗꯨꯒꯤ ꯃꯅꯥꯛꯇꯁꯨ ꯂꯣꯛꯂꯝꯗꯨ ꯆꯦꯜꯂꯤ꯫ ꯄꯔꯞ ꯄꯔꯞ ꯆꯥꯟꯗꯅꯤ ꯆꯪꯁꯤꯜꯂꯛꯏ, ꯃꯍꯥꯛꯀꯤ ꯃꯅꯥꯎꯅꯨꯄꯤꯗꯨꯕꯨ ꯄꯝꯂꯒ꯫ ꯌꯨꯝ ꯑꯗꯨꯒꯤ ꯃꯃꯥꯡꯗ ꯍꯦꯛ ꯂꯦꯞꯄꯒ, "ꯃꯤ ꯂꯩꯕꯤꯗꯕ꯭ꯔꯣ? ꯑꯃꯨꯛꯇ ꯊꯣꯛꯄꯤꯔꯛꯎꯕ꯫" ꯉꯥꯏꯍꯥꯛꯀꯤ ꯃꯇꯨꯡꯗ ꯃꯀꯣꯛ ꯃꯅꯥ ꯄꯨꯝꯅꯃꯛ ꯈꯨꯝꯕ ꯃꯤꯑꯣꯏ ꯑꯃꯈꯛ ꯊꯣꯛꯂꯛꯂꯤ꯫ ꯑꯃꯨꯕ ꯐꯤꯖꯣꯜ ꯉꯥꯛꯇ ꯆꯥꯎꯔꯞꯅ ꯁꯦꯠꯂꯤ꯫ ꯃꯗꯨ ꯍꯦꯛ ꯊꯣꯛꯂꯛꯄꯒ ꯆꯥꯟꯗꯅꯤ ꯐꯤꯖꯤꯗ ꯌꯦꯞꯂꯒ ꯄꯨꯔꯛꯂꯤꯕ ꯏꯔꯪ ꯏꯔꯪ ꯂꯪꯂꯔꯕ ꯃꯇꯨꯝ ꯇꯥꯕꯁꯤꯡꯗꯨ ꯄꯨꯊꯣꯛꯂꯤ꯫ ꯑꯗꯨꯒ ꯅꯤꯄꯥ ꯑꯗꯨꯗ ꯎꯠꯂꯤ꯫ ꯊꯪꯅꯕ ꯃꯤꯀꯨꯞꯇ ꯅꯤꯄꯥ ꯑꯗꯨꯁꯨ ꯁꯦꯟꯒꯥꯎ ꯑꯃꯈꯛ ꯄꯨꯊꯣꯔꯛꯂꯒ ꯆꯥꯟꯗꯅꯤꯗ ꯄꯤ꯫ ꯆꯥꯟꯗꯅꯤꯅ, "ꯃꯁꯤꯗꯤ ꯌꯥꯝꯃꯟꯗꯦ, ꯈꯔꯇꯒ ꯍꯥꯞꯄꯤꯌꯨ꯫" ꯃꯗꯨꯗꯒꯤ ꯁꯦꯟꯒꯥꯎ ꯑꯃꯒꯁꯨ ꯂꯧꯊꯣꯔꯛꯇꯨꯅ ꯄꯤ꯫ ꯆꯥꯟꯗꯅꯤ ꯁꯦꯟꯒꯥꯎ ꯑꯅꯤꯗꯨ ꯇꯥꯞ ꯄꯥꯏꯔꯦ ꯍꯥꯏꯔꯒ ꯀꯔꯤꯁꯨ ꯍꯥꯏꯔꯝꯗꯕꯤꯗ ꯐ꯭ꯔꯞ ꯐ꯭ꯔꯞ ꯀꯥꯈꯠꯈꯤ꯫ ꯉꯥꯏꯍꯥꯛꯀꯤ ꯃꯇꯨꯡꯗ ꯀꯩꯊꯦꯜ ꯑꯗꯨ ꯌꯧꯔꯛꯏ꯫ ꯀꯩꯊꯦꯜꯗꯨ ꯌꯧꯔꯛꯄꯒ ꯃꯍꯥꯛꯀꯤ ꯃꯅꯥꯎꯅꯨꯄꯤ ꯑꯕꯦꯝꯃꯆꯥꯅ ꯉꯁꯥꯏ ꯄꯥꯝꯃꯤ ꯍꯥꯏꯈꯤꯕ ꯃꯤꯊꯥꯏꯗꯨ ꯂꯩꯕꯤꯔꯤ꯫ ꯆꯩꯇꯦꯛ ꯃꯇꯣꯜꯗ ꯃꯤꯊꯥꯏ ꯑꯇꯨꯝꯕꯤ ꯈꯤꯜꯂꯔꯤꯕꯗꯨꯕꯨ ꯆꯨꯞꯂꯔꯤ ꯍꯥꯏꯔꯒ ꯑꯕꯦꯝꯃꯆꯥꯁꯨ ꯃꯆꯦꯒꯤ ꯃꯈꯨꯠ ꯁꯝꯂꯒ ꯑꯇꯣꯞꯄ ꯄꯣꯠꯂꯝ ꯆꯩꯔꯝ ꯈꯔꯁꯨ ꯂꯩ꯫ ꯅꯨꯡꯁꯥꯅꯒ ꯁꯥꯒꯠꯂꯛꯄ ꯃꯇꯝ ꯑꯗꯨꯗ ꯃꯆꯤꯜ ꯃꯅꯥꯎ ꯑꯅꯤꯗꯨ ꯃꯌꯨꯝꯗ ꯌꯧꯔꯛꯂꯤ꯫ ꯍꯔꯥꯎꯔꯤ ꯆꯥꯟꯗꯅꯤꯗꯤ꯫ ꯃꯥꯒꯤ ꯂꯩꯖꯔꯛꯂꯤꯕ ꯐꯤꯔꯣꯜꯁꯤꯡꯗꯣ ꯍꯧꯖꯤꯛ ꯈꯨꯗꯛꯇ ꯏꯃꯨꯡꯗ ꯆꯪꯂꯒ ꯍꯣꯡꯗꯣꯛꯂꯤ꯫ "ꯆꯤꯆꯦ, ꯌꯥꯝ ꯐꯖꯩꯌꯦ꯫ ꯅꯍꯥꯟꯈꯩ ꯑꯃꯜ ꯑꯀꯥꯏ ꯁꯦꯠꯂꯤ, ꯉꯁꯤꯗꯤ ꯌꯥꯝ ꯐꯖꯕ ꯁꯦꯠꯂꯤꯉꯣ ꯑꯩꯒꯤ ꯏꯆꯦꯗꯤ꯫ ꯅꯪꯁꯨ ꯁꯦꯠꯂꯨꯔꯣꯗꯅ꯫ ꯏꯆꯦ ꯍꯣꯡꯗꯣꯛꯄꯤꯔꯣ?" "ꯇꯜꯂꯤ, ꯑꯩꯗꯤ ꯀꯣꯟꯅ ꯁꯦꯠꯂꯒꯦ꯫ ꯑꯩꯁꯤ ꯃꯤꯊꯥꯏꯁꯤ ꯍꯥꯟꯅ ꯆꯥꯈꯤꯒꯦ꯫" ꯁꯤ ꯍꯥꯏꯔꯒ ꯃꯆꯤꯜ ꯃꯅꯥꯎꯗꯣ ꯅꯨꯡꯉꯥꯏꯅ ꯅꯣꯛꯈꯤꯗꯅ ꯂꯩ꯫ ꯆꯤꯡꯗꯨꯒꯤ ꯆꯤꯡꯗꯣꯜꯗ ꯇꯥꯔꯤꯕ ꯈꯨꯜ ꯀꯌꯥꯒꯤ ꯃꯇꯤꯛ ꯅꯨꯡꯉꯥꯏꯖꯔꯤꯕ ꯅꯨꯃꯤꯠꯁꯤꯒꯤ ꯅꯨꯃꯤꯠ ꯆꯞ ꯌꯨꯡꯕ ꯃꯇꯝꯗꯅꯤ꯫ ꯑꯆꯧꯕ ꯈꯣꯡꯅꯨꯡ ꯃꯅꯨꯡ ꯑꯗꯨꯗ ꯀꯨ ꯑꯗꯨ ꯊꯥꯗꯔꯝꯂꯤꯕꯗꯨꯕꯨ ꯎꯞꯁꯜꯂꯒ ꯂꯩꯔꯤ꯫ ꯀꯨꯗꯨꯒꯤ ꯃꯅꯨꯡꯗ ꯑꯀꯟꯕ ꯁꯥꯐꯨ ꯑꯃꯒ ꯂꯣꯏꯅꯅ ꯀꯟꯅ ꯀꯟꯅ ꯊꯤꯜꯂꯛꯂꯤ꯫ ꯃꯁꯤꯅ ꯇꯥꯛꯄꯗꯤ ꯀꯨꯁꯤꯒꯤ ꯃꯅꯨꯡꯗ ꯌꯥꯎꯔꯤꯕ ꯍꯛꯆꯥꯡ ꯑꯁꯤ ꯍꯤꯡꯂꯤ ꯍꯥꯏꯗꯅ ꯇꯥꯛꯂꯤꯕꯅꯤ꯫ ꯊꯪꯅꯕ ꯃꯤꯀꯨꯞꯇ ꯚꯣꯞ ꯂꯥꯎꯅ ꯀꯨꯗꯨꯒꯤ ꯃꯅꯤꯡ ꯊꯪꯕ ꯁꯔꯨꯛ ꯑꯗꯨꯗ ꯀꯥꯎꯊꯣꯔꯛꯇꯨꯅ ꯃꯈꯣꯡꯒꯤ ꯁꯔꯨꯛ ꯑꯃꯗꯤ ꯃꯄꯥꯜꯗ ꯐꯥꯎꯗꯣꯔꯛꯂꯤ꯫ ꯎꯞꯁꯜꯂꯒ ꯃꯊꯪ ꯃꯈꯥ ꯑꯣꯟꯅꯔꯒ ꯂꯩꯕ ꯀꯨꯗꯨ ꯃꯈꯣꯡ ꯑꯗꯨꯅ ꯐꯥꯎꯗꯣꯔꯛꯄꯗꯒꯤ ꯃꯈꯨꯠ ꯃꯁꯥꯗꯨꯁꯨ ꯂꯣꯏꯅꯃꯛ ꯊꯤꯡꯇꯣꯔꯛꯂꯤ꯫ ꯃꯗꯨꯗꯒꯤ ꯑꯁꯥꯎꯕ ꯑꯃꯒ ꯂꯣꯏꯅꯅ ꯀꯨꯗꯨꯕꯨ ꯈꯨꯗꯛꯇ ꯁꯦꯒꯥꯏꯔꯒ ꯃꯁꯥ ꯃꯎ ꯐꯔꯕ ꯅꯤꯄꯥ ꯑꯃꯈꯛ ꯊꯣꯔꯛꯂꯤ꯫ ꯃꯔꯨ ꯀꯣꯛꯏ, ꯃꯀꯣꯛꯇ ꯃꯁꯝ ꯑꯃꯠꯇ ꯍꯧꯗꯦ꯫ ꯁꯥ ꯁꯣꯔ ꯐꯨꯏꯅ ꯍꯣꯜꯂꯔꯦ ꯍꯥꯏꯔꯒ ꯈꯣꯡꯅꯨꯡꯒꯤ ꯂꯩꯃꯨ ꯂꯩꯅꯥ ꯉꯥꯛꯇ ꯂꯩꯔꯕ ꯃꯐꯝ ꯑꯗꯨꯗ ꯃꯁꯥꯗꯨ ꯊꯥꯔꯣ ꯃꯥꯔꯣ ꯑꯣꯜꯂꯒ ꯃꯁꯤ ꯂꯦꯡꯗꯅ ꯃꯐꯝ ꯑꯃꯗ ꯄꯣꯞ ꯂꯥꯎꯅ ꯇꯥꯈꯤ꯫ ꯅꯨꯃꯤꯠꯁꯤ ꯅꯨꯃꯤꯗꯥꯡꯒꯤ ꯃꯇꯝꯅꯤ꯫ ꯅꯨꯃꯤꯗꯥꯡꯒꯤ ꯃꯇꯝ ꯑꯁꯤꯃꯛꯇꯗ ꯃꯆꯤꯜ ꯃꯅꯥꯎꯗꯨ ꯃꯨꯟꯅꯗꯅ ꯃꯨꯟꯅꯗꯅ ꯍꯥꯎꯅ ꯆꯥꯔꯤ꯫ ꯆꯥꯟꯗꯅꯤꯅ, "ꯆꯥꯖꯔꯣ, ꯑꯕꯦꯝꯆꯥ ꯅꯪ꯫ ꯏꯆꯦꯗꯤ ꯄꯨꯛ ꯊꯜꯂꯦ, ꯆꯥꯅꯤꯡꯗ꯭ꯔꯦ꯫" "ꯑꯦ, ꯑꯁꯦꯡꯕꯒꯤꯔꯅꯦ ꯏꯆꯦ? ꯑꯩꯅ ꯂꯣꯏ ꯆꯥꯊꯣꯛꯂꯗꯤ ꯍꯣꯔꯦꯟ ꯆꯤꯆꯦꯅ ꯑꯃꯨꯛ ꯑꯩꯉꯣꯟꯗ ꯁꯥꯎꯔꯣꯏꯗ꯭ꯔꯣ?" "ꯁꯥꯎꯕꯤꯔꯣꯏ, ꯂꯣꯏ ꯆꯥꯖꯔꯣ, ꯑꯩꯒꯤꯁꯨ ꯃꯌꯥꯝ ꯂꯩ꯫" ꯁꯤ ꯍꯥꯏꯔꯒ ꯃꯪꯒ꯭ꯔꯥ ꯍꯩꯉꯥꯟ ꯑꯃꯨꯛ ꯂꯧꯊꯣꯔꯛꯂꯤ꯫ ꯑꯗꯨꯒ ꯃꯍꯥꯛꯀꯤ ꯃꯅꯥꯎꯅꯨꯄꯤ ꯑꯉꯥꯡꯗꯨꯒꯤ ꯃꯃꯥꯡꯗ ꯃꯍꯥꯛꯅ ꯂꯧꯊꯣꯔꯛꯂꯤꯕ ꯀꯨꯞꯂꯒ ꯊꯝꯂꯝꯂꯤꯕ ꯃꯪꯒ꯭ꯔꯥ ꯑꯗꯨꯕꯨ ꯆꯥꯔꯤ꯫ ꯑꯉꯥꯡ ꯃꯆꯥ ꯑꯕꯦꯝꯆꯥꯗꯨꯁꯨ "ꯆꯤꯆꯦ, ꯆꯤꯆꯦ" ꯍꯥꯏꯔꯒ ꯀꯣꯏꯇꯥꯟ ꯇꯥꯟꯅꯔꯤ꯫ ꯅꯨꯡꯗꯥꯡꯒꯤ ꯃꯇꯝ ꯑꯁꯤꯗ ꯃꯈꯣꯏꯒꯤ ꯈꯨꯜ, ꯂꯩꯈꯟꯇꯥꯕꯤ ꯈꯨꯜ ꯑꯁꯤꯗꯒꯤ ꯅꯨꯄꯥ ꯅꯍꯥ ꯑꯅꯤꯈꯛꯁꯨ ꯂꯥꯛꯂꯤ꯫ ꯃꯈꯨꯠꯇ ꯃꯩꯅꯝ ꯆꯨꯕ ꯌꯥꯕ ꯀꯔꯤꯒꯨꯝꯕ ꯑꯃꯈꯛꯁꯨ ꯄꯥꯏꯔꯤ, ꯃꯩꯗꯤ ꯆꯨꯈꯠꯇ꯭ꯔꯤ꯫ ꯀꯅꯥ ꯀꯅꯥꯅꯣ ꯂꯥꯛꯂꯤꯕ? ꯕꯤꯔ ꯑꯃꯗꯤ ꯇꯤꯀꯦꯟꯅꯤ꯫ ꯕꯤꯔꯅ, "ꯇꯤꯀꯦꯟ, ꯑꯩꯈꯣꯏꯅ ꯇꯧꯔꯤꯕꯁꯤꯕꯨ ꯈꯨꯟꯒꯤ ꯃꯤ ꯈꯪꯈ꯭ꯔꯕꯗꯤ ꯁꯣꯏꯗꯅ ꯁꯤꯅꯕ ꯇꯥꯔꯦ꯫ ꯑꯩꯈꯣꯏꯅ ꯇꯧꯔꯤꯕꯁꯦ ꯈꯨꯟꯒꯤ ꯃꯤ ꯈꯪꯈ꯭ꯔꯕꯗꯤ ꯁꯣꯏꯗꯅ ꯁꯤꯅꯕ ꯇꯥꯔꯦꯅꯦ꯫" ꯇꯤꯀꯦꯟꯅ, "ꯕꯤꯔ, ꯅꯤꯄꯥ ꯊꯣꯛꯇꯕ ꯇꯧꯒꯅꯨ꯫ ꯁꯦꯜ ꯄꯥꯏꯒꯦ, ꯋꯥꯗꯅ ꯁꯦꯜ ꯇꯥꯟꯒꯦ ꯍꯥꯏꯔꯕꯗꯤꯅꯦ, ꯈꯣꯡꯅꯨꯡ ꯇꯧꯕ ꯇꯥꯕꯅꯤꯅꯦ꯫ ꯈꯣꯡꯅꯨꯡꯁꯤꯗ ꯂꯩꯔꯤꯕ ꯍꯤꯔꯥ ꯃꯅꯤ ꯃꯨꯛꯇꯥ ꯀꯌꯥ ꯑꯁꯤ ꯀꯌꯥꯝ ꯌꯥꯝꯃꯤ ꯅꯪ ꯈꯪꯕ꯭ꯔꯥ? ꯑꯗꯨꯕꯨ ꯇꯤꯀꯦꯟ, ꯈꯣꯡꯅꯨꯡꯁꯤꯗ ꯃꯤ ꯀꯌꯥꯒꯤ ꯄꯨꯟꯁꯤ꯫ ꯋꯥ ꯃꯈꯥ ꯇꯥꯔꯛꯀꯅꯨ꯫ ꯀꯅꯥꯅꯣ ꯑꯥꯗ ꯊꯣꯔꯛꯂꯤꯕꯁꯤꯕꯣ?" ꯈꯨꯜꯒꯤ ꯈꯨꯟꯖꯤꯟ ꯌꯧꯁꯤꯜꯂꯛꯄ ꯈꯣꯡꯅꯨꯡ ꯑꯆꯧꯕꯒꯤ ꯂꯝꯕꯤ ꯆꯪꯂꯝꯗꯥꯏꯗꯨꯗ ꯃꯆꯤ ꯃꯔꯣꯝꯗꯨꯗ ꯂꯦꯞꯂꯤ꯫ "ꯍꯩ, ꯁꯤꯗꯤ ꯑꯩꯈꯣꯏ ꯈꯨꯜꯁꯤꯒꯤ ꯇꯦꯟ ꯀꯥꯞꯄꯗꯨ ꯅꯠꯇ꯭ꯔꯅꯦ?" "ꯃꯥꯅꯤꯅꯦ, ꯅꯨꯃꯤꯗꯥꯡꯁꯤꯗꯗꯤ ꯃꯥ ꯀꯩꯗꯧꯔꯤꯕ?" ꯇꯤꯀꯦꯟꯅ, "ꯍꯩ, ꯃꯥꯗꯤ ꯃꯀꯨ ꯀꯥꯞꯄ ꯍꯦꯛ ꯆꯠꯄꯅꯤ꯫ ꯃꯀꯨ ꯌꯥꯝ ꯊꯣꯛꯑꯦꯗꯅ꯫ ꯃꯥ ꯊꯦꯡꯅꯈ꯭ꯔꯕꯗꯤ ꯑꯩꯈꯣꯏꯅꯤ ꯁꯣꯏꯗꯅ ꯇꯦꯟ ꯆꯥꯕ ꯁꯣꯏꯗ꯭ꯔꯦ꯫ ꯂꯥꯎ, ꯀꯨꯝꯊꯔꯁꯤ꯫ ꯑꯩꯈꯣꯏꯒꯤ ꯂꯝꯕꯤ ꯑꯁꯤꯗ ꯂꯥꯛꯀꯗꯧꯔꯤꯕ꯭ꯔꯥ ꯈꯪꯗꯦ꯫" ꯁꯤ ꯍꯥꯏꯔꯒ ꯃꯈꯣꯏꯁꯨ ꯀꯤꯅ ꯀꯤꯅ ꯄꯥꯈꯠ ꯄꯥꯈꯠꯅ ꯈꯣꯡꯅꯨꯡ ꯑꯆꯧꯕ ꯇꯥꯔꯤꯕ ꯂꯝꯕꯤ ꯑꯁꯣꯝꯗ ꯌꯥꯝꯅ ꯊꯨꯅ ꯀꯨꯝꯊꯈꯤ꯫ ꯇꯦꯟ ꯀꯥꯞꯄꯗꯨꯗꯤ ꯂꯤꯔꯨꯡ ꯇꯦꯟꯖꯩ ꯄꯥꯏꯔꯒ ꯃꯍꯥꯛꯁꯨ ꯈꯣꯡꯅꯨꯡ ꯑꯆꯧꯕꯁꯤꯗ ꯁꯨꯝ ꯂꯥꯛꯂꯤ꯫ ꯎꯆꯤꯟ ꯅꯥꯆꯤꯟꯅ ꯕꯤꯔ ꯑꯃꯗꯤ ꯇꯤꯀꯦꯟ ꯈꯣꯡꯅꯨꯡ ꯑꯆꯧꯕꯗꯨ ꯌꯧꯔꯦ꯫ ꯂꯩꯕꯥꯛ ꯑꯗꯨꯗ ꯁꯤꯊꯔꯒ ꯃꯈꯣꯏꯅ ꯀꯨꯝꯊ꯫ ꯃꯇꯝ ꯑꯁꯤꯗ ꯃꯈꯨꯠꯅ ꯄꯥꯏꯔꯤꯕ ꯃꯩꯅꯝ ꯑꯗꯨꯁꯨ ꯑꯃꯗꯨꯅ ꯃꯩꯈꯦꯠ ꯆꯨꯈꯠꯂꯛꯂꯤ꯫ ꯕꯤꯔꯅꯅꯤ ꯃꯩꯅꯝ ꯄꯥꯏꯔꯤꯕ꯫ ꯃꯩꯅꯝ ꯑꯗꯨ ꯍꯦꯛ ꯆꯨꯈꯠꯂꯛꯄꯒ ꯄꯨꯡꯉꯥꯟ ꯉꯥꯜꯂꯤ꯫ ꯂꯩꯈꯣꯝ ꯂꯩꯅꯥꯡ ꯃꯔꯛ ꯑꯗꯨꯗ ꯃꯈꯣꯏ ꯑꯅꯤꯗꯣ ꯄꯥꯛꯊꯅꯔꯒ ꯃꯩꯅꯝ ꯑꯗꯨꯅ ꯌꯨꯡꯁꯤꯜꯂꯒ ꯊꯝꯂꯒ ꯂꯩꯈꯣꯝ ꯂꯩꯅꯥꯡꯁꯤꯡ ꯑꯗꯨꯕꯨ ꯃꯈꯨꯠꯅ ꯃꯥꯏꯔꯒ ꯍꯤꯔꯥ ꯃꯅꯤꯃꯨꯛꯇ ꯌꯥꯎꯕ꯭ꯔꯥ ꯌꯦꯡꯏ꯫ ꯕꯤꯔꯅ, "ꯇꯤꯀꯦꯟ!" ꯁꯅꯥ, ꯂꯨꯄꯥ, ꯃꯅꯤꯃꯨꯛꯇ ꯂꯣꯏꯅꯃꯛ ꯁꯨꯅꯕ ꯇꯥꯟꯕ ꯌꯥꯕꯅꯤ ꯑꯩꯈꯣꯏ ꯈꯨꯡꯒꯪꯁꯤ꯫ ꯃꯃꯥꯡꯒꯤ ꯃꯇꯝꯗꯒꯤꯅꯦ ꯑꯍꯜ ꯂꯃꯟꯁꯤꯡꯅ ꯇꯥꯟꯗꯨꯅ ꯂꯥꯛꯂꯕꯅꯤ꯫ ꯑꯗꯨꯕꯨ ꯀꯨꯏꯔꯦꯗꯅ ꯃꯐꯝ ꯑꯁꯤꯗ ꯃꯤꯑꯣꯏ ꯀꯅꯥꯁꯨ ꯆꯪꯂꯛꯈꯤꯗꯕ꯫ ꯆꯍꯤ 10ꯗꯤ ꯍꯦꯜꯂꯝꯂꯒꯅꯤ꯫ ꯇꯤꯀꯦꯟꯅ, "ꯕꯤꯔ, ꯑꯩꯗꯤ ꯃꯪꯒ ꯆꯞ ꯃꯥꯟꯅꯈ꯭ꯔꯦ ꯈꯣꯡꯅꯨꯡ ꯇꯧꯕ ꯂꯥꯛꯂꯤꯕꯁꯤ꯫" ꯁꯨꯝꯅ ꯃꯈꯣꯏ ꯑꯅꯤ ꯑꯗꯨꯃꯛ ꯃꯩꯅꯝꯗꯨ ꯃꯆꯤ ꯑꯃꯗꯒꯤ ꯃꯆꯤ ꯑꯃꯗ ꯑꯃꯨꯛ ꯊꯥꯡꯂ ꯊꯥꯡꯂꯒ ꯌꯨꯡ ꯌꯨꯡꯗꯅ ꯈꯣꯡꯅꯨꯡꯗꯨꯕꯨ ꯃꯥ ꯃꯥꯗꯅ ꯂꯩꯈꯣꯝ ꯂꯩꯅꯥꯡꯗꯨꯕꯨ ꯌꯦꯡꯂꯤ꯫ ꯃꯃꯩ ꯊꯪꯗꯗꯤ ꯃꯇꯨꯝ ꯇꯥꯕ ꯄꯣꯠꯁꯛ ꯑꯃꯈꯛ ꯕꯤꯔꯅ ꯐꯪꯈ꯭ꯔꯦ꯫ ꯐꯠ ꯂꯥꯎꯅ ꯂꯧꯈꯠꯂꯒ ꯃꯍꯥꯛꯀꯤ ꯐꯤꯗꯨꯗ ꯇꯩꯊꯣꯛꯂꯒ ꯌꯦꯡꯕꯗ ꯁꯅꯥ ꯃꯇꯨꯝ ꯑꯃꯈꯛꯅꯤ ꯍꯥꯏꯕꯗꯨ ꯈꯪꯂꯦ꯫ ꯂꯩꯄꯥꯛ ꯃꯆꯦꯠ ꯃꯆꯦꯠꯁꯨ ꯅꯞꯂꯤ, ꯅꯨꯡ ꯃꯆꯦꯠ ꯃꯆꯦꯠꯁꯨ ꯅꯞꯂꯤ꯫ "ꯑꯩ, ꯇꯤꯀꯦꯟ, ꯑꯩꯗꯤ ꯁꯅꯥ ꯃꯇꯨꯝ ꯑꯃ ꯐꯪꯂꯦ ꯍꯩ꯫" ꯇꯤꯀꯦꯟꯅ, "ꯑꯁ, ꯑꯩꯁꯨ ꯑꯃꯠꯇ ꯐꯪꯍꯧꯗꯕ ꯌꯥꯗꯦ꯫ ꯍꯩ, ꯍꯩ!" ꯍꯥꯏꯔꯒ ꯃꯍꯥꯛꯁꯨ ꯂꯩꯈꯣꯝ ꯂꯩꯅꯥꯡꯗꯣ ꯄꯗ꯭ꯔꯣꯛ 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 ꯃꯥꯔ ꯃꯥꯔꯒ ꯁꯨꯝ ꯂꯥꯛꯄꯗ ꯈꯪꯍꯧꯗꯅ ꯃꯁꯥꯗꯨ ꯁꯤꯊꯔꯒ ꯈꯖꯤꯛꯇꯪ ꯀꯨꯠꯊꯕ ꯃꯐꯝ ꯑꯃꯗ ꯇꯥꯁꯤꯟꯈ꯭ꯔꯦ꯫ "ꯕꯤꯔ!" ꯍꯥꯏꯗꯨꯅ ꯂꯥꯎꯔꯛꯏ꯫ ꯕꯤꯔꯁꯨ ꯃꯩꯅꯝ ꯑꯗꯨ ꯄꯥꯏꯔꯒ ꯆꯦꯟꯁꯤꯜꯂꯛꯏ꯫ ꯑꯗꯨꯒ ꯇꯤꯀꯦꯟꯗꯤ ꯌꯥꯝꯅ ꯂꯨꯊꯕꯗꯗꯤ ꯇꯥꯔꯝꯗ꯭ꯔꯦ, ꯈꯖꯤꯛꯈꯛ ꯅꯝꯊꯕ ꯑꯣꯏꯔꯝꯃꯤ꯫ ꯇꯤꯀꯦꯟ ꯍꯧꯒꯠꯂꯛꯏ꯫ "ꯑꯩ ꯀꯔꯤꯁꯨ ꯇꯧꯗ꯭ꯔꯦ꯫" ꯕꯤꯔꯅ ꯃꯩꯅꯝꯗꯨ ꯊꯥꯡꯒꯠꯂꯒ ꯃꯃꯤꯠꯇ ꯂꯪꯂꯒ ꯌꯦꯡꯂꯦ꯫ ꯇꯤꯀꯦꯟ, "ꯀꯩꯗꯧꯔꯒꯦ?" ꯕꯤꯔꯅ, "ꯅꯪꯒꯤ ꯅꯅꯥꯛꯇ ꯂꯩꯔꯤꯗꯨ ꯀꯔꯤꯅꯣ?" ꯇꯤꯀꯦꯟ ꯑꯣꯟꯊꯣꯛꯂꯨꯕ ꯃꯇꯝꯗ ꯑꯆꯧꯕ ꯀꯨ ꯑꯃꯈꯛ ꯎꯞꯁꯤꯜꯂꯒ ꯃꯅꯝꯒꯤ ꯁꯔꯨꯛꯇꯨꯅ ꯄꯨꯡꯀꯥꯏ ꯀꯥꯏꯔꯒ ꯂꯩꯔꯤꯕꯗꯨ ꯎꯏ꯫ "ꯑꯩ!" ꯍꯥꯏꯗꯅ ꯈꯪꯄ꯭ꯔꯦꯛ ꯈꯪꯉꯤ ꯃꯍꯥꯛꯁꯨ꯫ ꯈꯪꯂꯕ ꯃꯤꯀꯨꯞꯇ ꯕꯤꯔꯅ ꯇꯤꯀꯦꯟꯗꯨ ꯃꯈꯨꯠ ꯄꯥꯏꯔꯒ ꯆꯤꯡꯈꯠꯂꯒ ꯉꯝꯂꯤꯕꯗꯨꯗꯒꯤ ꯀꯥꯈꯠꯂꯛꯂꯤ꯫ ꯃꯈꯣꯏ ꯑꯅꯤꯅ ꯌꯦꯡꯂꯤ꯫ ꯕꯤꯔꯅ ꯍꯥꯏ, "ꯇꯤꯀꯦꯟ, ꯀꯨꯁꯤ ꯄꯨꯡꯀꯨꯏ ꯀꯨꯏꯈꯤꯗ꯭ꯔꯤꯕ ꯃꯥꯜꯂꯤ꯫ ꯁꯦꯝꯕ ꯁꯥꯕ ꯀꯨꯏꯗ꯭ꯔꯤꯕꯒꯤ ꯌꯦꯡꯉꯨꯅꯦ, ꯏꯍꯟ ꯍꯟꯗ꯭ꯔꯣ?" ꯇꯤꯀꯦꯟ, "ꯕꯤꯔ, ꯆꯠꯂꯁꯤ꯫ ꯑꯩ ꯏꯁꯥꯁꯤ ꯀꯤꯕꯅ ꯌꯥꯗ꯭ꯔꯦ, ꯀꯤꯕꯅ ꯌꯥꯗ꯭ꯔꯦ ꯍꯥꯏꯕꯅꯤ꯫" ꯕꯤꯔꯅ, "ꯉꯥꯏꯈꯣ ꯍꯩ ꯅꯪꯁꯨ꯫ ꯑꯩꯒꯤꯗꯤ ꯁꯅꯥ ꯃꯇꯨꯝ ꯑꯃ ꯐꯪꯂꯦ꯫ ꯅꯪꯒꯤꯁꯨ ꯂꯥꯛꯂꯦ ꯍꯥꯏꯕ ꯊꯣꯛꯅꯕ ꯀꯔꯤꯒꯨꯝꯕ ꯑꯃꯈꯛꯇꯤ ꯐꯪꯅꯕ ꯍꯣꯠꯅꯧꯗꯅ꯫ ꯌꯨꯝ ꯌꯧꯔꯒꯅꯦ, ꯑꯩꯗꯤ ꯃꯁꯤ ꯌꯦꯟꯅꯁꯤꯒ ꯍꯥꯏꯔꯛꯂꯕꯗꯤ ꯉꯝꯃꯣꯏꯀꯣ꯫" ꯇꯤꯀꯦꯟꯅ, "ꯃꯗꯨꯗꯤ ꯃꯁꯥꯅ ꯇꯥꯕꯅꯤ꯫ ꯆꯠꯃꯤꯟꯅꯔꯕꯗꯤ ꯐꯪꯕꯗꯨꯗꯤ ꯌꯦꯟꯅꯕ ꯇꯥꯕꯅꯤ꯫" ꯕꯤꯔꯅ ꯃꯩꯅꯨꯝ ꯑꯗꯨ ꯄꯥꯏꯔꯒ, "ꯇꯤꯀꯦꯟ, ꯅꯪ ꯑꯗꯨꯝꯅ ꯇꯧꯔꯛꯀꯅꯨ꯫" ꯁꯅꯥ ꯃꯇꯨꯝ ꯑꯗꯨ ꯐꯤꯖꯤꯗ ꯌꯦꯞꯁꯤꯟꯈ꯭ꯔꯦ ꯍꯥꯏꯔꯒ ꯃꯈꯨꯠ ꯑꯣꯏ ꯊꯪꯕꯗꯨꯅ ꯃꯩꯅꯝ ꯄꯥꯏꯔꯒ ꯌꯦꯠ ꯊꯪꯕꯗꯨꯅ ꯇꯤꯀꯦꯟꯒꯤ ꯒꯂꯥ ꯄꯥꯏꯔꯤ꯫ ꯑꯗꯨꯒ ꯅꯪꯁꯨ ꯐꯪꯅꯤꯡꯂꯕꯗꯤ ꯈꯣꯡꯅꯤꯡꯁꯤ ꯀꯣꯠꯄ ꯌꯥꯗ꯭ꯔꯣ? ꯀꯔꯤ ꯀꯔꯤ ꯌꯥꯎꯔꯛꯀꯦ ꯍꯥꯏꯕꯗꯨ ꯌꯦꯡꯂꯒ ꯅꯪꯁꯨ ꯐꯪꯅꯕ ꯍꯣꯠꯅꯒꯗꯕ ꯅꯠꯇ꯭ꯔꯣ? ꯁꯨꯝꯅ ꯃꯈꯣꯏ ꯑꯅꯤꯅ ꯃꯔꯩ ꯌꯦꯠꯅꯔꯤꯉꯩꯗ ꯁ꯭ꯔꯣꯞ ꯁ꯭ꯔꯣꯞ ꯍꯥꯏꯗꯅ ꯈꯣꯡꯊꯥꯡ ꯃꯈꯣꯜ ꯑꯃꯈꯛ ꯊꯥꯡꯕꯒꯤ ꯃꯈꯣꯜ ꯑꯃ ꯇꯥꯏ꯫ ꯃꯈꯣꯏ ꯑꯅꯤꯗꯨ ꯃꯃꯥꯏ ꯂꯩꯊꯣꯛꯂꯒ ꯌꯦꯡꯂꯛꯄꯗꯗꯤ ꯂꯩꯈꯣꯝ ꯂꯩꯃꯨꯅ ꯄꯨꯡꯇꯩ ꯇꯩꯔꯕ ꯋꯥꯡ ꯆꯥꯎꯔꯕ ꯅꯤꯄꯥꯒꯤ ꯁꯋꯥꯡ ꯁꯕꯥꯟ ꯑꯃ ꯀꯨꯗꯨꯒꯤ ꯃꯅꯥꯛꯇ ꯂꯦꯞꯂꯤꯕꯗꯨ ꯎꯏ꯫ ꯇꯤꯀꯦꯟꯒꯤ ꯒꯂꯥ ꯄꯥꯏꯔꯝꯂꯤꯕ ꯕꯤꯔ ꯃꯈꯨꯠ ꯊꯥꯗꯣꯛꯈ꯭ꯔꯦ꯫ ꯑꯗꯨꯒ ꯑꯉꯛꯄ ꯑꯀꯤꯕꯒ ꯂꯣꯏꯅꯅ ꯁꯛꯇꯝ ꯑꯗꯨꯕꯨ ꯃꯈꯣꯏꯅ ꯌꯦꯡꯂꯦ꯫ ꯊꯥꯡꯒꯜ ꯃꯤꯀꯨꯞꯇ ꯃꯈꯣꯏ ꯂꯩꯔꯤꯕꯗꯨꯒꯤ ꯃꯅꯥꯛ ꯇꯝꯅ ꯌꯥꯝꯅ ꯊꯨꯅ ꯆꯪꯁꯤꯜꯂꯛꯏ꯫ ꯕꯤꯔ ꯑꯃꯁꯤ ꯇꯤꯀꯦꯟꯁꯨ ꯈꯣꯡꯅꯨꯡꯗꯒꯤ ꯀꯥꯈꯠꯅꯕꯒꯤꯗꯃꯛꯇ ꯇꯤꯀꯦꯟꯕꯨ ꯕꯤꯔꯅ ꯃꯊꯕꯥꯛ ꯄꯥꯏꯔꯒ ꯏꯜꯂꯤ, ꯑꯗꯨꯒ ꯃꯍꯥꯛꯅ ꯀꯥꯈꯠꯅꯕꯒꯤꯗꯃꯛꯇ ꯈꯔꯒ ꯉꯝꯂꯦ꯫ ꯂꯩꯈꯣꯝ ꯂꯩꯅꯥꯡ ꯃꯔꯛ ꯑꯗꯨꯗ ꯍꯥꯊꯨ ꯍꯥꯊꯨ ꯀꯥꯈꯠꯄꯗꯤ ꯉꯝꯄꯣꯠꯇꯦ꯫ ꯕꯤꯔꯅ ꯃꯃꯥꯡ ꯊꯥꯒꯠꯈ꯭ꯔꯦ, ꯇꯤꯀꯦꯟꯅ ꯇꯨꯡ ꯊꯪꯂꯤ꯫ ꯊꯥꯡꯒꯜ ꯃꯤꯀꯨꯞꯇ ꯇꯤꯀꯦꯟꯁꯨ ꯀꯥꯈꯠꯅꯕ ꯍꯣꯠꯅꯔꯤꯉꯩꯗ ꯃꯍꯥꯛꯀꯤ ꯃꯐꯤ ꯐꯨꯔꯤꯠꯇꯨꯗ ꯇꯥꯞ ꯌꯥꯜꯂꯛꯏ꯫ ꯇꯤꯀꯦꯟ ꯀꯤꯅ ꯀꯟꯅ ꯂꯥꯎꯏ, "ꯊꯥꯗꯣꯛꯎ, ꯊꯥꯗꯣꯛꯎ, ꯀꯅꯥꯅꯣ? ꯄꯨꯊꯣꯛꯑꯦ, ꯄꯨꯊꯣꯛꯑꯦ! ꯕꯤꯔ, ꯕꯤꯔ, ꯑꯩꯕꯨ ꯑꯃꯨꯛꯇ ꯀꯜꯂꯣ!" ꯍꯥꯏ꯫ ꯕꯤꯔꯗꯤ ꯍꯟꯅꯒ ꯌꯦꯡꯗꯦ, ꯄ꯭ꯔꯣ ꯀꯥꯈꯠꯈꯤ꯫ ꯁꯨꯝꯅ ꯂꯩꯔꯤꯉꯩ ꯇꯤꯀꯦꯟꯕꯨ ꯃꯈꯨꯠ ꯑꯗꯨꯅ ꯂꯥꯝꯂꯛꯂꯤ, ꯇꯨꯡꯗꯒꯤ ꯅꯤꯄꯥꯒꯤ ꯁꯑꯣꯡ ꯁꯕꯥꯟ ꯃꯥꯟꯕꯗꯨꯅ꯫ ꯑꯗꯨꯒ ꯃꯉꯛꯁꯝꯗꯨ ꯄꯥꯏꯔꯒ ꯈꯣꯡꯅꯨꯡ ꯂꯩꯃꯥꯏꯗꯨꯗ ꯒꯤꯠ ꯅꯝꯁꯤꯜꯂꯤ꯫ ꯇꯤꯀꯦꯟ ꯄ꯭ꯔꯤꯡ ꯄ꯭ꯔꯤꯡ ꯀꯥꯎꯔꯒ ꯃꯁꯥꯗꯣ ꯃꯆꯤ ꯑꯃꯠꯇ ꯂꯦꯡꯕ ꯉꯝꯗꯈꯩ ꯈꯣꯡꯅꯨꯡ ꯂꯩꯕꯥꯛ ꯂꯩꯈꯣꯝ ꯃꯔꯛ ꯑꯗꯨꯗ ꯃꯁꯥ ꯄꯨꯝꯅꯃꯛ ꯎꯞꯁꯟꯈ꯭ꯔꯦ꯫ ꯕꯤꯔꯁꯨ ꯀꯥꯈꯠꯂꯛꯄꯅ ꯈꯣꯡꯅꯨꯡꯗꯨꯗꯒꯤ ꯊꯣꯛꯀꯗꯕ ꯈꯖꯤꯛꯇ ꯉꯥꯏꯔꯕ ꯀꯥꯟꯗ ꯑꯣꯏ ꯊꯪꯕ ꯃꯈꯣꯡꯗꯨ ꯇꯥ ꯄꯥꯏꯔꯒ ꯈꯪꯆꯤꯡ ꯆꯤꯡꯉꯛꯏ꯫ ꯕꯤꯔ ꯃꯃꯥꯏ ꯂꯩꯊꯣꯔꯛꯂꯒ ꯃꯩꯅꯝꯗꯨꯅ ꯄꯣꯞ ꯂꯥꯎꯅ ꯆꯤꯡꯂꯛꯂꯤꯕꯗꯨꯗ ꯊꯥꯕꯅꯤ꯫ ꯉꯛꯁꯝ ꯇꯪꯒ ꯃꯁꯤꯗ ꯊꯥꯏ꯫ ꯊꯥꯡꯒꯜ ꯃꯤꯀꯨꯞꯇ ꯅꯤꯄꯥꯗꯣ ꯃꯩ ꯒ꯭ꯔꯣꯡ ꯆꯥꯛꯂꯛꯏ꯫ ꯃꯩ ꯆꯥꯛꯂꯕꯁꯨ ꯍꯟꯗꯦ꯫ ꯇꯥ ꯄꯥꯏꯔꯦ ꯍꯥꯏꯔꯒ ꯕꯤꯔꯒꯤ ꯃꯈꯣꯡꯗꯨꯕꯨ ꯂꯥꯛꯇꯨꯅ ꯆꯤꯡꯂꯒ ꯈꯣꯡꯅꯨꯡ ꯃꯈꯥ ꯇꯝꯅ ꯂꯪꯊꯈꯤꯔꯝꯃꯤ꯫ ꯃꯩ ꯆꯥꯛꯅ ꯆꯥꯛꯅ ꯎꯔꯥꯎ ꯊꯔꯥꯎꯅ ꯅꯤꯄꯥꯗꯣ ꯀꯟꯅ ꯂꯥꯎꯔꯛꯂꯤ꯫ ꯃꯇꯝ ꯑꯁꯤꯗ ꯂꯩꯔꯨꯡ ꯇꯦꯟꯖꯩ ꯑꯍꯨꯝ, ꯐꯠ ꯂꯥꯎꯅ ꯈꯣꯡꯅꯨꯡꯒꯤ ꯃꯄꯥꯜ ꯑꯗꯣꯝꯗꯒꯤ ꯄꯥꯏꯁꯤꯜꯂꯛꯂꯒ ꯅꯤꯄꯥꯗꯨꯒꯤ ꯃꯊꯕꯥꯛ ꯊꯩꯖꯤꯟꯗ ꯌꯨꯈ꯭ꯔꯦ꯫ ꯃꯗꯨꯗꯒꯤ ꯅꯤꯄꯥꯗꯨ ꯎꯔꯥꯎ ꯊꯔꯥꯎꯅ ꯃꯁꯥꯗꯨ ꯑꯣꯟꯊꯈ꯭ꯔꯒ ꯈꯣꯡꯅꯨꯡ ꯃꯈꯥꯔꯣꯝꯗ ꯑꯣꯟꯊꯈꯤ꯫ ꯃꯥꯅꯤ, ꯀꯥꯞꯂꯛꯂꯤꯕꯁꯤ ꯇꯦꯟꯀꯥꯞꯄꯅꯤ꯫ ꯃꯈꯨꯠꯇ ꯃꯀꯨ ꯑꯁꯤꯕ ꯑꯃꯁꯨ ꯄꯥꯏꯔꯤ꯫ ꯅꯤꯡꯁꯥꯁꯣꯔꯝ ꯐꯨꯏꯅ ꯍꯣꯟꯅ, "ꯈꯖꯤꯛꯇꯗ ꯉꯥꯏꯗ"꯫ ꯁꯤ ꯍꯥꯏꯔꯒ ꯂꯤꯔꯨꯡ ꯇꯦꯟꯖꯩꯗꯨ ꯃꯅꯪꯒꯜꯗꯨꯗ ꯌꯦꯞꯁꯤꯜꯂꯒ ꯃꯀꯨ ꯑꯗꯨ ꯃꯍꯥꯛ ꯄꯥꯏꯔꯒ ꯈꯣꯡꯅꯨꯡꯗꯒꯤ ꯌꯨꯝ ꯇꯥꯅ ꯐꯠ ꯀꯥꯈꯠꯈꯤ꯫ ꯑꯃꯨꯛ ꯑꯃꯨꯛꯁꯨ ꯃꯇꯨꯡ ꯍꯟꯅ ꯈꯣꯡꯅꯨꯡ ꯑꯗꯨꯗ ꯌꯦꯡꯂꯝꯃꯤ꯫ ꯑꯍꯤꯡ ꯑꯗꯨꯗ ꯇꯦꯟꯀꯥꯞꯄ ꯏꯃꯨꯡ ꯑꯗꯨꯗ ꯆꯪꯂꯛꯂꯔꯦ ꯍꯥꯏꯔꯒ ꯃꯃꯤꯠꯅ ꯎꯈ꯭ꯔꯤꯕꯗꯨꯕꯨ ꯀꯔꯤꯅꯣ ꯍꯥꯏꯗꯨꯅ ꯈꯜꯂꯤ꯫ ꯃꯍꯥꯛꯅ ꯎꯍꯧꯈꯤꯕꯗꯤ ꯃꯩ ꯒ꯭ꯔꯣꯡ ꯒ꯭ꯔꯣꯡ ꯆꯥꯛꯂꯔꯕ ꯃꯤꯔ ꯂꯥꯏꯔ ꯈꯪꯗꯕ ꯑꯃ ꯈꯣꯡꯅꯨꯡꯗꯒꯤ ꯀꯥꯈꯠꯂꯛꯀꯦ ꯇꯧꯕꯗꯨ ꯑꯣꯏꯅ ꯎꯍꯧꯈꯤꯕꯅꯤ꯫ ꯃꯗꯨꯗꯅꯤ ꯃꯍꯥꯛꯅ ꯂꯩꯔꯨꯡ ꯇꯦꯟꯅ ꯊꯥꯈꯤꯕ꯫ ꯎꯔꯥꯎ ꯊꯔꯥꯎꯅ ꯂꯥꯎꯕꯒꯤ ꯃꯈꯣꯜ ꯇꯥꯏ ꯍꯥꯏꯗꯨꯅ ꯌꯦꯡꯂꯨꯕꯗ, ꯑꯍꯜ ꯂꯃꯟꯁꯤꯡꯅ ꯍꯥꯏꯅꯕꯗꯨ ꯆꯨꯝꯒꯅꯤ, ꯈꯣꯡꯅꯨꯡ ꯑꯆꯧꯕꯁꯤ ꯂꯥꯏ ꯊꯣꯛꯏ ꯍꯥꯏꯕꯗꯨ꯫ ꯀꯅꯥ ꯑꯃꯠꯇꯅꯁꯨ ꯆꯪꯅꯗꯦ꯫ ꯈꯨꯜꯒꯤ ꯃꯤꯑꯣꯏ ꯑꯃꯠꯇ ꯆꯪꯕ ꯌꯥꯕꯒꯤ ꯑꯌꯥꯕꯁꯨ ꯂꯩꯇꯦ꯫ ꯀꯔꯤꯕꯨ ꯑꯣꯏꯒꯗꯧꯔꯤꯕ ꯑꯩꯅ ꯎꯈ꯭ꯔꯤꯕꯗꯨꯕꯨ? ꯃꯃꯤꯠ ꯎꯏꯁꯜꯂꯒ ꯇꯨꯝꯊꯒꯦ ꯇꯧꯕ ꯈꯨꯗꯤꯡ ꯃꯃꯤꯠꯇꯨꯗ ꯁꯨꯝ ꯁꯪ ꯁꯪꯅ ꯎꯔꯗꯨꯅ ꯃꯍꯥꯛ ꯇꯨꯝꯊꯕ ꯉꯝꯂꯝꯗꯦ꯫ ꯁꯨꯝꯅ ꯃꯇꯝꯗꯤ ꯍꯧꯖꯤꯟꯈꯤ꯫ ꯃꯊꯪꯒꯤ ꯑꯌꯨꯛ ꯌꯦꯟꯗꯥ ꯑꯉꯟꯕꯗ ꯆꯥꯟꯗꯅꯤ ꯁꯝ ꯑꯃꯈꯛ ꯃꯅꯝꯗꯨꯗ ꯄꯣꯔꯦ ꯍꯥꯏꯔꯒ ꯁꯝꯗꯨꯒꯤ ꯃꯊꯛꯇ ꯄꯣꯠꯂꯝ ꯆꯩꯔꯝ ꯀꯌꯥ ꯑꯃꯁꯨ ꯍꯥꯞꯂꯔꯤ꯫ ꯑꯗꯨꯒ ꯃꯍꯥꯛꯀꯤ ꯃꯅꯥꯎꯅꯨꯄꯤ ꯑꯉꯥꯡ ꯑꯄꯤꯁꯛ ꯑꯗꯨꯅ ꯃꯃꯥꯡꯗ ꯃꯍꯥꯛꯅ ꯅꯝꯕꯨ ꯄꯣꯔꯔꯦ ꯍꯥꯏꯔꯒ ꯆꯤꯡꯈꯥ ꯁꯣꯝꯗ ꯀꯨꯝꯊꯈꯤ꯫ ꯈꯣꯡꯅꯨꯡ ꯑꯆꯧꯕꯒꯤ ꯃꯄꯥ ꯌꯧꯔꯛꯄꯗ, "ꯆꯦ, ꯆꯦ, ꯁꯤꯗ ꯅꯠꯇ꯭ꯔꯣ ꯅꯪ ꯅꯍꯥꯟ ꯆꯠꯂꯨꯕꯗꯣ?" "ꯍꯩ, ꯂꯥꯡꯒꯅꯨ, ꯇꯨꯃꯤꯟ ꯂꯩꯌꯨ, ꯀꯅꯥꯝꯇ ꯍꯥꯏꯗꯣꯛꯀꯅꯨ꯫" ꯉꯥꯡꯗꯣ ꯁꯨꯛꯊꯔꯒ ꯈꯣꯡꯅꯨꯡ ꯑꯆꯧꯕꯗꯨꯗ ꯌꯦꯡꯂꯦ꯫ ꯆꯥꯟꯗꯅꯤ ꯍꯟꯅ ꯇꯨꯅ ꯌꯦꯡꯂꯝꯗꯕꯤꯗ ꯄꯔꯞ ꯄꯔꯞ ꯆꯠꯈꯤ꯫ ꯑꯉꯥꯡꯗꯨꯅ ꯈꯣꯡꯅꯨꯡ ꯑꯆꯧꯕꯗꯨꯗ ꯁꯨꯝ ꯌꯦꯡꯂꯨꯕꯗ ꯅꯨꯄꯥ ꯑꯃꯒꯤ ꯃꯁꯛ ꯊꯤꯟꯀꯠꯂꯛꯄꯒꯨꯝ ꯎꯈꯤ꯫ ꯑꯉꯥꯡ ꯑꯗꯨꯁꯨ ꯀꯤꯅ ꯀꯔꯤꯁꯨ ꯍꯥꯏꯔꯝꯗꯕꯤꯗ ꯂꯥꯛꯂꯦ꯫ ꯃꯥꯅꯤ, ꯆꯥꯟꯗꯅꯤ ꯁꯝ ꯑꯗꯨꯗ ꯄꯣꯠ ꯆꯩ ꯀꯌꯥ ꯆꯤꯡꯗ ꯐꯪꯕ ꯎꯆꯥꯟ ꯃꯆꯤ ꯑꯃꯗꯤ ꯃꯅꯥ ꯃꯁꯤꯡ, ꯑꯦꯟꯁꯥꯡ ꯅꯥꯄꯤ ꯀꯌꯥ ꯍꯥꯞꯂꯔꯦ ꯍꯥꯏꯔꯒ ꯇꯝꯗ ꯌꯣꯟꯅꯕꯒꯤꯗꯃꯛꯇ ꯄꯨꯊꯔꯛꯂꯤꯕꯅꯤ꯫ ꯇꯝꯄꯥꯛꯀꯤ ꯂꯝꯗꯝꯗꯨ ꯌꯧꯔꯔꯦ ꯅꯨꯡꯊꯤꯜꯒꯤ ꯃꯇꯝꯗꯨꯗ꯫ ꯂꯥꯏꯔꯦꯟ ꯄꯣꯛꯄꯤ ꯈꯨꯜꯒꯤ ꯈꯨꯟꯖꯤꯜꯒꯤ ꯀꯩꯊꯦꯜ ꯃꯆꯤꯜ ꯑꯗꯨꯗ ꯁꯝꯗꯨ ꯊꯥꯔꯔꯦ ꯍꯥꯏꯔꯒ ꯃꯅꯥꯎꯅꯨꯄꯤ ꯑꯗꯨꯅ ꯃꯅꯥꯛꯇ ꯐꯝꯍꯜꯂꯒ ꯄꯣꯠ ꯆꯩꯁꯤꯡꯗꯣ ꯐꯖꯅ ꯆꯥꯏꯊꯣꯛꯅ ꯊꯦꯜꯂꯔꯒ ꯊꯝꯂꯔꯒ ꯌꯣꯜꯂꯤ꯫ ꯃꯆꯟꯅꯨꯄꯤ ꯑꯁꯤꯗꯁꯨ ꯃꯪꯒ꯭ꯔꯥ ꯍꯩꯉꯥꯟ ꯄꯤꯖꯔꯤ꯫ ꯃꯤꯊꯥꯏꯀꯥꯁꯨ ꯌꯦꯞꯁꯜꯂꯒ ꯊꯝꯂꯤꯕꯅꯤ, ꯍꯣꯔꯦꯟ ꯆꯥꯖꯅꯕꯅꯤ ꯍꯥꯏꯗꯅ꯫ ꯃꯆꯟꯅꯨꯄꯤ ꯑꯕꯦꯝꯆꯥꯅ, "ꯆꯤꯆꯦ, ꯑꯩꯈꯣꯏꯒꯤ ꯁꯦꯟ ꯌꯥꯝ ꯂꯩꯔꯤꯗꯨꯗꯤ ꯀꯔꯤꯒꯤꯅꯣ ꯆꯤꯆꯦꯅ ꯌꯣꯟꯕ ꯂꯥꯛꯏꯁꯦ?" ꯃꯗꯨꯗꯒꯤ ꯃꯍꯥꯛ ꯑꯔꯥꯛ ꯑꯆꯠ ꯑꯋꯣꯡꯗ ꯄꯣꯠꯁꯤꯡꯗꯨꯕꯨ ꯌꯣꯟꯅꯕ ꯀꯧꯁꯤꯟ ꯀꯧꯁꯤꯟꯗꯨꯅ ꯂꯩꯅꯅꯕ ꯇꯧꯔꯝꯂꯤꯕꯤ ꯆꯥꯟꯗꯅꯤ ꯃꯃꯥꯏ ꯑꯣꯟꯁꯤꯜꯂꯒ, "ꯏꯕꯦꯝꯃ, ꯅꯪ ꯃꯗꯨꯒꯤ ꯋꯥꯗꯣ ꯀꯅꯥꯗꯁꯨ ꯍꯥꯏꯗꯣꯛꯀꯅꯨꯀꯣ꯫ ꯁꯦꯜ ꯃꯌꯥꯝ ꯇꯥꯟꯗ꯭ꯔꯕꯗꯤ ꯑꯩꯈꯣꯏꯒꯤ ꯂꯩꯔꯤꯕ ꯁꯦꯜꯗꯨꯗꯤ ꯅꯣꯡꯃ ꯂꯣꯏꯈꯤꯅꯤꯌꯦ꯫ ꯑꯗꯨꯅꯅꯤ꯫" "ꯍꯣꯏ ꯏꯆꯦ, ꯍꯥꯏꯗꯣꯛꯑꯣꯏ꯫ ꯑꯗꯣ ꯑꯩꯒꯤ ꯉꯥꯃꯨꯛ ꯑꯗꯨꯝ ꯂꯩꯌꯨꯀꯣ꯫" "ꯂꯩꯗꯣꯏꯅꯦ꯫" ꯁꯤ ꯍꯥꯏꯔꯒ ꯃꯃꯥꯏꯗꯨ ꯂꯩꯊꯣꯛꯂꯤ꯫ ꯄꯣꯠ ꯆꯩꯁꯤꯡꯗꯣ ꯑꯃꯨꯛ ꯌꯣꯜꯂꯤ꯫ ꯃꯍꯥꯛꯅ ꯃꯁꯤꯗ ꯄꯣꯠ ꯇꯦꯛꯂꯒ ꯌꯣꯟꯕ ꯂꯥꯛꯂꯤꯕꯒꯤ ꯃꯔꯝꯗꯤ ꯈꯪꯍꯧꯗꯅ ꯃꯈꯣꯏ ꯃꯆꯤꯜ ꯃꯅꯥꯎꯅ ꯁꯦꯟ ꯄꯥꯏꯈꯠꯂꯛꯄꯗꯨ ꯈꯨꯟꯒꯤ ꯃꯤꯑꯣꯏꯁꯤꯡꯅ ꯈꯪꯈ꯭ꯔꯒꯗꯤ ꯆꯤꯡꯅꯈꯤꯅꯤ꯫ ꯃꯈꯣꯏꯗ ꯑꯀꯟꯕ ꯆꯩꯔꯥꯛ ꯐꯪꯂꯛꯄ ꯌꯥꯏ ꯈꯜꯂꯔꯗꯨꯅꯅꯤ ꯃꯍꯥꯛꯅ ꯂꯥꯛꯂꯤꯕ꯫ ꯃꯔꯥꯏꯕꯛ ꯐꯕꯅ ꯄꯣꯠꯂꯝ ꯆꯩꯔꯝꯁꯤꯡꯗꯨꯗꯤ ꯃꯄꯨꯡ ꯐꯥꯅ ꯌꯣꯟꯕ ꯂꯣꯏꯔꯦ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯀꯗꯧꯔꯤ꯫ ꯃꯗꯨꯗꯒꯤ ꯃꯅꯥꯎꯅꯨꯄꯤꯗꯨꯕꯨ ꯁꯝꯗꯨꯗ ꯍꯥꯞꯂꯔꯒ ꯃꯅꯝ ꯑꯗꯨꯗ ꯇꯣꯡꯍꯜꯂꯤ꯫ ꯑꯗꯨꯒ ꯃꯍꯥꯛ ꯃꯈꯣꯏꯒꯤ ꯂꯩꯈꯟ ꯇꯥꯕꯤ ꯆꯤꯡꯗꯣꯜ ꯈꯨꯜ ꯑꯗꯨ ꯇꯝꯅ ꯀꯥꯈꯠꯂꯛꯂꯤ꯫ ꯂꯝꯕꯤꯗ ꯃꯤꯑꯣꯏ ꯀꯌꯥ ꯊꯦꯡꯅꯗꯦ꯫ ꯆꯤꯡ ꯑꯗꯨ ꯀꯥꯈꯠꯂꯛꯄꯗꯒꯤ ꯃꯊꯟꯅꯇꯅꯤ ꯅꯥꯏꯇꯣꯝ ꯀꯥꯈꯠꯂꯛꯂꯤꯕ꯫ ꯑꯉꯥꯡ ꯑꯄꯤꯛꯄꯤ ꯑꯕꯦꯝꯃꯗꯨꯗꯤ ꯁꯝ ꯑꯗꯨꯗ ꯑꯣꯟꯁꯤꯜꯂꯒ ꯀꯨꯜꯂꯒ ꯂꯩꯔꯤ꯫ ꯆꯤꯡꯗꯨ ꯀꯥꯈꯠꯂꯛ ꯀꯥꯈꯠꯂꯛꯅ ꯆꯥꯟꯗꯅꯤꯅ, "ꯑꯕꯦꯝꯃ, ꯅꯪꯕꯨ ꯏꯆꯦꯅ ꯃꯥꯡꯗ ꯑꯣꯏꯅ ꯄꯨꯕꯤꯌꯨꯔꯣ?" "ꯇꯜꯂꯤ ꯏꯆꯦ, ꯑꯩ ꯁꯝꯗ ꯁꯨꯝ ꯂꯩꯒꯦ꯫ ꯃꯥꯡꯗ ꯄꯨꯕꯗꯣ ꯑꯩ ꯀꯤꯌꯦ꯫" "ꯑꯦ, ꯀꯅꯥ ꯀꯤꯔꯤꯕ?" ꯀꯔꯤꯝ ꯈꯨꯝꯃꯛꯈꯤꯗ꯭ꯔꯦ꯫ "ꯂꯥꯛꯑꯣ, ꯂꯥꯛꯑꯣ, ꯊꯨꯅ ꯌꯨꯝ ꯌꯧꯔꯁꯤ ꯑꯗꯨꯗꯤ꯫ ꯑꯗꯣ ꯏꯆꯦꯅ ꯁꯝꯗ ꯄꯨꯕꯁꯤꯕꯨ ꯅꯨꯡꯉꯥꯏꯕ꯭ꯔꯅꯦ?" "ꯅꯨꯡꯉꯥꯏꯌꯦ ꯏꯆꯦ꯫ ꯑꯗꯣ ꯏꯆꯦ, ꯑꯩ ꯌꯥꯝ ꯀꯤꯌꯦ, ꯃꯝꯁꯨ ꯃꯝꯁꯤꯜꯂꯛꯂꯦ꯫" "ꯀꯤꯒꯅꯨꯍꯦ, ꯏꯆꯦꯒ ꯆꯠꯃꯤꯟꯅꯔꯤꯁꯤꯕꯨ ꯀꯅꯥꯅꯣ ꯅꯪꯅ ꯀꯤꯔꯤꯕꯗꯨꯕꯣ? ꯀꯔꯤꯃꯠꯇ ꯀꯤꯕ ꯌꯥꯗꯦꯀꯣ, ꯏꯆꯦꯒ ꯂꯣꯏꯅꯅ ꯑꯗꯨꯃꯛ ꯀꯥꯒꯗꯕꯅꯤ ꯆꯤꯡꯗꯣꯜꯗꯨ ꯇꯝꯅ꯫" ꯁꯤ ꯍꯥꯏꯔꯒ ꯆꯥꯟꯗꯅꯤ ꯏꯁꯩꯒ ꯉꯪꯅ ꯉꯪꯅ ꯑꯋꯥꯕ ꯀꯥꯎꯅꯅꯕꯅꯤ ꯍꯥꯏꯗꯨꯅ ꯂꯥꯛꯂꯤ꯫ ꯃꯄꯨꯡ ꯐꯥꯅꯗꯤ ꯃꯝꯂꯔꯦ꯫ ꯃꯈꯨꯠꯇꯁꯨ ꯂꯥꯔꯇꯦꯟ ꯊꯥꯎꯃꯩ ꯑꯃꯗꯤ ꯃꯩꯅꯝ ꯑꯃꯠꯇ ꯄꯥꯏꯔꯛꯄ ꯅꯠꯇꯦ꯫ ꯊꯥꯕꯜꯒꯤ ꯃꯉꯥꯜꯁꯨ ꯀꯌꯥ ꯐꯪꯗꯒꯨꯝ ꯃꯝꯂꯤ ꯃꯝꯂꯤꯕꯗꯨꯗ ꯀꯥꯔꯛꯂꯤ꯫ ꯏꯪꯁꯨ ꯏꯪꯂꯔꯤꯕꯅꯤ꯫ ꯃꯃꯩ ꯊꯪꯗꯗꯤ ꯈꯣꯡꯅꯨꯡ ꯑꯆꯧꯕꯒꯤ ꯃꯄꯥ ꯑꯗꯨ ꯌꯧꯁꯤꯜꯂꯛꯂꯦ꯫ ꯃꯐꯝ ꯑꯁꯤ ꯌꯧꯁꯤꯜꯂꯛꯄꯗꯅꯤ ꯑꯉꯥꯡ ꯑꯄꯤꯛꯄꯤ ꯑꯕꯦꯝꯆꯥꯗꯨ ꯃꯁꯥꯗꯨ ꯊꯛ ꯊꯛ ꯅꯤꯛꯀꯩ, ꯃꯀꯣꯛ ꯃꯃꯤꯠ ꯃꯄꯥꯗꯨ ꯊꯥꯡꯒꯠꯂꯔꯦ ꯍꯥꯏꯔꯒ ꯂꯨꯝꯂꯒ ꯌꯦꯡꯂꯔꯤꯕ ꯈꯣꯡꯅꯨꯡ ꯑꯗꯨꯗꯅꯤ ꯌꯦꯡꯁꯤꯜꯂꯤꯕ꯫ ꯃꯇꯝ ꯑꯗꯨꯗ ꯃꯍꯥꯛꯅ ꯎꯏ, ꯋꯥꯡ ꯆꯥꯎꯔꯕ ꯑꯃꯈꯛ ꯈꯣꯡꯅꯨꯡꯒꯤ ꯃꯇꯥꯏꯗꯨꯗ ꯂꯦꯞꯂꯒ ꯂꯩꯔꯤꯕꯗꯨ꯫ ꯃꯗꯨ ꯎꯕꯗꯨꯗ ꯃꯀꯣꯛꯇꯨ ꯑꯃꯨꯛ ꯁꯝ ꯑꯗꯨꯒꯤ ꯃꯅꯨꯡꯗ ꯂꯤꯠꯁꯤꯟꯈ꯭ꯔꯒ ꯁꯥꯗꯨ ꯅꯤꯛꯅ ꯂꯩꯔꯤ꯫ ꯆꯥꯟꯗꯅꯤꯗꯤ ꯃꯗꯨꯗꯒ ꯍꯟꯅ ꯌꯦꯡꯉꯨꯗ꯭ꯔꯦ꯫ ꯄꯔꯞ ꯄꯔꯞ ꯈꯨꯜ ꯑꯁꯣꯝꯗ ꯀꯥꯈꯠꯂꯛꯂꯦ꯫ ꯈꯨꯜ ꯑꯗꯨ ꯍꯦꯛ ꯌꯧꯕꯒ ꯅꯤꯡꯁꯥ ꯁꯨꯔ ꯑꯃ ꯁꯥꯡꯅ ꯍꯣꯟꯗꯣꯛꯂꯦ꯫ ꯃꯇꯝ ꯑꯁꯤꯗꯅꯤ ꯑꯕꯦꯝꯃꯅ ꯀꯞꯈꯠꯂꯛꯂꯤꯕ꯫ "ꯆꯦ, ꯑꯩ ꯀꯤꯌꯦ, ꯑꯩ ꯀꯤꯌꯦ꯫ ꯚꯨꯠ ꯑꯃ ꯑꯩꯈꯣꯏꯒꯤ ꯇꯨꯡ ꯏꯟꯅꯔꯛꯂꯦ꯫" "ꯃꯁꯤꯒꯤ ꯑꯉꯥꯡꯁꯤꯃ꯫ ꯑꯗꯨꯗꯤ ꯄꯝꯒꯦ꯫ ꯇꯜꯂꯤ꯫ ꯊꯨꯅ ꯌꯨꯝꯗ ꯆꯠꯂꯣ, ꯊꯨꯅ ꯌꯨꯝꯗ ꯆꯠꯂꯣ ꯍꯥꯏꯌꯨ꯫" ꯑꯉꯥꯡꯅꯤ ꯀꯤꯗꯅ ꯄꯨꯡꯍꯥꯏ ꯍꯥꯏꯔꯤꯕꯣꯏ ꯑꯗꯨꯃꯛ ꯆꯥꯟꯗꯅꯤ ꯈꯜꯂꯤ꯫ ꯉꯥꯏꯍꯥꯛꯀꯤ ꯃꯇꯨꯡꯗꯗꯤ ꯃꯌꯨꯝ ꯌꯧꯕꯒ ꯁꯝꯗꯣ ꯍꯦꯛ ꯊꯥꯕꯒ ꯁꯝꯗꯨꯗꯒꯤ ꯑꯕꯦꯝꯆꯥꯗꯨ ꯐꯟ ꯆꯣꯡꯊꯣꯛꯂꯒ ꯏꯃꯨꯡ ꯑꯗꯣꯝꯗ ꯊꯣꯡ ꯍꯥꯡꯗꯣꯛꯂꯒ ꯆꯦꯟꯁꯤꯟꯈꯤ꯫ ꯆꯥꯟꯗꯅꯤꯁꯨ, "ꯍꯩ, ꯉꯥꯏꯈꯣꯅꯦ!" ꯁꯝꯗꯣ ꯄꯥꯏꯔꯒ ꯃꯍꯥꯛꯁꯨ ꯆꯪꯈꯤ꯫ ꯁꯨꯝꯅ ꯊꯣꯡꯗꯣ ꯍꯦꯛ ꯂꯣꯟꯁꯤꯟꯈꯤꯕꯒ ꯊꯣꯡꯒꯥꯜ ꯑꯗꯨꯗ ꯃꯁꯛ ꯃꯁꯥ ꯈꯪꯗꯕ ꯅꯤꯄꯥ ꯑꯗꯨ ꯂꯦꯞꯂꯔꯤ꯫ ꯑꯗꯨꯒ ꯆꯥꯟꯗꯅꯤ ꯃꯆꯤꯜ ꯃꯅꯥꯎꯒꯤ ꯌꯨꯝ ꯑꯗꯨꯗ ꯌꯦꯡꯁꯤꯜꯂꯔꯤꯕꯅꯤ꯫ ꯅꯨꯃꯤꯗꯥꯡꯒꯤ ꯃꯇꯝ ꯑꯗꯨꯗ ꯆꯥꯟꯗꯅꯤ ꯆꯥꯛꯈꯨꯝ ꯑꯗꯨꯗ ꯆꯪꯂꯔꯒ ꯆꯥꯛ ꯊꯣꯡꯂꯤ꯫ ꯃꯍꯥꯛꯀꯤ ꯃꯆꯟꯅꯨꯄꯤ ꯑꯗꯨꯅ ꯃꯅꯥꯛꯇꯨꯗ ꯐꯝꯂꯔꯤꯕꯅꯤ, ꯃꯩ ꯇꯤꯛꯂꯔꯤꯕꯅꯤ꯫ "ꯑꯕꯦꯝꯃ, ꯅꯪꯕꯨ ꯅꯁꯥꯗꯨꯕꯨ ꯏꯅꯨꯡ ꯅꯨꯡꯉꯥꯏꯇꯕ꯭ꯔꯅꯦ? ꯀꯔꯤ ꯇꯧꯔꯒꯦ ꯍꯥꯏꯌꯣ? ꯊꯛ ꯊꯛ ꯅꯤꯛꯂꯒ ꯂꯩꯔꯤꯕꯗꯨꯕꯨ꯫ ꯃꯩꯁꯨ ꯌꯥꯏꯔꯦ, ꯃꯩ ꯌꯥꯏꯔꯒ ꯑꯗꯨꯃꯛ ꯅꯤꯛꯂꯤꯕꯗꯨꯕꯨ ꯀꯔꯤꯒꯤꯅꯣ? ꯑꯩ ꯌꯥꯝ ꯀꯤꯌꯦ꯫" "ꯀꯩꯒꯤ ꯀꯤꯔꯤꯕ? ꯍꯥ? ꯀꯔꯤꯒꯤ ꯀꯤꯔꯤꯅꯣ? ꯏꯆꯦ ꯅꯅꯥꯛꯇ ꯂꯩꯔꯤꯕꯁꯤꯗꯤ꯫ ꯉꯁꯥꯏꯅꯦ, ꯃꯨꯁꯤꯟ ꯃꯨꯕ ꯋꯥꯡꯊ꯭ꯔꯪ ꯋꯥꯡꯕ ꯑꯃ ꯑꯩꯈꯣꯏꯒꯤ ꯇꯨꯡꯗ ꯏꯟꯅꯔꯛꯂꯤꯕ꯫ ꯑꯗꯨꯒꯅꯦ, ꯑꯆꯧꯕ ꯆꯤꯆꯦꯅ ꯉꯔꯥꯡ ꯆꯪꯉꯨꯏ ꯍꯥꯏꯕ ꯃꯐꯝꯗꯣ, ꯑꯗꯨꯗꯁꯨ ꯂꯦꯞꯄꯒ ꯂꯩꯕ ꯊꯦꯡꯅꯩꯕ ꯑꯩꯅ꯫" "ꯍꯣ, ꯑꯗꯨꯗꯤꯅꯦ, ꯅꯪꯒꯤ ꯃꯤꯠꯇ ꯄꯪꯎꯗ ꯎꯕ ꯑꯣꯏꯔꯝꯅꯤꯁꯦ꯫ ꯑꯗꯨꯒꯨꯝꯕꯒ ꯑꯃꯠꯇ ꯂꯩꯇꯕꯅꯤ꯫ ꯑꯗꯨꯒꯤ ꯁꯔꯨꯛꯄꯨꯗꯤꯅꯦ, ꯁꯦ, ꯆꯥꯛꯁꯤ ꯏꯟꯊꯤꯖꯅ ꯆꯥꯔꯣ꯫ ꯑꯗꯨꯒꯅꯦ, ꯍꯣꯔꯦꯟ ꯅꯨꯡꯉꯥꯏꯅ ꯇꯨꯝꯒꯗꯕꯅꯤ꯫ ꯆꯤꯆꯦꯅ ꯋꯥꯔꯤ ꯅꯨꯡꯉꯥꯏꯕ ꯀꯌꯥꯁꯨ ꯁꯥꯗꯧꯔꯤ꯫" ꯁꯤ ꯍꯥꯏꯔꯒ ꯆꯥꯛꯇꯨ ꯂꯣꯏꯁꯤꯜꯂꯤ꯫ ꯃꯆꯤꯟ ꯃꯅꯥꯎꯗꯣ ꯆꯥꯊꯣꯛꯂꯤ ꯍꯥꯏꯔꯒ ꯇꯨꯝꯅꯅꯕ ꯀꯥꯗ ꯆꯪꯂꯛꯂꯤ꯫ ꯃꯍꯥꯛꯅ ꯋꯥꯔꯤ ꯅꯨꯡꯉꯥꯏ ꯅꯨꯡꯉꯥꯏꯕꯁꯨ ꯁꯥꯔꯤ꯫ ꯃꯇꯝ ꯑꯁꯤꯗ ꯌꯨꯝ ꯑꯗꯨꯒꯤ ꯃꯄꯥꯜ ꯑꯗꯣꯝꯗ ꯌꯦꯅꯈꯥ ꯑꯗꯨꯗ ꯐꯝꯂꯔꯦ ꯍꯥꯏꯔꯒ ꯃꯅꯥꯀꯣꯡꯗꯣ ꯐꯛꯂꯥꯡ ꯑꯗꯨꯗ ꯉꯥꯁꯟꯗꯨꯅ ꯇꯥꯔꯔꯦ, ꯀꯔꯤ ꯋꯥꯔꯤꯅꯣ ꯁꯥꯟꯅꯔꯤꯕꯗꯣ ꯍꯥꯏꯗꯅ꯫ ꯉꯥꯏꯍꯥꯛꯀꯤ ꯃꯇꯨꯡꯗꯗꯤ ꯆꯥꯟꯗꯅꯤ ꯑꯃꯗꯤ ꯑꯕꯦꯝꯃ ꯑꯗꯨꯃꯛ ꯇꯨꯝꯊꯈ꯭ꯔꯕ ꯑꯣꯏ꯫ ꯊꯦꯡꯂꯔꯕ ꯃꯇꯝꯅꯤ꯫ ꯇꯞꯅ ꯐꯀꯥꯏꯔꯛꯂꯔꯦ ꯍꯥꯏꯔꯒ ꯃꯅꯤꯡꯗꯨꯗꯒꯤ ꯆꯪꯉꯛꯏ꯫ ꯑꯆꯥ ꯑꯊꯛ ꯀꯔꯤ ꯀꯔꯤ ꯂꯩꯔꯤꯕꯒꯦ ꯍꯥꯏꯕꯒꯤ ꯃꯇꯥꯒꯨꯝꯅ ꯆꯐꯨ ꯎꯌꯥꯟꯁꯤꯡ ꯑꯗꯨ ꯐꯥꯛ ꯐꯥꯛꯇꯨꯅ ꯌꯦꯡꯂꯔꯦ꯫ ꯌꯦꯡꯂꯕ ꯃꯤꯀꯨꯞꯇ ꯄꯨꯝꯅꯃꯛ ꯆꯥꯈ꯭ꯔꯕ ꯑꯣꯏꯔꯦ ꯃꯍꯥꯛꯇꯤ꯫ ꯅꯥꯀꯜ ꯑꯁꯣꯝꯗꯅ ꯀꯝꯗꯧꯔꯤꯕ ꯃꯇꯝ ꯑꯁꯤꯃꯛꯇꯗ ꯂꯩꯈꯣꯝ ꯂꯩꯅꯥꯡ ꯏꯇꯩ ꯇꯩꯕ ꯃꯈꯩ ꯀꯅꯥ ꯀꯅꯥꯅꯣ ꯀꯥꯔꯛꯂꯤꯕꯗꯣ? ꯕꯤꯔ ꯑꯃꯗꯤ ꯇꯤꯀꯦꯟꯅꯤ꯫ ꯇꯤꯀꯦꯟꯗꯤ ꯃꯁꯥꯗꯣ ꯅꯨꯡꯉꯥꯏꯇꯕꯅ ꯑꯃꯨꯛꯇ ꯑꯣꯏꯕ ꯂꯣꯏꯔꯦ꯫ ꯕꯤꯔꯗꯨꯁꯨ ꯃꯉꯥꯏꯔꯦ, ꯃꯌꯥꯗꯒꯤ ꯃꯨꯁꯤꯟ ꯃꯨꯕ ꯂꯩꯅꯥꯡ ꯀꯌꯥ ꯑꯣ ꯑꯣꯗꯨꯅ ꯃꯌꯨꯝ ꯇꯝꯅ ꯀꯅꯥꯁꯨ ꯎꯗ꯭ꯔꯤꯉꯩ ꯈꯪꯗꯅ ꯂꯥꯛꯂꯝꯃꯤ꯫ ꯊꯣꯡꯒꯥꯟ ꯌꯧꯔꯝꯗꯥꯏꯗꯨꯗ ꯕꯤꯔꯅ, "ꯊꯧꯗꯣꯛ ꯑꯁꯤ ꯀꯅꯥꯃꯠꯇꯗ ꯈꯪꯍꯟꯕ ꯌꯥꯔꯣꯏꯀꯣ꯫ ꯑꯗꯨꯒ ꯃꯗꯨ ꯄꯨꯝꯅꯃꯛ ꯑꯩꯈꯣꯏꯅꯤꯅ ꯌꯥꯅ ꯌꯥꯅꯕ ꯄꯥꯡꯊꯣꯛꯂꯁꯤ꯫ ꯉꯜꯂꯤꯉꯩ ꯃꯇꯝꯗꯒꯤ ꯑꯩꯈꯣꯏ ꯀꯌꯥꯗꯤ ꯋꯥꯅ ꯂꯩꯔꯛꯈꯤꯕ, ꯃꯍꯥꯛꯅ ꯊꯣꯛꯈꯤꯕ ꯉꯥꯏꯔꯛꯈꯤꯕꯅꯤ꯫ ꯑꯗꯨꯕꯨ ꯅꯤꯄꯥꯗꯨꯕꯨ ꯀꯅꯥꯅꯣ? ꯅꯪ ꯈꯪꯕ ꯂꯥꯛꯄ꯭ꯔꯥ?" "ꯈꯪꯗꯦ꯫ ꯑꯩ ꯆꯪꯂꯒꯦ, ꯑꯩ ꯌꯥꯝ ꯋꯥꯔꯦ꯫" ꯁꯤ ꯍꯥꯏꯔꯒ ꯇꯤꯀꯦꯟ ꯃꯌꯨꯝꯗ ꯆꯪꯈꯤ꯫ ꯕꯤꯔꯗꯨꯁꯨ ꯃꯌꯨꯝꯗ ꯆꯪꯈꯤꯔꯝꯃꯤ꯫ ꯆꯥꯟꯗꯅꯤ ꯃꯃꯥꯏꯗꯣ ꯂꯩꯊꯣꯔꯛꯂꯦ ꯍꯥꯏꯔꯒ ꯌꯥꯎꯍꯜꯂꯛꯄꯅꯤ꯫ ꯑꯗꯨꯒ ꯃꯃꯤꯠ ꯈꯪꯄꯥꯡ ꯄꯥꯡꯂꯛꯄ ꯃꯇꯝꯗ "ꯏꯃꯥ!" ꯍꯥꯏꯗꯅ ꯈꯪꯂꯥꯎ ꯂꯥꯎ꯫ ꯃꯍꯥꯛꯀꯤ ꯃꯅꯥꯎꯅꯨꯄꯤ ꯑꯗꯨꯗꯤ ꯇꯥꯗ꯭ꯔꯕ ꯑꯣꯏꯔꯦ, ꯑꯗꯨꯃꯛ ꯇꯨꯝꯂꯤ꯫ ꯐꯃꯥꯡ ꯑꯗꯨꯃꯛꯇꯗ ꯃꯁꯝ ꯃꯅꯥꯒ ꯏꯁꯥꯡ ꯁꯥꯡꯂꯒ ꯃꯁꯛ ꯃꯑꯣꯡꯗꯣ ꯐꯤꯕꯝ ꯃꯑꯣꯡ ꯑꯃ ꯇꯧꯅ ꯂꯦꯞꯄꯒ ꯂꯩꯔꯝꯕꯅꯤ꯫ ꯃꯌꯥꯗꯨꯁꯨ ꯏꯁꯧ ꯁꯧꯅ ꯄꯣꯊꯣꯛꯂꯤ꯫ ꯌꯦꯡꯂꯤ ꯆꯥꯟꯗꯅꯤꯗ ꯃꯃꯤꯠ ꯀꯨꯞꯇꯈꯩ꯫ ꯆꯥꯟꯗꯅꯤꯁꯨ ꯃꯃꯤꯠ ꯑꯗꯨ ꯅꯣꯏꯔꯒ ꯑꯗꯨꯃꯛ ꯌꯦꯡꯉꯤ꯫ ꯃꯃꯥꯡꯗꯨꯗ ꯁꯨꯝ ꯂꯦꯞꯂꯒ ꯂꯩ꯫ ꯃꯥꯒꯤ ꯃꯅꯥꯎꯅꯨꯄꯤꯗꯨꯗ ꯑꯃꯨꯛ ꯌꯦꯡꯂꯒ, "ꯀꯔꯤꯅꯣ ꯇꯧꯔꯤꯕꯁꯤꯕꯣ? ꯅꯪ ꯀꯅꯥꯅꯣ? ꯅꯪ ꯀꯅꯥꯅꯣ ꯍꯥꯏꯌꯨ꯫ ꯌꯨꯝ ꯑꯁꯤꯗ ꯀꯩꯗꯧꯕ ꯆꯪꯂꯛꯂꯤꯕꯅꯣ? ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ, ꯆꯠꯂꯣ, ꯆꯠꯈ꯭ꯔꯣ꯫ ꯅꯍꯥꯛ ꯀꯅꯥꯅꯣ?" ꯅꯤꯄꯥꯗꯨꯅ, "ꯉꯥꯏꯈꯣ, ꯉꯥꯏꯈꯣ, ꯄꯥꯊꯈꯣ, ꯄꯥꯊꯈꯣ꯫ ꯑꯩ ꯀꯩꯁꯨ ꯇꯧꯔꯣꯏ, ꯑꯩ ꯀꯩꯁꯨ ꯇꯧꯔꯣꯏ" ꯍꯥꯏꯗꯨꯅ ꯋꯥꯍꯩꯗꯨ ꯍꯟꯖꯤꯟ ꯍꯟꯖꯤꯟ ꯍꯥꯏꯔꯦ꯫ ꯆꯥꯟꯗꯅꯤꯅ ꯃꯅꯥꯎꯅꯨꯄꯤ ꯑꯁꯤ ꯍꯧꯒꯠꯂꯛꯂꯕꯗꯤ, ꯎꯈ꯭ꯔꯕꯗꯤ ꯁꯣꯏꯗꯅ ꯄꯥꯈꯠꯈ꯭ꯔꯒꯅꯤ ꯈꯟꯗꯨꯅ ꯃꯍꯥꯛ ꯅꯤꯄꯥ ꯑꯗꯨꯒꯤ ꯃꯅꯥꯛ ꯆꯪꯁꯤꯜꯂꯒ ꯂꯥꯛꯇꯨꯅ ꯏꯜꯂꯤ꯫ ꯑꯗꯨꯕꯨ ꯅꯤꯄꯥ ꯑꯗꯨ ꯈꯣꯡꯊꯥꯡ ꯑꯃꯅꯤ ꯍꯟꯗꯣꯛꯄ ꯅꯠꯇꯅ ꯃꯁꯥꯗꯨ ꯀꯥ ꯍꯦꯟꯅ ꯆꯠꯇꯦ꯫ ꯃꯗꯨꯗꯒꯤ ꯆꯥꯟꯗꯅꯤ ꯁꯥꯎꯅꯤꯡꯂꯛꯇꯨꯅ ꯀꯥꯗꯨꯗ ꯀꯔꯤ ꯂꯩꯕꯒꯦ ꯍꯥꯏꯗꯨꯅ ꯌꯦꯡꯂꯤ꯫ ꯀꯥꯗꯨꯒꯤ ꯀꯥꯆꯤꯜꯗ ꯊꯥꯡꯒꯣꯜ ꯐꯤꯅ ꯌꯣꯝꯁꯤꯜꯂꯒ ꯂꯩꯔꯤꯕꯗꯨ ꯅꯤꯡꯁꯤꯡꯂꯛꯇꯨꯅ ꯄꯨꯔꯞ ꯆꯪꯁꯤꯜꯂꯒ ꯊꯥꯡꯒꯣꯜ ꯑꯃ ꯄꯥꯏꯔꯒ ꯃꯈ꯭ꯌꯥ ꯆꯤꯛꯂꯒ ꯅꯤꯄꯥꯗꯨꯒꯤ ꯃꯉꯛꯁꯝ ꯇꯝꯅ ꯌꯥꯜꯂꯒꯦ ꯍꯥꯏꯕꯒꯤ ꯃꯇꯥꯒꯨꯝ ꯀꯟꯅ ꯍꯥꯏꯖꯤꯜꯂꯛꯄꯅꯤ꯫ ꯑꯗꯨꯕꯨ ꯈꯪꯍꯧꯗꯦ, ꯅꯤꯄꯥ ꯑꯗꯨꯅ ꯆꯥꯟꯗꯅꯤ ꯃꯈꯨꯠꯇꯨ ꯄꯥꯏꯈ꯭ꯔꯦ꯫ ꯑꯗꯨꯒ ꯃꯈꯨꯠꯇꯨ ꯇꯞꯅ ꯇꯞꯅ ꯂꯩꯊꯔꯛꯏ꯫ ꯆꯥꯟꯗꯅꯤ ꯈꯣꯟꯖꯦꯜ ꯀꯟꯅꯁꯨ ꯊꯣꯛꯄ ꯌꯥꯗꯕꯒꯨꯝ ꯇꯧ, ꯃꯅꯥꯎꯅꯨꯄꯤꯗꯨ ꯍꯧꯔꯛꯀꯅꯤ ꯄꯥꯈꯠꯇꯅ ꯈ꯭ꯌꯥ ꯆꯤꯛꯂꯒ ꯃꯈꯨꯠ ꯑꯃꯗꯨꯅ ꯅꯤꯄꯥꯗꯨꯒꯤ ꯃꯁꯥꯗꯨꯕꯨ ꯃꯨꯛꯂꯒ ꯃꯈꯨꯠ ꯐꯥꯔꯤꯕꯗꯨꯕꯨ ꯂꯧꯊꯣꯛꯅꯕ ꯍꯣꯠꯅꯔꯤ꯫ ꯑꯗꯨꯕꯨ ꯊꯪꯅꯕ ꯃꯤꯀꯨꯞꯇ ꯆꯥꯟꯗꯅꯤꯒꯤ ꯃꯈꯨꯠꯇ ꯄꯥꯏꯔꯤꯕ ꯊꯥꯡꯒꯣꯜꯗꯨ ꯄꯥꯏꯔꯒ ꯂꯥꯛꯇꯨꯅ ꯅꯤꯄꯥꯗꯨꯅ ꯂꯪꯈꯤ꯫ ꯆꯥꯟꯗꯅꯤꯒꯤ ꯈꯨꯗꯥꯡꯗꯨ ꯄꯥꯏꯔꯒ ꯃꯍꯥꯛꯀꯤ ꯃꯊꯕꯥꯛ ꯃꯄꯥ ꯑꯗꯨꯗ ꯆꯤꯡꯁꯤꯜꯂꯒ, "ꯑꯩꯕꯨ ꯊꯥꯖꯕꯤꯌꯨ, ꯑꯩꯕꯨ ꯊꯥꯖꯕꯤꯌꯨ꯫ ꯑꯩ ꯅꯈꯣꯏꯗ ꯀꯔꯤꯁꯨ ꯇꯧꯔꯣꯏ꯫ ꯑꯩ ꯅꯈꯣꯏꯗ ꯀꯔꯤꯁꯨ ꯇꯧꯔꯣꯏ꯫ ꯑꯩꯕꯨ ꯀꯟꯕꯤꯌꯨ꯫" ꯋꯥꯍꯩꯗꯨ ꯍꯥꯏꯔꯒ ꯅꯤꯄꯥꯗꯨ ꯇꯞꯅ ꯀꯥꯗꯨꯗꯒꯤ ꯆꯥꯟꯗꯅꯤꯕꯨ ꯆꯤꯡꯊꯣꯛꯂꯤ꯫ ꯆꯥꯟꯗꯅꯤ ꯀꯤꯕꯅ ꯃꯁꯥꯗꯨ ꯊꯛ ꯊꯛ ꯅꯤꯛꯂꯕꯅꯤ, ꯃꯃꯤꯠꯀ ꯂꯥꯎꯊꯣꯛꯅ ꯅꯤꯄꯥꯗꯨꯗ ꯌꯦꯡꯂꯤ꯫ ꯆꯥꯟꯗꯅꯤ ꯃꯈꯨꯠ ꯆꯤꯡꯂꯒ ꯃꯅꯤꯡ ꯊꯣꯡ ꯑꯗꯣꯝꯗ ꯄꯨꯁꯤꯜꯂꯛꯏ꯫ ꯑꯗꯨꯒ ꯅꯤꯄꯥꯗꯨꯅ ꯆꯥꯟꯗꯅꯤꯒꯤ ꯃꯈꯨꯠꯇꯨ ꯊꯥꯗꯣꯛꯂꯒ ꯃꯈꯨꯠꯇꯣꯝꯕꯤ ꯑꯗꯨꯅ ꯃꯅꯤꯡ ꯊꯣꯡ ꯑꯗꯨꯗ ꯊꯤꯜꯂꯤ, ꯃꯁꯤꯗꯒꯤ ꯃꯍꯥꯛ ꯆꯪꯂꯛꯄꯅꯤ ꯍꯥꯏꯗꯅ꯫ ꯑꯗꯨꯒ ꯆꯐꯨ ꯎꯌꯥꯟꯁꯤꯡ ꯑꯗꯨꯗꯒꯤ ꯆꯥꯛ ꯀꯣꯊꯣꯛꯂꯒ ꯆꯥꯏ ꯍꯥꯏꯗꯨꯅꯁꯨ ꯆꯥꯟꯗꯅꯤꯗ ꯇꯥꯛꯂꯤ꯫ ꯊꯪꯅꯕ ꯃꯤꯀꯨꯞꯇ ꯆꯥꯟꯗꯅꯤꯅ, "ꯅꯪ ꯃꯐꯝ ꯑꯁꯤ ꯊꯥꯗꯣꯛꯇꯨꯅ ꯊꯨꯅ ꯆꯠꯈ꯭ꯔꯣ, ꯆꯠꯈ꯭ꯔꯣ꯫ ꯑꯩꯗꯤ ꯑꯩꯒꯤ ꯏꯅꯥꯎꯅꯨꯄꯤ ꯑꯁꯤꯒ ꯈꯛꯇ ꯂꯩꯕꯅꯤ꯫ ꯏꯃꯥ ꯏꯄꯥ ꯑꯩꯈꯣꯏꯒꯤꯅꯤ ꯍꯥꯏꯕꯗ ꯀꯅꯥ ꯂꯩꯇꯦ꯫ ꯂꯝꯖꯥꯅꯤ ꯑꯩꯈꯣꯏꯗꯤ꯫ ꯑꯩꯈꯣꯏꯕꯨ ꯑꯋꯥꯕ ꯇꯥꯍꯟꯕꯤꯒꯅꯨ꯫ ꯊꯨꯅ ꯆꯠꯄꯤꯈ꯭ꯔꯣ꯫" ꯅꯨꯄꯥꯗꯨ ꯆꯥꯟꯗꯅꯤꯗ ꯃꯨꯟꯅ ꯌꯦꯡꯉꯤ꯫ ꯑꯗꯨꯒ ꯅꯨꯡꯉꯥꯏꯇꯕꯒꯤ ꯁꯛꯐꯝ ꯄꯨꯔꯔꯦ ꯍꯥꯏꯔꯒ, ꯃꯅꯤꯡ ꯊꯣꯡ ꯑꯗꯨꯗ ꯇꯞꯅ ꯇꯞꯅ ꯃꯅꯤꯡ ꯍꯜꯂꯒ ꯊꯣꯛꯈꯤ꯫ ꯍꯦꯛ ꯊꯣꯛꯈꯤꯕꯒ ꯆꯥꯟꯗꯅꯤ ꯊꯣꯡ ꯑꯗꯨ ꯉꯥꯛꯁꯜꯂꯤ꯫ ꯐꯀꯥꯏꯔꯒ ꯆꯪꯂꯛꯄꯅꯤꯅ ꯄꯣꯔꯣꯟꯃꯛꯇꯤ ꯊꯥꯕ ꯌꯥꯗ꯭ꯔꯦ꯫ ꯁꯤꯡ ꯂꯩꯔꯤꯕꯁꯤꯡ ꯑꯗꯨꯅ ꯉꯥꯛꯁꯜꯂꯤ꯫ ꯅꯨꯜꯗꯪ ꯗꯪ ꯆꯣꯡꯂꯔꯒ ꯃꯥꯒꯤ ꯀꯥꯗ ꯆꯪꯂꯛꯂꯒ ꯐꯝꯂꯤ꯫ ꯀꯔꯤꯅꯣ ꯍꯧꯖꯤꯛ ꯇꯧꯈ꯭ꯔꯤꯕꯗꯨꯕꯨ? ꯃꯪꯂ ꯇꯥꯏꯕꯪꯂ ꯍꯥꯏꯗꯅ ꯋꯥꯈꯜꯗ ꯈꯟꯗꯕꯗꯤ ꯅꯠꯇꯦ ꯆꯥꯟꯗꯅꯤ꯫ ꯁꯨꯝꯅ ꯃꯇꯝꯗꯤ ꯑꯗꯨꯃꯛ ꯍꯧꯈꯤ꯫ ꯁꯨꯡꯇꯨꯝ ꯇꯨꯝꯗꯕꯤꯗ ꯅꯣꯡꯉꯥꯟꯈ꯭ꯔꯦꯗꯣ꯫ ꯑꯌꯨꯛ ꯉꯟꯇꯥꯗꯨꯗ ꯃꯍꯥꯛ ꯍꯧꯒꯠꯂꯛꯂꯒ ꯁꯨꯃꯥꯡ ꯊꯦꯂꯣꯡꯗ ꯋꯥꯏ ꯁꯤꯠꯀꯦꯗꯅ ꯊꯣꯛꯂꯛꯄꯅꯤ꯫ ꯑꯗꯨꯕꯨ ꯁꯨꯃꯥꯡ ꯃꯆꯤ ꯑꯗꯨꯗ ꯉꯔꯥꯡꯒꯤ ꯅꯤꯄꯥꯗꯨ ꯐꯝꯂꯒ ꯂꯩꯔꯝꯃꯤ꯫ ꯆꯥꯟꯗꯅꯤ ꯐꯤꯕꯝꯗꯨ ꯎꯕꯗ ꯈꯪꯄ꯭ꯔꯦꯛ ꯈꯪ꯫ ꯃꯇꯝ ꯑꯁꯤꯗ "ꯏꯆꯦ, ꯏꯆꯦ" ꯍꯥꯏꯔꯒ ꯑꯕꯦꯝꯃꯗꯨꯁꯨ ꯍꯧꯒꯠꯂꯛꯂꯤ꯫ "ꯑꯦ, ꯀꯅꯥꯅꯣ ꯆꯤꯆꯦ? ꯀꯅꯥꯅꯣ ꯁꯤꯕꯨ?" "ꯕꯦꯝꯃ, ꯈꯪꯗꯦ ꯑꯩꯁꯨ꯫ ꯄꯥꯈꯠꯀꯅꯨ, ꯀꯔꯤꯁꯨ ꯇꯧꯔꯣꯏ꯫ ꯆꯤꯆꯦ, ꯃꯥꯅꯤ, ꯃꯥꯅꯤ, ꯃꯥꯏ ꯐꯤꯕꯝꯁꯤꯅꯤ ꯉꯔꯥꯡ ꯑꯩꯈꯣꯏꯗ ꯏꯟꯅꯔꯛꯈꯤꯕꯗꯣ꯫ ꯚꯨꯠꯅꯤ ꯆꯤꯆꯦ, ꯑꯩ ꯌꯥꯝ ꯀꯤꯌꯦ꯫" ꯆꯥꯟꯗꯅꯤꯅ, "ꯇꯨꯃꯤꯟꯅ ꯂꯩꯌꯨꯅꯦ ꯅꯪꯕꯣ꯫ ꯀꯔꯤꯅꯣ ꯄꯨꯡꯉꯥꯡꯗ ꯉꯥꯡꯂꯤꯕꯗꯨꯕꯣ? ꯑꯌꯨꯛꯁꯤꯗꯕꯨ ꯀꯗꯥꯏꯗꯒꯤ ꯚꯨꯠꯅꯣ?" ꯆꯥꯟꯗꯅꯤ ꯆꯪꯁꯤꯜꯂꯒ, "ꯅꯪ ꯀꯅꯥꯅꯣ? ꯀꯔꯤꯒꯤꯗꯃꯛꯇ ꯃꯐꯝ ꯑꯁꯤꯗ ꯑꯗꯨꯃꯛ ꯂꯩꯔꯤꯕꯅꯣ? ꯃꯐꯝꯁꯤ ꯊꯥꯗꯣꯛꯇꯨꯅ ꯍꯧꯖꯤꯛꯃꯛ ꯆꯠꯄꯤꯈ꯭ꯔꯣ꯫ ꯊꯨꯅꯃꯛ ꯆꯠꯄꯤꯈ꯭ꯔꯣ꯫ ꯏꯆꯤꯜ ꯏꯅꯥꯎ ꯑꯩꯈꯣꯏ ꯑꯅꯤꯕꯨ ꯑꯋꯥꯐꯝꯗ ꯇꯥꯍꯟꯕꯤꯒꯅꯨ꯫" ꯅꯤꯄꯥ ꯑꯗꯨꯅ ꯆꯥꯟꯗꯅꯤꯗ ꯃꯨꯟꯅ ꯌꯦꯡꯂꯤ꯫ ꯑꯗꯨꯒ ꯀꯔꯤꯁꯨ ꯍꯥꯏꯔꯝꯗꯕꯤꯗ ꯐꯨꯛ ꯍꯧꯒꯠꯂꯒ ꯊꯣꯡꯒꯥꯜ ꯑꯗꯣꯝꯗ ꯊꯣꯛꯈꯤ꯫ ꯃꯍꯥꯛ ꯊꯣꯛꯈꯤꯕꯒ ꯆꯥꯟꯗꯅꯤ ꯃꯤꯄꯥꯏꯕꯗꯨ ꯈꯔ ꯁꯥꯐꯕꯒꯨꯝ ꯇꯧꯏ꯫ ꯁꯣꯝꯗꯅ ꯀꯝꯗꯧꯔꯔꯤꯕ? ꯂꯣꯛ ꯑꯗꯨꯒꯤ ꯃꯄꯥꯟꯗꯨꯗ ꯂꯩꯔꯤꯕ ꯁꯪ ꯑꯗꯨꯒꯤ ꯃꯅꯨꯡꯗꯒꯤ ꯃꯀꯣꯛ ꯃꯁꯥ ꯄꯨꯝꯅꯃꯛ ꯐꯤꯅ ꯌꯣꯝꯁꯜꯂꯕ ꯅꯤꯄꯥ ꯑꯗꯨ ꯊꯣꯔꯛꯂꯔꯦ ꯍꯥꯏꯔꯒ ꯑꯌꯨꯛꯀꯤ ꯃꯇꯝꯁꯤꯗ ꯂꯣꯛꯇꯨꯗ ꯀꯔꯤꯒꯨꯝꯕ ꯈꯔ ꯆꯥꯝꯂꯤ꯫ ꯃꯥꯅꯤ, ꯆꯥꯝꯂꯔꯤꯕꯁꯤ ꯉꯥꯅꯤ꯫ ꯉꯥꯗꯨꯕꯨ ꯐꯖꯅ ꯆꯥꯝꯂꯔꯒ ꯄꯨꯁꯟꯈ꯭ꯔꯦ꯫ ꯑꯗꯨꯒ ꯃꯅꯨꯡꯗꯨꯗ ꯏꯟꯊꯤꯖꯅ ꯊꯣꯡꯂꯔꯦ ꯍꯥꯏꯔꯒ ꯃꯍꯥꯛ ꯆꯥꯔꯤ꯫ ꯆꯥꯕꯗꯨ ꯍꯦꯛ ꯂꯣꯏꯕꯒ ꯃꯀꯣꯛ ꯀꯨꯞꯂꯔꯤꯕ ꯐꯤꯗꯨ ꯍꯥꯏꯊꯣꯔꯛꯄꯗ ꯃꯍꯥꯛꯀꯤ ꯐꯤꯕꯝ ꯑꯗꯨꯗꯤ ꯑꯀꯤꯕꯒꯤ ꯃꯁꯛꯅꯤ꯫ ꯃꯆꯤꯟꯕꯥꯟ ꯑꯣꯏ ꯊꯪꯕ ꯌꯦꯠ ꯊꯪꯕꯗꯨꯗꯤ ꯈꯌꯥꯠ ꯌꯧꯕ ꯃꯈꯩ ꯁꯥꯡꯅ ꯁꯦꯒꯥꯏ꯫ ꯑꯗꯨꯒ ꯃꯈꯨꯠ ꯃꯁꯥꯗꯨꯁꯨ ꯁꯔꯨꯒꯨꯝꯅ ꯏꯇꯣꯡ ꯏꯇꯣꯡ ꯇꯣꯡꯂꯒ ꯏꯁꯥꯡ ꯏꯁꯥꯡ ꯁꯥꯡꯂꯤ꯫ ꯆꯥꯕ ꯍꯦꯛ ꯂꯣꯏꯕꯒ ꯃꯍꯥꯛ ꯊꯣꯔꯛꯂꯤ꯫ ꯃꯀꯣꯛꯇ ꯀꯨꯞꯂꯤꯕ ꯐꯤꯗꯨꯁꯨ ꯂꯧꯊꯣꯛꯂꯝꯂꯒ ꯈꯨꯗꯩ ꯃꯀꯛ ꯑꯃꯈꯛ ꯁꯦꯠꯂꯒ ꯌꯦꯅꯈꯥꯗ ꯉꯥꯔꯒ ꯂꯩꯔꯤꯕ ꯁꯤꯡꯖꯪꯗꯨ ꯄꯥꯏꯔꯔꯦ ꯍꯥꯏꯔꯒ ꯂꯣꯛꯄꯥꯜ ꯑꯗꯨꯗ ꯏꯁꯤꯡ ꯑꯀꯪꯕꯗꯨꯕꯨ ꯁꯣꯞ ꯁꯣꯞ ꯍꯥꯏꯗꯅ ꯈꯥꯏꯔꯤ꯫ ꯃꯍꯥꯛꯅ ꯑꯁꯨꯝꯅ ꯇꯧꯔꯤꯉꯩꯗ ꯀꯅꯥꯒꯨꯝꯕ ꯑꯃꯕꯨ ꯃꯍꯥꯛꯄꯨ ꯂꯣꯠꯅ ꯌꯦꯡꯂꯛꯂꯤꯕ꯫ ꯈꯪꯂꯕ ꯃꯤꯀꯨꯞꯇ ꯅꯤꯄꯥꯗꯨ ꯁꯤꯡ ꯈꯥꯏꯔꯝꯂꯤꯕꯗꯨ ꯆꯞ ꯂꯦꯞꯂꯒ ꯃꯁꯥꯗꯨ ꯍꯨꯠ ꯂꯩꯔꯒ ꯄꯥꯏꯔꯝꯂꯤꯕ ꯁꯤꯡꯖꯪꯗꯨ ꯑꯀꯟꯕ ꯁꯥꯐꯨ ꯑꯃꯒ ꯂꯣꯏꯅꯅ ꯃꯍꯥꯛꯅ ꯆꯤꯡꯅꯔꯤꯕ ꯃꯐꯝ ꯑꯗꯨ ꯇꯝꯅ ꯂꯪꯁꯤꯟꯈꯤ꯫ ꯁꯣꯞ ꯍꯥꯏꯗꯨꯅ ꯂꯥꯎꯈꯤ꯫ ꯂꯣꯛ ꯑꯁꯤꯒꯤ ꯋꯥꯡꯃꯗ ꯂꯩꯔꯤꯕ ꯎꯃꯪ ꯑꯁꯣꯝꯗꯅꯤ ꯃꯍꯥꯛꯅ ꯂꯪꯈ꯭ꯔꯤꯕ꯫ ꯂꯣꯛ ꯑꯗꯨ ꯀꯨꯝꯊꯔꯒ ꯃꯐꯝ ꯑꯗꯨ ꯇꯝꯅ ꯆꯦꯟꯁꯤꯟꯕꯗ ꯅꯤꯄꯥ ꯑꯃꯈꯛ ꯀꯣꯛ ꯃꯔꯥꯏꯕꯛ ꯑꯗꯨꯗ ꯌꯥꯜꯂꯔꯒ ꯎꯒ ꯄꯥꯅꯅ ꯌꯥꯟꯁꯤꯜꯂꯒ ꯂꯩꯔꯝꯃꯤ꯫ ꯁꯤꯕ ꯍꯛꯆꯥꯡꯗꯨꯒꯤ ꯃꯊꯕꯥꯛꯇ ꯅꯦꯠꯂꯔꯒ ꯁꯤꯡꯖꯪ ꯑꯗꯨ ꯐꯠ ꯄꯥꯏꯈꯠꯂꯤ꯫ ꯑꯗꯨꯒ ꯃꯃꯤꯠ ꯑꯗꯨꯅ ꯅꯤꯄꯥ ꯑꯗꯨꯕꯨ ꯆꯤꯡꯅꯕ ꯃꯤꯠꯌꯦꯡ ꯑꯃ ꯌꯦꯡꯈꯤ꯫ ꯅꯨꯃꯤꯠꯁꯤꯒꯤ ꯆꯥꯛꯆꯥ ꯃꯇꯝ, ꯅꯨꯃꯤꯠ ꯆꯞ ꯌꯨꯡꯈꯠꯂꯛꯂꯝꯗꯥꯏ ꯄꯨꯡ 11ꯒ ꯇꯥꯁꯤꯜꯂꯛꯂꯕ ꯃꯇꯝꯅꯤ꯫ ꯆꯥꯟꯗꯅꯤ ꯑꯃꯗꯤ ꯑꯕꯦꯝꯃ ꯃꯈꯣꯏ ꯑꯅꯤ ꯆꯥꯛ ꯆꯥꯔꯤ꯫ ꯃꯇꯝ ꯑꯁꯤꯗ ꯃꯅꯤꯡ ꯊꯣꯡ ꯑꯗꯨꯗ ꯉꯁꯥꯏꯒꯤ ꯅꯤꯄꯥꯗꯨ ꯂꯥꯛꯂꯒ ꯂꯨꯝꯃꯒ ꯂꯩꯔꯤꯕꯗꯨ ꯆꯥꯟꯗꯅꯤꯅꯁꯨ ꯎꯔꯤ꯫ "ꯏꯆꯦ, ꯀꯅꯥꯅꯣ ꯑꯁꯤ ꯂꯩꯁꯦ?" ꯆꯥꯟꯗꯅꯤꯅ, "ꯄꯥꯈꯠꯀꯅꯨ, ꯇꯨꯃꯤꯟꯅ ꯆꯥꯎ꯫" ꯐꯨꯛ ꯍꯧꯒꯠꯈ꯭ꯔꯦ꯫ ꯑꯗꯨꯒ ꯆꯥꯛ ꯄꯨꯈꯝ ꯑꯃꯗ ꯆꯥꯛ ꯑꯦꯟꯁꯥꯡ ꯈꯔ ꯍꯥꯞꯄꯤꯔꯒ ꯊꯣꯛꯂꯛꯏ꯫ ꯑꯗꯨꯒ, "ꯁꯦ, ꯆꯥꯋꯣ꯫" ꯀꯥꯞ ꯂꯧꯔꯒ ꯁ꯭ꯇ꯭ꯔꯣꯞ ꯁ꯭ꯇ꯭ꯔꯣꯞ ꯍꯥꯏꯗꯨꯅ ꯆꯥꯔꯤ꯫ ꯀꯨꯏꯗꯦ, ꯉꯥꯏꯍꯥꯛꯇꯗ ꯆꯥꯛꯈꯨꯝꯗꯨ ꯆꯥꯎꯅ ꯆꯥꯎꯅ ꯅꯝꯈꯤꯗꯨꯅ ꯄꯨꯝꯅꯃꯛ ꯇꯦꯡꯉꯩ ꯆꯥꯛ ꯃꯔꯨ ꯑꯃꯗ ꯐꯛꯇꯈꯩ ꯄꯨꯈꯝꯗꯨꯗꯒꯤ ꯆꯥꯈ꯭ꯔꯦ꯫ ꯆꯥꯟꯗꯅꯤꯁꯨ ꯅꯨꯡꯉꯥꯏꯇ꯭ꯔꯗꯨꯅ ꯅꯤꯄꯥ ꯑꯁꯤꯕꯨ ꯆꯠꯂꯣ ꯍꯥꯏꯗꯨꯅ ꯇꯥꯟꯕꯒꯤ ꯃꯍꯨꯠꯇ ꯑꯗꯨꯃꯛ ꯀꯔꯤꯁꯨ ꯍꯥꯏꯗꯅ ꯄꯨꯈꯝꯗꯨ ꯐꯦꯡꯂꯔꯦ ꯍꯥꯏꯔꯒ ꯄꯨꯁꯟꯈꯤ꯫ ꯆꯥꯛ ꯊꯣꯛꯂꯒ ꯃꯆꯤꯜ ꯃꯅꯥꯎꯅ ꯊꯣꯛꯂꯛꯄꯗ ꯅꯤꯄꯥ ꯑꯗꯨꯗꯤ ꯁꯨꯃꯥꯡ ꯃꯆꯤ ꯑꯃꯗ ꯐꯝꯂꯒ ꯑꯗꯨꯃꯛ ꯂꯩꯔꯝꯃꯤ꯫ ꯆꯥꯟꯗꯅꯤꯅ, "ꯑꯕꯦꯝꯃ, ꯀꯤꯒꯅꯨ꯫ ꯃꯥꯁꯦ ꯑꯩꯈꯣꯏꯗ ꯀꯔꯤꯁꯨ ꯇꯧꯔꯣꯏ꯫" "ꯆꯤꯆꯦ, ꯃꯥꯁꯦ ꯀꯅꯥꯅꯣ? ꯃꯁꯛ ꯈꯪꯗꯕ ꯃꯤ ꯎꯕ ꯑꯩ ꯀꯤꯌꯦ꯫" "ꯆꯤꯆꯦ ꯍꯪꯒꯦꯁꯦ, ꯂꯥꯛꯑꯣ꯫" ꯆꯪꯁꯤꯜꯂꯒ ꯆꯥꯟꯗꯅꯤꯅ, "ꯅꯪ ꯀꯅꯥꯅꯣ? ꯑꯗꯨꯒ ꯀꯔꯤꯒꯤꯗꯃꯛꯇ ꯑꯩꯒꯤ ꯌꯨꯝꯁꯤꯗ ꯑꯗꯨꯃꯛ ꯅꯩꯔꯒ ꯂꯩꯔꯤꯕꯅꯣ?" ꯋꯥꯍꯩꯗꯨ ꯍꯦꯛ ꯍꯪꯂꯛꯄꯒ ꯅꯤꯄꯥ ꯑꯗꯨ ꯆꯥꯟꯗꯅꯤꯗ ꯃꯃꯤꯠ ꯃꯨꯟꯅ ꯌꯦꯡꯉꯛꯏ꯫ ꯆꯥꯟꯗꯅꯤꯒꯤ ꯀꯣꯛꯇꯣꯜ ꯑꯗꯨꯗ ꯅꯨꯃꯤꯠꯀꯤ ꯃꯉꯥꯜꯗꯨꯅ ꯐꯨꯖꯤꯜꯂꯛꯏ꯫ ꯃꯍꯥꯛꯀꯤ ꯃꯃꯤꯠꯇꯗꯤ ꯆꯥꯟꯗꯅꯤꯁꯦ ꯄꯨꯡꯃꯝ ꯃꯝꯂꯦ꯫ ꯉꯁꯥꯏꯈꯩ ꯅꯨꯃꯤꯠ ꯃꯉꯥꯜ ꯅꯨꯡꯁꯥ ꯃꯔꯛ ꯑꯁꯤꯗ ꯌꯦꯡꯂꯒ ꯂꯩꯔꯨꯕꯒꯤ꯫ ꯑꯃꯝꯕ ꯆꯥꯟꯗꯅꯤꯒꯤ ꯐꯤꯕꯝꯗꯨ ꯎꯕꯗ ꯃꯁꯥꯗꯨ ꯊꯛ ꯊꯛꯅꯤꯡ ꯅꯤꯄꯥ ꯑꯗꯨ ꯁꯨꯃꯥꯡ ꯃꯆꯤ ꯑꯗꯨ ꯆꯞ ꯇꯤꯡꯊꯣꯛꯈ꯭ꯔꯒ ꯃꯁꯥꯗꯨ ꯅꯤꯛꯅ ꯀꯤꯅ ꯂꯩ꯫ ꯆꯥꯟꯗꯅꯤꯁꯨ ꯄꯥꯈꯠꯂꯤ꯫ ꯁꯨꯝꯅ ꯂꯩꯔꯤꯉꯩ ꯆꯩꯔꯛꯇꯅꯤ ꯃꯈꯣꯏꯒꯤ ꯈꯨꯜ ꯑꯁꯤꯗ ꯀꯔꯤꯒꯨꯝꯕ ꯑꯃ ꯊꯣꯛꯇ ꯊꯣꯛꯂꯔꯕꯒꯨꯝꯅ ꯃꯤꯑꯣꯏ ꯀꯌꯥꯅ ꯂꯥꯎ ꯈꯣꯡꯕꯒꯤ ꯃꯈꯣꯜ ꯇꯥꯔꯤ꯫ ꯆꯥꯟꯗꯅꯤꯁꯨ ꯃꯅꯥꯎꯅꯨꯄꯤꯗꯨꯕꯨ ꯄꯝꯂꯒ ꯊꯣꯡꯒꯥꯜ ꯑꯗꯣꯝꯗ ꯆꯦꯟꯊꯣꯛꯂꯛꯂꯤ꯫ ꯎꯔꯤ ꯅꯤꯄꯥ ꯈꯔꯅ ꯂꯝꯕꯤꯗ ꯂꯥꯎ ꯂꯥꯎꯗꯨꯅ ꯆꯦꯜꯂꯛꯂꯤꯕꯗꯨ꯫ ꯑꯩꯈꯣꯏ ꯊꯣꯡꯒꯥꯜ ꯃꯄꯥ ꯂꯥꯟꯁꯤꯜꯂꯛꯂꯦ꯫ ꯈꯨꯜ ꯑꯁꯤꯗ ꯂꯩꯔꯤꯕ ꯃꯤꯄꯨꯝ ꯈꯨꯗꯤꯡꯃꯛ ꯍꯧꯖꯤꯛ ꯃꯤꯀꯨꯞ ꯅꯥꯎꯝꯁꯤꯡꯅ ꯆꯦꯛꯁꯤꯟꯒꯗꯕꯅꯤ꯫ ꯃꯇꯝ ꯈꯔꯗꯤ ꯑꯩꯈꯣꯏ ꯈꯨꯜ ꯑꯁꯤꯗꯒꯤ ꯑꯇꯣꯞꯄ ꯈꯨꯜꯗ ꯆꯠꯂꯒ ꯄꯣꯠ ꯌꯣꯟꯕ, ꯊꯕꯛ ꯏꯪꯈꯥꯡ ꯆꯠꯊꯣꯛꯄ ꯌꯥꯔꯔꯣꯏ꯫ ꯈꯨꯜꯁꯤꯗ ꯂꯦꯡꯗꯅ ꯂꯩꯒꯗꯕꯅꯤ꯫ ꯃꯁꯤ ꯄꯨꯝꯅꯃꯛ ꯈꯨꯜꯁꯤꯒꯤ ꯃꯤꯑꯣꯏꯁꯤꯡꯅ ꯆꯦꯛꯁꯤꯟꯅꯕꯒꯤꯗꯃꯛꯇ ꯈꯪꯍꯟꯖꯕꯅꯤ꯫ ꯑꯃꯠꯇ ꯂꯦꯡꯕꯤꯔꯒꯅꯨ, ꯑꯃꯠꯇ ꯃꯄꯥꯜ ꯊꯣꯛꯄꯤꯔꯒꯅꯨ꯫ ꯎꯁꯧꯕꯨꯡ ꯆꯤꯡꯗꯒꯤ ꯀꯔꯤꯒꯨꯝꯕ ꯊꯣꯛꯍꯟꯅꯤꯡꯗ꯭ꯔꯕ ꯊꯧꯗꯣꯛ ꯈꯔ ꯊꯣꯛꯂꯛꯄ ꯌꯥꯕ ꯄꯥꯎ ꯂꯩꯔꯦ꯫ ꯃꯗꯨ ꯇꯥꯕꯗ ꯃꯤꯍꯨꯜ ꯊꯥꯍꯨꯜ ꯆꯦꯟꯈꯠꯈ꯭ꯔꯦ ꯆꯥꯟꯗꯅꯤ꯫ ꯎꯁꯧꯕꯨꯡ ꯆꯤꯡ ꯍꯥꯏꯔꯤꯕꯁꯤ ꯃꯈꯣꯏ ꯂꯩꯔꯤꯕ ꯈꯨꯜꯁꯤꯡ ꯑꯁꯤꯗꯒꯤ ꯆꯤꯡꯂꯣꯟ ꯑꯅꯤ ꯂꯥꯜꯂꯒ ꯂꯩꯕ ꯆꯤꯡꯅꯤ꯫ ꯃꯐꯝ ꯑꯗꯨꯗꯤ ꯃꯤꯑꯣꯏ ꯀꯌꯥꯅ ꯃꯤꯡ ꯄꯟꯕꯗ ꯀꯤꯅꯔꯤꯕꯒꯤ ꯃꯔꯝꯗꯤ ꯃꯐꯝ ꯑꯗꯨꯗ ꯂꯥꯏ ꯇꯤꯟ ꯈꯣꯏꯔꯝꯗꯨꯅ ꯀꯔꯤꯒꯨꯝꯕ ꯑꯃꯈꯛ ꯏꯔꯥꯠꯇꯨꯅ ꯂꯩꯕ ꯃꯈꯣꯏꯅ ꯄꯤꯛꯂꯤꯉꯩꯗꯒꯤ ꯎꯔꯛꯏ꯫ ꯎꯁꯧꯕꯨꯡ ꯆꯤꯡꯁꯤꯒꯤ ꯃꯔꯝꯗ ꯃꯈꯣꯏꯅ ꯃꯨꯟꯅ ꯈꯪꯂꯨꯗ꯭ꯔꯕꯁꯨ ꯃꯃꯤꯡ ꯇꯥꯕꯗꯗ ꯑꯀꯤꯕ ꯄꯣꯛꯂꯤꯕ꯫ ꯄ꯭ꯔꯞ ꯄ꯭ꯔꯞ ꯆꯪꯁꯤꯜꯂꯛꯏ ꯃꯆꯤꯟ ꯃꯅꯥꯎꯗꯣ꯫ ꯁꯨꯃꯥꯡ ꯃꯆꯤ ꯑꯗꯨꯗ ꯍꯤꯞꯄꯒ ꯂꯩꯍꯧꯕꯗꯨ ꯂꯩꯔꯝꯗ꯭ꯔꯦ꯫ ꯆꯤꯡꯅꯅ ꯆꯥꯟꯗꯅꯤ ꯑꯃꯗꯤ ꯃꯅꯥꯎꯅꯨꯄꯤꯗꯨ ꯆꯪꯂꯛꯄ ꯃꯇꯝꯗꯗꯤ ꯃꯈꯣꯏꯒꯤ ꯐꯃꯨꯡ ꯑꯗꯨꯗ ꯍꯤꯞꯄꯒ ꯂꯩꯔꯝꯃꯤ ꯀꯤꯅ꯫ "ꯀꯔꯤꯅꯣ? ꯅꯪꯕꯨ ꯀꯅꯥꯅꯣ? ꯅꯨꯄꯤ ꯂꯩꯔꯤꯕ ꯌꯨꯝꯁꯤꯗ ꯅꯍꯥꯛ ꯀꯔꯤꯒꯤꯗꯃꯛꯇ ꯑꯗꯨꯝꯅ ꯉꯥꯎꯁꯤꯟꯅꯔꯤꯕꯅꯣ? ꯈꯨꯜ ꯂꯩꯀꯥꯏꯁꯤ ꯇꯥꯛꯊꯣꯛꯂꯕꯗꯤ ꯅꯍꯥꯛ ꯑꯐꯕ ꯀꯩꯁꯨ ꯑꯣꯏꯔꯣꯏ꯫ ꯃꯐꯝꯁꯤ ꯊꯥꯗꯣꯛꯇꯨꯅ ꯊꯨꯅ ꯆꯠꯈ꯭ꯔꯣ꯫" ꯅꯨꯄꯥꯗꯣ ꯃꯁꯥ ꯅꯤꯛꯂꯒ, "ꯑꯩꯕꯨ ꯆꯪꯖꯐꯝ ꯄꯤꯕꯤꯌꯨ꯫ ꯑꯩ ꯃꯐꯝꯁꯤꯗꯒꯤ ꯇꯥꯟꯊꯣꯛꯄꯤꯒꯅꯨ꯫ ꯑꯩꯒꯤ ꯆꯠꯐꯝ ꯂꯩꯇꯦ, ꯑꯩꯒꯤ ꯆꯠꯐꯝ ꯂꯩꯇꯦ꯫ ꯑꯩꯕꯨ ꯁꯣꯏꯗꯅ ꯍꯥꯠꯈ꯭ꯔꯒꯅꯤ꯫" ꯃꯈꯣꯏ ꯃꯆꯤꯟ ꯃꯅꯥꯎꯗꯨꯗꯤ ꯉꯛꯅ ꯌꯦꯡꯂꯤ꯫ ꯑꯗꯨꯕꯨ ꯃꯄꯥꯜ ꯊꯣꯡꯒꯥꯜ ꯑꯁꯣꯝꯗ ꯂꯥꯎꯔꯛꯄꯗꯨꯁꯨ ꯀꯟꯅ ꯀꯟꯅ ꯂꯥꯎꯔꯛꯂꯤ꯫ ꯅꯨꯃꯤꯠꯁꯤꯒꯤ ꯌꯥꯆꯪꯂꯛꯄꯒꯤ ꯃꯇꯝꯗꯅꯤ꯫ ꯅꯨꯄꯥ ꯃꯈꯣꯏ ꯇꯔꯨꯛ ꯑꯗꯨ ꯂꯥꯛꯂꯔꯦ꯫ ꯑꯗꯨꯒ ꯄꯥꯈꯠꯅ ꯑꯆꯧꯕ ꯈꯣꯡꯅꯨꯡ ꯂꯩꯔꯤꯕꯗꯨꯗ ꯃꯩꯅꯝ ꯑꯃꯃꯝ ꯄꯥꯏꯔꯒ ꯆꯪꯉꯛꯏ꯫ ꯕꯣꯊꯥꯏꯅ, "ꯒꯣꯄꯥꯜ, ꯑꯩꯅꯗꯤ ꯍꯥꯏꯖꯕꯅꯤ, ꯍꯛꯆꯥꯡꯗꯨ ꯃꯤꯍꯨꯜ ꯂꯩꯔꯤꯕ꯭ꯔꯥ ꯀꯔꯤꯅꯣ ꯍꯥꯏꯕꯗꯨ ꯌꯦꯡꯁꯤ ꯍꯥꯏꯗꯅ꯫ ꯑꯗꯨꯕꯨ ꯃꯗꯨ ꯅꯈꯣꯏꯅ ꯌꯥꯈꯤꯗꯕ ꯅꯠꯇ꯭ꯔꯣ? ꯍꯧꯖꯤꯛꯇꯤ ꯀꯔꯤ ꯁꯥꯔꯦ? ꯑꯩꯈꯣꯏꯗ ꯁꯤꯟꯅꯔꯛꯈꯤꯕ ꯄꯨꯝꯅꯃꯛ ꯑꯔꯦꯝꯕꯗ ꯇꯥꯒꯗꯧꯔꯤꯕ꯭ꯔꯣ?" "ꯀꯥꯟꯅꯗꯦ, ꯃꯔꯥꯡ ꯃꯔꯥꯡ ꯂꯥꯡꯒꯅꯨ ꯕꯣꯊꯥꯏ, ꯆꯪꯂꯒ ꯌꯦꯡꯁꯤ꯫" ꯈꯣꯡꯅꯨꯡ ꯑꯗꯨꯗ ꯃꯈꯣꯏꯅ ꯁꯨꯝ ꯀꯨꯝꯊꯔꯛꯄ ꯃꯇꯝꯗ ꯏ ꯀꯥꯏꯔꯔꯕ ꯀꯨꯗꯨ ꯂꯩꯔꯝꯂꯦ꯫ ꯈꯪꯂꯤ, ꯃꯅꯨꯡꯗꯨꯗ ꯌꯥꯎꯈꯤꯕꯗꯨ ꯅꯥꯟꯊꯣꯛꯇꯨꯅ ꯆꯠꯈ꯭ꯔꯦ ꯍꯥꯏꯕ꯫ ꯁꯨꯝꯅ ꯃꯈꯣꯏ ꯇꯔꯨꯛꯅ ꯈꯣꯡꯅꯨꯡ ꯑꯗꯨꯗ ꯂꯩꯔꯤꯉꯩ ꯆꯩꯔꯛꯇ ꯈꯣꯡꯅꯨꯡ ꯑꯗꯨ ꯀꯟꯅ ꯀꯟꯅ ꯍꯦꯛꯇꯃꯛ ꯌꯨꯍꯥꯔ ꯍꯥꯕꯒꯨꯝ ꯅꯤꯛꯄ ꯍꯧꯔꯛꯂꯦ꯫ ꯈꯪꯅꯕ ꯃꯤꯀꯨꯞꯇ ꯈꯣꯡꯅꯨꯡꯗꯨꯗꯒꯤ ꯃꯈꯣꯏꯅ ꯃꯅꯨꯡ ꯃꯈꯥꯗ ꯌꯦꯡꯁꯤꯜꯂꯨꯕꯗ ꯂꯪꯇ꯭ꯔꯤꯛ ꯂꯪꯂꯕ ꯆꯥꯎꯔꯕ ꯃꯤꯠꯁꯅꯥ ꯑꯅꯤꯈꯛ ꯃꯃꯤꯠ ꯈꯪꯄꯥꯡ ꯄꯥꯡꯊꯣꯔꯛꯄ ꯎꯏ꯫ ꯃꯗꯨꯗꯒꯤ ꯒꯣꯄꯥꯜꯅ, "ꯕꯣꯊꯥꯏ, ꯕꯣꯊꯥꯏ, ꯆꯤꯡꯈꯩ, ꯑꯩꯈꯣꯏ ꯃꯐꯝ ꯑꯁꯤꯗ ꯀꯨꯏꯅ ꯂꯩꯕ ꯌꯥꯔꯔꯣꯏ꯫ ꯂꯥꯛꯂꯣ, ꯑꯩꯈꯣꯏ ꯇꯔꯨꯛꯃꯛ ꯊꯣꯛꯈ꯭ꯔꯁꯤ꯫ ꯎꯔꯕ꯭ꯔꯥ? ꯎꯔꯕ꯭ꯔꯥ? ꯃꯤꯠ ꯅꯥ ꯑꯅꯤ ꯄꯥꯡꯊꯣꯔꯛꯂꯤꯕꯁꯤ? ꯑꯩꯈꯣꯏ ꯁꯣꯏꯗꯅ ꯁꯤꯕ ꯇꯥꯔꯦ꯫ ꯍꯥꯏꯔꯒ ꯃꯈꯣꯏ ꯊꯨꯅꯃꯛ ꯃꯐꯝꯗꯨꯗꯒꯤ ꯀꯥꯈꯠꯂꯛꯅꯕ ꯍꯥꯏꯗꯨꯅ ꯍꯣꯠꯅꯕꯗ ꯕꯣꯊꯥꯏ ꯒꯣꯄꯥꯜꯗꯤ ꯀꯥꯈꯠꯍꯧꯔꯤ꯫ ꯑꯗꯨꯕꯨ ꯃꯈꯣꯏ ꯃꯔꯤ ꯑꯗꯨꯗꯤ ꯂꯣꯏꯅꯃꯛ ꯃꯅꯨꯡ ꯑꯗꯨꯗ ꯅꯥꯟꯊꯈꯤꯔꯝꯃꯤ, ꯀꯥꯈꯠꯄ ꯐꯪꯗꯅ꯫ ꯀꯟꯅ ꯀꯟꯅ ꯂꯥꯎꯅꯈꯤꯕꯒꯤ ꯃꯈꯣꯜꯁꯨ ꯇꯥꯏ꯫ ꯃꯐꯝ ꯑꯁꯤ ꯊꯥꯗꯣꯛꯅ ꯅꯨꯃꯤꯗꯥꯡꯒꯤ ꯃꯇꯝ ꯑꯁꯤꯗ ꯕꯣꯊꯥꯏ ꯑꯃꯗꯤ ꯒꯣꯄꯥꯜꯗꯣ ꯆꯦꯟꯈꯤꯔꯝꯃꯤ꯫ ꯀꯔꯥꯏ ꯃꯥꯏꯀꯩꯗꯅꯣ ꯃꯈꯣꯏꯅ ꯆꯦꯟꯈ꯭ꯔꯤꯕ? ꯑꯗꯨꯒ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤꯕ? ꯐꯨꯡꯒꯥ ꯅꯥꯛ ꯑꯗꯨꯗ ꯅꯤꯄꯥꯗꯨ ꯃꯩ ꯇꯤꯛꯂꯔꯤ꯫ ꯆꯥꯟꯗꯅꯤ ꯑꯃꯗꯤ ꯃꯍꯥꯛꯀꯤ ꯃꯅꯥꯎꯅꯨꯄꯤꯗꯨꯅ ꯂꯩꯔꯪ ꯑꯗꯨꯗ ꯐꯝꯅ ꯆꯥꯛ ꯌꯦꯟꯁꯥꯡ ꯑꯗꯨ ꯊꯣꯡꯂꯤ꯫ ꯆꯥꯟꯗꯅꯤꯅ, "ꯅꯍꯥꯛꯀꯤ ꯃꯤꯡ ꯀꯔꯤ ꯀꯧꯏ? ꯅꯍꯥꯛ ꯀꯝꯗꯧꯅ ꯃꯐꯝ ꯑꯁꯤꯗ ꯂꯥꯛꯈꯤꯕꯅꯣ? ꯀꯔꯤ ꯂꯝꯗꯒꯤꯅꯣ ꯅꯍꯥꯛꯄꯨ?" ꯅꯤꯄꯥ ꯑꯗꯨ ꯅꯤꯡꯁꯥ ꯁꯣꯔ ꯑꯁꯥꯡꯕ ꯑꯃ ꯍꯣꯟꯗꯣꯛꯂꯒ, "ꯑꯩꯒꯤ ꯃꯤꯡ ꯈꯣꯃꯩ꯫ ꯑꯩ ꯀꯝꯗꯧꯅ ꯃꯐꯝ ꯑꯁꯤꯗ ꯂꯥꯛꯈꯤꯕꯅꯣ ꯑꯩ ꯈꯪꯗꯦ꯫" ꯑꯕꯦꯝꯃꯅ, "ꯅꯠꯇꯦ, ꯅꯪ ꯑꯩꯈꯣꯏꯒꯤ ꯇꯨꯡ ꯏꯜꯂꯛꯈꯤꯕꯗꯥꯏꯅꯦ?" ꯆꯥꯟꯗꯅꯤꯅ "ꯇꯨꯃꯤꯟꯅ ꯂꯩꯌꯨ" ꯃꯅꯥꯎꯅꯨꯄꯤꯗ ꯍꯥꯏ꯫ ꯈꯣꯃꯩꯅ, "ꯃꯥꯅꯤ, ꯅꯈꯣꯏꯒꯤ ꯅꯇꯨꯡ ꯑꯩ ꯏꯜꯂꯛꯈꯤꯕꯅꯤ꯫ ꯆꯥꯎꯔꯕ ꯁꯨꯔꯨꯡꯗꯨꯗꯒꯤ ꯑꯩ ꯊꯣꯛꯂꯛꯈꯤ꯫ ꯑꯗꯨꯕꯨ ꯑꯩ ꯃꯐꯝꯗꯨꯗ ꯀꯔꯝꯅ ꯂꯩꯔꯝꯈꯤꯕꯅꯣ ꯈꯪꯗꯦ꯫ ꯑꯩꯅ ꯍꯧꯖꯤꯛ ꯅꯤꯡꯁꯤꯡꯂꯤꯕ ꯍꯥꯏꯕꯕꯨ ꯑꯩꯒꯤ ꯃꯤꯡ ꯑꯁꯤ ꯈꯛꯇꯅꯤ꯫ ꯑꯇꯩ ꯀꯔꯤꯁꯨ ꯑꯩ ꯅꯤꯡꯁꯤꯡꯕ ꯊꯣꯛꯇꯦ꯫" ꯆꯥꯟꯗꯅꯤꯅ ꯈꯪꯂꯤ, ꯈꯣꯃꯩ ꯑꯁꯤ ꯉꯁꯥꯏꯈꯩ ꯋꯥ ꯉꯥꯡꯕꯗꯨꯗꯒꯤ ꯍꯧꯖꯤꯛꯅ ꯍꯦꯟꯅ ꯃꯌꯦꯛ ꯁꯦꯡꯅ ꯉꯥꯡꯕ ꯉꯝꯂꯛꯂꯤ ꯍꯥꯏꯕꯁꯤ꯫ ꯆꯥꯟꯗꯅꯤꯅ, "ꯅꯍꯥꯛꯅ ꯀꯔꯤꯒꯤꯗꯃꯛ ꯈꯣꯡꯅꯨꯡ ꯑꯗꯨꯗ ꯂꯩꯔꯝꯂꯤꯕ? ꯇꯤꯟꯃꯨ ꯂꯥꯏꯃꯨꯇꯅ ꯊꯜꯂꯔꯕ ꯑꯀꯤꯕꯒꯤ ꯃꯁꯛ ꯑꯣꯏꯔꯔꯕ ꯃꯐꯝꯅꯤ꯫ ꯈꯨꯜꯒꯤ ꯃꯤꯑꯣꯏꯁꯤꯡꯅ ꯃꯐꯝ ꯑꯗꯨꯗ ꯆꯪꯕ ꯑꯊꯤꯡꯕ ꯂꯩ꯫" ꯑꯕꯦꯝꯃꯅ, "ꯆꯤꯆꯦ, ꯅꯪ ꯃꯃꯥꯡꯗ ꯆꯪꯉꯤꯗꯨꯗꯤ?" ꯆꯥꯟꯗꯅꯤꯅ ꯃꯅꯥꯎꯅꯨꯄꯤꯒꯤ ꯃꯆꯤꯜꯗꯨꯕꯨ ꯃꯦꯜꯂꯤ꯫ ꯈꯣꯃꯩꯅ, "ꯑꯗꯨꯗꯤ ꯍꯥꯏꯌꯣ, ꯑꯩꯕꯨ ꯀꯅꯥꯅ ꯃꯐꯝ ꯑꯗꯨꯗ ꯊꯝꯕꯤꯔꯝꯂꯤꯕ? ꯍꯥꯏꯌꯣ, ꯑꯩꯅ ꯃꯐꯝ ꯑꯗꯨꯗꯒꯤ ꯀꯔꯝꯅ ꯊꯣꯔꯛꯂꯤꯕꯅꯣ?" ꯁꯤ ꯍꯥꯏꯔꯒ ꯃꯀꯣꯛꯇꯨ ꯀꯟꯅ ꯄꯥꯏꯁꯤꯟꯅ ꯈꯣꯃꯩ ꯂꯩ꯫ ꯁꯨꯝꯅ ꯂꯩꯔꯤꯉꯩ ꯅꯨꯃꯤꯗꯥꯡꯒꯤ ꯃꯇꯝ ꯑꯁꯤꯗ ꯑꯔꯥꯞꯄꯗ ꯑꯍꯧꯕ ꯈꯣꯟꯖꯦꯜ ꯑꯃꯈꯛ ꯂꯥꯎ ꯈꯣꯡꯕꯒꯤ ꯃꯈꯣꯜ ꯇꯥꯏ꯫ ꯃꯤꯒꯤ ꯃꯈꯣꯟꯗꯤ ꯃꯥꯜꯂꯤ꯫ ꯁꯣꯝꯗꯅ ꯀꯝꯗꯧꯔꯤ? ꯁꯧꯕꯨꯡ ꯆꯤꯡꯗ, ꯆꯤꯡ ꯑꯗꯨꯒꯤ ꯆꯤꯡꯈꯣꯡ ꯑꯗꯨꯗ ꯂꯩꯔꯔꯤꯗꯣ ꯀꯅꯥꯕꯨ? ꯋꯥꯡ ꯆꯥꯎꯔꯕ, ꯁꯑꯣꯡ ꯁꯕꯥꯟ ꯐꯖꯔꯕ ꯅꯤꯄꯥ ꯑꯃꯈꯛ꯫ ꯃꯈꯨꯠꯇ ꯑꯆꯧꯕ ꯌꯣꯠꯇꯨꯝ ꯑꯃ ꯄꯥꯏꯔꯒ, "ꯆꯤꯡꯉꯛꯄ, ꯑꯩꯈꯣꯏ ꯃꯥꯏꯊꯤꯔꯦ꯫ ꯈꯣꯡꯕꯨ ꯃꯔꯤ ꯑꯃꯁꯨ ꯃꯥꯡꯍꯧꯔꯦ, ꯑꯗꯨꯒ ꯍꯛꯆꯥꯡ ꯑꯗꯨꯁꯨ ꯂꯩꯍꯧꯗ꯭ꯔꯦ꯫" "ꯀꯔꯤ ꯍꯥꯏꯕ?" ꯍꯥꯏꯗꯅ ꯆꯤꯡꯉꯥꯛꯄ ꯊꯥꯡꯒꯠꯂꯔꯦ ꯍꯥꯏꯔꯒ ꯌꯣꯠꯇꯨꯝ ꯑꯗꯨꯅ ꯅꯤꯄꯥ ꯑꯅꯤꯗꯨꯒꯤ ꯃꯅꯨꯡꯗ ꯅꯤꯄꯥ ꯑꯃ ꯒꯣꯄꯥꯜꯗꯨꯒꯤ ꯃꯀꯣꯛꯇ ꯑꯃ ꯊꯣꯝꯗꯠꯂꯤ꯫ ꯒꯣꯄꯥꯜ ꯈꯨꯗꯛꯇ ꯐ꯭ꯔꯤꯡ ꯐ꯭ꯔꯤꯡ ꯀꯥꯎꯔꯒ ꯃꯐꯝ ꯑꯗꯨꯗ ꯑꯔꯣꯏꯕ ꯑꯣꯏꯔꯦ꯫ ꯆꯤꯡꯉꯥꯛꯄ ꯅꯤꯡꯁꯥ ꯁꯣꯔ ꯑꯃ ꯐꯨꯏꯅ ꯍꯣꯟꯅ ꯁꯤꯡ ꯑꯗꯨꯗ ꯌꯦꯡꯈꯤ, ꯑꯗꯨꯒ ꯃꯆꯤꯜꯗ ꯁꯣꯜꯂꯛꯏ, "ꯑꯩꯒꯤ ꯄꯨꯝꯅꯃꯛ ꯑꯣꯏꯔꯒꯅꯤ, ꯑꯩꯉꯣꯟꯗ ꯑꯣꯏꯖꯕ ꯄꯨꯝꯅꯃꯛ ꯐꯪꯂꯔꯒꯅꯤ꯫ ꯃꯥꯕꯨ ꯃꯥꯏꯊꯤꯕ ꯄꯤꯔꯕꯗꯤ ꯑꯩꯅ ꯆꯤꯡ ꯑꯁꯤ ꯑꯣꯏꯔꯔꯒꯅꯤ ꯈꯟꯅ ꯑꯩꯅ ꯄꯥꯡꯊꯣꯛꯈꯤꯕꯅꯤ꯫ ꯑꯗꯨꯒ ꯅꯈꯣꯏ ꯇꯔꯨꯛꯇ ꯁꯤꯟꯅꯈꯤꯕ ꯑꯗꯨꯕꯨ ꯍꯤꯡꯅ ꯊꯥꯗꯣꯛꯈ꯭ꯔꯕ ꯅꯈꯣꯏꯅ ꯍꯧꯖꯤꯛꯇꯤ ꯕꯣꯊꯥꯏ, ꯅꯪꯒꯤ ꯄꯥꯂꯤ ꯇꯥꯔꯦ, ꯅꯪ ꯍꯥꯠꯂꯒꯦ!" ꯍꯥꯏꯗꯅ ꯊꯥꯡꯒꯠꯂꯛꯄꯒ ꯕꯣꯊꯥꯏ ꯈꯨꯔꯨ ꯈꯨꯗꯛ ꯀꯨꯜꯂꯒ ꯈꯣꯏꯔꯝꯂꯤ ꯆꯤꯡꯉꯥꯛꯄꯅ, "ꯆꯤꯡꯉꯥꯛꯄ, ꯉꯥꯛꯄꯤꯌꯨ, ꯑꯩꯕꯨ ꯉꯥꯛꯄꯤꯌꯨ꯫ ꯑꯩ ꯍꯥꯠꯈ꯭ꯔꯕꯗꯤ ꯆꯤꯡꯉꯥꯛꯄꯒꯤ ꯃꯅꯥꯏ ꯀꯅꯥ ꯂꯩꯔꯤ? ꯑꯩ ꯏꯊꯟꯇ ꯉꯥꯏꯔꯔꯕꯅꯤ꯫" ꯆꯤꯡꯉꯥꯛꯄꯅ, "ꯑꯗꯨ ꯑꯣꯏꯔꯕꯗꯤ ꯐꯔꯦ, ꯅꯪꯕꯨ ꯀꯟꯕꯤꯔꯕꯅꯤ꯫ ꯀꯔꯤꯒꯨꯝꯕ ꯃꯇꯨꯡ ꯑꯩꯅ ꯊꯧꯗꯥ ꯑꯃꯃꯛ ꯁꯣꯏꯔꯕ, ꯅꯪꯁꯨ ꯍꯥꯠꯀꯗꯕꯅꯤ꯫ ꯑꯗꯨ ꯌꯦꯡꯉꯨ ꯕꯣꯊꯥꯏ, ꯅꯨꯃꯤꯗꯥꯡꯒꯤ ꯃꯇꯝꯁꯤꯗ ꯑꯣꯏꯔꯛꯂꯤꯕꯁꯤ ꯌꯦꯡꯉꯨ, ꯁꯧꯕꯨꯡꯁꯤꯡꯁꯤ ꯅꯤꯡꯖꯔꯝꯕ ꯄꯨꯝꯅꯃꯛ ꯃꯪꯂꯥꯟꯗ ꯐꯨꯔꯥ ꯁꯥꯅ ꯀꯥꯏꯕ ꯇꯥꯈ꯭ꯔꯦ꯫ ꯍꯧꯖꯤꯛꯇꯤ ꯑꯩꯈꯣꯏ ꯃꯐꯝꯁꯤ ꯊꯥꯗꯣꯛꯇꯨꯅ ꯆꯠꯂꯁꯤ, ꯏꯈꯨꯜ ꯇꯝꯅ ꯆꯠꯂꯁꯤ꯫ ꯑꯃꯨꯛ ꯍꯟꯅ ꯃꯐꯝ ꯑꯁꯤꯗ ꯑꯣꯜꯂꯛꯄ ꯌꯥꯔꯔꯣꯏ꯫" ꯍꯥꯏꯈꯤꯕꯒ ꯂꯣꯏꯅꯅ ꯁꯧꯕꯨꯡꯁꯤꯡꯒꯤ ꯆꯤꯡꯈꯣꯡꯗꯒꯤ ꯆꯤꯡꯉꯥꯛꯄ ꯑꯃꯗꯤ ꯕꯣꯊꯥꯏ ꯄꯔꯞ ꯄꯔꯞ ꯃꯊꯨꯟ ꯊꯥꯡꯒꯠꯄ ꯃꯈꯩ ꯃꯈꯣꯏꯅ ꯂꯥꯛꯈꯤꯕ ꯃꯐꯝ ꯑꯗꯨ ꯇꯝꯅ ꯆꯠꯈꯤ꯫ ꯁꯣꯝꯗꯅ ꯅꯨꯃꯤꯗꯥꯡꯒꯤ ꯃꯇꯝ ꯑꯁꯤꯗ ꯈꯥ ꯇꯥꯅ ꯍꯥꯏꯔꯛꯂꯤ ꯀꯅꯥꯅ? ꯈꯣꯃꯩꯅ꯫ "ꯑꯩꯕꯨ ꯌꯦꯛꯅꯕ ꯀꯌꯥꯅ ꯇꯥꯡꯒꯣꯏꯁꯤꯜꯂꯒ ꯃꯃꯥꯡꯒꯤ ꯃꯇꯝꯗ ꯂꯩꯔꯝꯈꯤ꯫ ꯆꯨꯝꯃꯤ, ꯃꯁꯤ ꯑꯩ ꯍꯧꯖꯤꯛ ꯅꯤꯡꯁꯤꯡꯂꯛꯂꯦ꯫ ꯍꯥꯏꯌꯨ ꯅꯈꯣꯏ, ꯍꯥꯏꯌꯨ ꯅꯈꯣꯏ, ꯑꯩꯕꯨ ꯀꯅꯥ ꯀꯅꯥꯅꯣ ꯌꯦꯛꯅꯕꯗꯣ? ꯑꯩꯒꯤ ꯌꯦꯛꯅꯕꯗꯨ ꯀꯅꯥ ꯀꯅꯥꯅꯣ? ꯍꯥꯏꯌꯨ ꯅꯈꯣꯏ!" ꯁꯤ ꯍꯥꯏꯅ ꯀꯟꯅ ꯀꯟꯅ ꯈꯣꯃꯩ ꯂꯥꯎꯈꯠꯂꯛꯂꯤ꯫ ꯆꯥꯟꯗꯅꯤꯗꯤ ꯃꯀꯣꯛ ꯃꯃꯩ ꯈꯪꯗꯕ ꯅꯤꯄꯥ ꯑꯁꯤꯅ ꯃꯊꯪ ꯃꯊꯪ ꯉꯥꯡꯂꯛꯄꯁꯤꯗ ꯃꯍꯥꯛ ꯋꯥꯈꯜ ꯑꯃ ꯃꯦꯟ ꯃꯥꯟ ꯇꯥꯕ ꯉꯝꯗ꯭ꯔꯦ꯫ ꯅꯤꯄꯥꯗꯨꯒꯤ ꯃꯅꯥꯛ ꯆꯪꯂꯛꯂꯦ ꯍꯥꯏꯔꯒ ꯃꯈꯣꯜ ꯊꯣꯛꯇꯅꯕꯒꯤꯗꯃꯛ ꯅꯤꯄꯥꯗꯨꯒꯤ ꯃꯆꯤꯜꯗꯨ ꯃꯦꯜꯂꯤ꯫ ꯊꯪꯅꯕ ꯃꯤꯀꯨꯞꯇ ꯃꯄꯥꯜ ꯑꯁꯣꯝꯗꯒꯤ ꯊꯣꯡ ꯀꯣꯛ ꯀꯣꯛ ꯊꯤꯜꯂꯛꯂꯤ꯫ ꯆꯥꯟꯗꯅꯤꯅ, "ꯅꯈꯣꯜ ꯊꯣꯛꯀꯅꯨ, ꯅꯈꯣꯜ ꯋꯥ ꯑꯝꯇ ꯊꯣꯛꯇꯕꯤ ꯂꯩꯌꯨ, ꯑꯩ ꯆꯪꯉꯛꯇ꯭ꯔꯤ ꯐꯥꯎ꯫" ꯆꯥꯟꯗꯅꯤ ꯄꯥꯈꯠꯅ ꯆꯪꯉꯛꯏ꯫ ꯊꯣꯡ ꯍꯥꯡꯗꯣꯛꯂꯨꯕ ꯃꯇꯝꯗ ꯇꯦꯟ ꯀꯥꯞꯄ ꯑꯣꯏꯗꯨꯅ ꯂꯩꯔꯝꯃꯤ꯫ ꯅꯨꯄꯤ ꯃꯆꯥ ꯀꯅꯥꯅꯣ ꯍꯧꯖꯤꯛ ꯌꯨꯝꯗꯒꯤ ꯂꯥꯎꯔꯛꯈꯤꯕ ꯃꯈꯣꯜ ꯇꯥꯔꯛꯂꯤꯕꯁꯤ? ꯌꯨꯝꯁꯤꯗ ꯀꯅꯥ ꯂꯩ? "ꯀꯔꯤ ꯍꯥꯏꯕꯅꯣ ꯇꯦꯟꯀꯥꯞꯄ? ꯑꯩ ꯑꯃꯗꯤ ꯑꯩꯒꯤ ꯏꯅꯥꯎꯅꯨꯄꯤꯅ ꯂꯥꯛꯅ ꯐꯅ ꯁꯥꯟꯅꯕꯒꯤ ꯃꯈꯣꯜꯅꯤ꯫" ꯇꯦꯟꯀꯥꯞꯄ ꯃꯀꯣꯛ ꯑꯗꯨ ꯊꯥꯡꯖꯤꯜꯂꯒ ꯌꯦꯡꯉꯤ꯫ ꯎꯔꯔꯦ ꯆꯥꯛꯈꯨꯝ ꯑꯗꯨꯗ ꯃꯅꯥꯎꯅꯨꯄꯤꯗꯨ ꯂꯩꯔꯤꯕ ꯇꯣꯡꯖꯤꯜ ꯑꯁꯣꯝꯗ ꯌꯦꯡꯂꯛꯂꯒ, "ꯐꯔꯦ꯫ ꯑꯗꯨꯕꯨ ꯅꯨꯄꯤ ꯃꯆꯥ, ꯅꯨꯃꯤꯗꯥꯡꯒꯤ ꯃꯇꯝꯁꯤꯗ ꯑꯁꯨꯝꯅ ꯂꯥꯎ ꯈꯣꯡꯒꯅꯨ꯫ ꯅꯨꯃꯤꯗꯥꯡꯒꯤ ꯃꯇꯝꯗꯗꯤ ꯑꯩꯅ ꯈꯨꯜꯁꯤꯕꯨ ꯉꯥꯛꯄꯅꯤ꯫ ꯎꯃꯪꯒꯣꯜꯒꯤ ꯃꯁꯛ ꯑꯣꯏꯔꯕ ꯃꯀꯨ ꯀꯧꯕ ꯆꯦꯛꯂꯥꯕꯨ ꯊꯤꯔꯒ ꯑꯩꯅ ꯁꯗꯥꯅ ꯈꯨꯜ ꯑꯁꯤꯕꯨ ꯉꯥꯛꯄꯅꯤ꯫ ꯀꯔꯤꯒꯤꯗꯃꯛꯇ ꯅꯈꯣꯏ ꯅꯆꯤꯜ ꯅꯅꯥꯎꯅ ꯍꯔꯥꯎ ꯇꯌꯥꯝꯕ ꯐꯣꯡꯗꯣꯛꯂꯤꯕꯅꯣ ꯑꯍꯤꯡꯒꯤ ꯃꯇꯝ ꯇꯥꯔꯛꯀꯗꯧꯔꯕꯁꯤꯗ? ꯊꯦꯡꯂꯦ꯫ ꯆꯪꯉꯨ꯫ ꯑꯃꯨꯛ ꯍꯟꯅ ꯃꯈꯣꯜ ꯊꯣꯛꯍꯜꯂꯛꯀꯅꯨ꯫" ꯁꯤ ꯍꯥꯏꯔꯝꯂꯒ ꯇꯦꯟꯀꯥꯞꯄꯗꯨ ꯊꯣꯛꯈꯤꯔꯝꯃꯤ꯫ ꯃꯥꯏꯊꯣꯡꯗ ꯆꯤꯡꯅ ꯃꯥꯏꯊꯣꯡꯗꯤ ꯄꯨꯈꯤ꯫ ꯍꯦꯛ ꯊꯣꯛꯈꯤꯕꯒ ꯆꯪꯂꯛꯂꯒ ꯊꯣꯡꯗꯨ ꯒꯝ ꯆꯥꯟꯗꯅ ꯂꯣꯟꯁꯤꯟꯈ꯭ꯔꯦ꯫ ꯑꯗꯨꯒ ꯄ꯭ꯔꯞ ꯄ꯭ꯔꯞ ꯆꯪꯉꯛꯂꯤ꯫ ꯃꯇꯝ ꯑꯁꯤꯗ ꯁꯣꯝꯗꯅ ꯀꯝꯗꯧꯔꯤꯕ ꯂꯣꯛꯄꯥꯟꯗꯨꯗ ꯂꯩꯔꯤꯕ ꯌꯨꯝ ꯃꯅꯨꯡ ꯑꯗꯨꯗꯒꯤ ꯁꯥ ꯄꯨꯝꯅꯃꯛ ꯂꯣꯏꯅ ꯐꯤꯃꯨꯗꯨꯅ ꯀꯨꯞꯂꯔꯕ ꯅꯤꯄꯥ ꯑꯗꯨ ꯃꯈꯨꯠꯇ ꯁꯤꯡꯖꯪ ꯑꯃ ꯄꯥꯏꯔꯒ ꯌꯨꯝꯗꯨꯗꯒꯤ ꯊꯣꯔꯛꯂꯤ꯫ ꯃꯅꯝ ꯑꯗꯨꯗꯁꯨ ꯃꯩꯅꯝ ꯑꯃ ꯁꯥꯡꯅ ꯊꯦꯡꯀꯠꯅ ꯄꯣꯔꯔꯦ ꯍꯥꯏꯔꯒ ꯃꯩ ꯆꯨꯔꯒ ꯊꯥꯜꯂꯤ꯫ ꯆꯤꯡ ꯑꯗꯨ ꯇꯝꯅꯅꯤ ꯀꯥꯔꯛꯂꯤꯕ꯫ ꯃꯁꯥꯗ ꯁꯃꯤꯜ ꯑꯃ ꯐꯪꯕꯒꯨꯝꯅ ꯄ꯭ꯔꯞ ꯄ꯭ꯔꯞ ꯃꯍꯥꯛꯅ ꯁꯨꯝ ꯀꯥꯔꯛꯄꯗ ꯌꯧꯔꯛꯂꯦ ꯈꯣꯡꯅꯨꯡ ꯑꯆꯧꯕꯗꯣ꯫ ꯈꯣꯡꯅꯨꯡ ꯑꯆꯧꯕꯗꯨꯒꯤ ꯃꯈꯥꯗ ꯀꯨꯝꯊꯅꯕꯒꯤꯗꯃꯛꯇ ꯌꯦꯡꯂꯒ ꯂꯩꯔꯤ꯫ ꯃꯃꯤꯠ ꯑꯗꯨꯅꯁꯨ ꯀꯔꯤꯒꯨꯝꯕ ꯁꯛꯇꯝ ꯑꯃ ꯎꯔꯔꯕ ꯃꯥꯜꯂꯤ꯫ ꯁꯤꯡꯖꯪ ꯑꯗꯨ ꯋꯥꯡꯅ ꯊꯥꯡꯒꯠꯂꯒ ꯄꯥꯏꯔꯔꯦ ꯍꯥꯏꯔꯒ ꯈꯣꯡꯅꯨꯡꯗꯨꯒꯤ ꯃꯅꯨꯡꯗꯒꯤ ꯌꯥꯀꯥꯔꯛꯀꯗꯕꯒꯤ ꯇꯧꯔꯤꯕ ꯐꯤꯕꯝ ꯑꯗꯨꯕꯨ ꯃꯍꯥꯛ ꯉꯥꯏꯗꯨꯅ ꯂꯩ꯫ ꯁꯣꯝꯗꯅ ꯇꯦꯟꯀꯥꯞꯄꯗꯨꯁꯨ ꯈꯣꯡꯅꯨꯡ ꯑꯆꯧꯕꯁꯤꯒꯤ ꯃꯥꯏꯀꯩ ꯇꯝꯅ ꯂꯥꯛꯄꯅꯤ꯫ ꯆꯪꯁꯤꯜꯂꯛꯂꯔꯦ ꯍꯥꯏꯔꯒ ꯃꯍꯥꯛꯁꯨ ꯁꯤꯡꯖꯪ ꯄꯥꯏꯔꯤꯕ ꯅꯤꯄꯥꯗꯨꯒꯤ ꯅꯥꯀꯜꯗ ꯂꯦꯞꯂꯒ ꯏꯔꯨꯡ ꯇꯦꯟꯖꯩꯗꯨ ꯅꯥꯀꯣꯡ ꯂꯤꯔꯤ ꯌꯧꯅ ꯆꯤꯡꯂꯒ ꯈꯣꯡꯅꯨꯡ ꯑꯗꯨꯒꯤ ꯃꯅꯨꯡꯗ ꯀꯥꯞꯊꯅꯕꯒꯤꯗꯃꯛꯇ ꯁꯦꯝ ꯁꯥꯔꯒ ꯂꯩꯔꯤ꯫ ꯁꯤꯅ ꯇꯥꯛꯄꯗꯤ ꯈꯣꯡꯅꯨꯡ ꯑꯁꯤꯗꯒꯤ ꯀꯔꯤꯒꯨꯝꯕ ꯑꯃ ꯊꯣꯛꯍꯟꯅꯤꯡꯗꯕꯒꯤ ꯃꯑꯣꯡꯅꯤ ꯎꯔꯔꯤꯕ ꯇꯥꯛꯂꯤꯕꯁꯤ꯫ ꯀꯔꯤꯕꯨꯅꯣ ꯃꯈꯣꯏꯅ ꯊꯣꯛꯍꯟꯅꯤꯡꯗ꯭ꯔꯤꯕ? ꯀꯔꯤꯕꯨꯅꯣ ꯑꯣꯏꯔꯔꯤꯕ? ꯀꯅꯥꯅꯁꯨ ꯈꯪꯗ꯭ꯔꯤ, ꯎꯗ꯭ꯔꯤ꯫ ꯑꯍꯤꯡꯒꯤ ꯃꯇꯝꯗꯨꯗ ꯆꯥꯟꯗꯅꯤ ꯑꯃꯗꯤ ꯃꯅꯥꯎꯅꯨꯄꯤ ꯑꯕꯦꯝꯃꯗꯨ ꯈ꯭ꯔꯣꯛ ꯈ꯭ꯔꯣꯛ ꯅꯥꯈꯣꯛꯂꯒ ꯇꯨꯝꯃꯤ꯫ ꯑꯗꯨꯒ ꯅꯤꯄꯥ ꯑꯗꯨꯅ, ꯈꯣꯃꯩ ꯑꯗꯨꯅ ꯃꯌꯥꯏ ꯀꯥꯗꯨꯗ ꯍꯛ ꯁꯦꯒꯥꯏꯕꯗꯨ ꯊꯥꯔꯔꯦ ꯍꯥꯏꯔꯒ ꯂꯣꯡꯅ ꯍꯤꯞꯂꯤ꯫ ꯇꯞꯅ ꯇꯞꯅ ꯅꯤꯡꯁꯤꯡꯕꯒꯤ ꯄꯥꯡꯒꯜ ꯃꯥꯡꯂꯨꯔꯕ ꯃꯍꯥꯛ ꯑꯗꯨ ꯅꯤꯡꯁꯤꯡꯂꯛꯄꯒꯨꯝ ꯇꯧꯔꯛꯂꯤ꯫ ꯃꯤꯀꯨꯞ ꯑꯁꯤꯗ ꯃꯍꯥꯛꯅ ꯅꯤꯡꯁꯤꯡꯂꯤꯕꯁꯤꯅ ꯁꯣꯜꯂꯔꯤꯕꯤ ꯃꯃꯥꯕꯨ ꯃꯍꯥꯛꯅ ꯃꯅꯝ ꯑꯗꯨꯗ ꯄꯣꯔꯔꯦ ꯍꯥꯏꯔꯒ ꯅꯣꯛꯈꯤꯅ ꯂꯩꯔꯛ ꯈꯨꯜꯂꯛ ꯑꯗꯨꯗ ꯆꯠꯄꯒꯤ ꯃꯃꯤ ꯑꯃꯅꯤ ꯅꯤꯡꯁꯤꯡꯂꯛꯂꯤꯕ꯫ ꯃꯁꯤꯜꯗꯁꯨ ꯇꯞꯅ "ꯏꯃꯥ" ꯍꯥꯏꯗꯨꯅ ꯁꯣꯜꯂꯤ꯫ "ꯋꯥꯔꯦ ꯍꯥꯏꯕꯅꯤ ꯏꯃꯥ ꯅꯪꯕꯣ꯫ ꯀꯌꯥꯝ ꯁꯥꯡꯅ ꯑꯩꯅ ꯄꯣꯛꯈꯣ ꯍꯥꯏꯕꯅꯣ? ꯈꯨꯜꯂꯛ ꯂꯩꯔꯛ ꯑꯁꯦ ꯑꯍꯨꯝꯂꯛ ꯁꯨꯔꯦ ꯑꯩꯅ ꯀꯣꯏꯆꯠ ꯆꯠꯂꯤꯕꯁꯦ꯫ ꯏꯃꯥꯒꯤ ꯏꯕꯨꯡꯉꯣ, ꯄꯤꯛꯂꯤꯉꯩ ꯃꯇꯝꯗꯗꯤ ꯏꯃꯥꯅ ꯅꯍꯥꯛꯄꯨ ꯏꯅꯝꯗ ꯊꯣꯡꯒꯠꯇꯨꯅ ꯑꯌꯨꯛꯇꯒꯤꯅ ꯅꯨꯃꯤꯗꯥꯡ ꯐꯥꯎꯕ ꯄꯣꯔꯤꯕꯅꯤ, ꯄꯝꯂꯤꯕꯅꯤ꯫ ꯏꯃꯥꯅ ꯅꯣꯡ ꯐꯥꯗꯣꯛꯇꯪ ꯅꯅꯝꯗ ꯇꯣꯡꯅ ꯅꯍꯥꯛꯅ ꯄꯣꯕꯁꯤꯕꯨ ꯉꯝꯗ꯭ꯔꯕ꯭ꯔꯅꯤ ꯏꯃꯥꯒꯤ ꯏꯕꯨꯡꯉꯣ?" "ꯑꯩꯈꯣꯏ ꯏꯃꯥꯁꯤꯃ ꯑꯗꯨꯒꯤ ꯅꯠꯇꯦꯕ꯫ ꯏꯃꯥꯁꯦ ꯌꯥꯝꯅ ꯍꯩ꯫ ꯃꯥꯅ ꯑꯩꯉꯣꯟꯗꯒꯤꯗꯤ ꯁꯥ ꯃꯄꯥꯡꯒꯜ ꯀꯟꯕ ꯌꯥꯝꯅ ꯍꯦꯜꯂꯤꯗꯣ꯫ ꯑꯗꯨꯅ ꯅꯆꯥ ꯑꯩꯕꯨ ꯇꯔꯥꯏꯅ ꯅꯨꯃꯤꯠ ꯆꯨꯞꯄ ꯑꯃ, ꯆꯍꯤ ꯀꯨꯝ ꯑꯃ ꯄꯨꯕ ꯉꯝꯕꯤꯔꯛꯄꯅꯤ꯫ ꯑꯗꯨꯕꯨ ꯅꯆꯥ ꯑꯩꯗꯤ ꯄꯥꯡꯒꯜ ꯁꯥꯃꯨ ꯁꯣꯟꯕꯅꯤꯅꯅꯦ, ꯏꯃꯥꯕꯨ ꯀꯌꯥꯝ ꯀꯨꯏꯅ ꯄꯨꯕ ꯉꯝꯂꯨꯒꯅꯤ ꯍꯥꯏꯕꯒꯦꯅꯦ ꯏꯃꯥ?" "ꯊꯥꯔꯣ, ꯊꯥꯔꯣ, ꯏꯆꯥꯒꯤ ꯋꯥꯍꯩꯗꯨꯅ ꯄꯦꯜꯂꯦ꯫" ꯍꯦꯛ ꯍꯥꯏꯈꯤꯕꯒ ꯊꯪꯅꯕ ꯃꯤꯀꯨꯞꯇ ꯇꯥꯔꯦ ꯃꯥꯡꯒꯣꯜ ꯑꯗꯨꯗ꯫ ꯑꯗꯨꯗꯒꯤꯗꯤ ꯃꯃꯥꯗꯨ ꯃꯈꯣꯡ ꯁꯤꯠꯂ ꯁꯤꯠꯂꯒ ꯃꯥꯡꯒꯣꯜꯒꯤ ꯐꯛꯂꯥꯡ ꯑꯗꯨꯗ ꯉꯥꯔꯒ ꯁꯥꯡꯅ ꯇꯤꯡꯊꯣꯛꯂꯒ ꯂꯩꯔꯤ ꯃꯈꯣꯡ꯫ ꯃꯁꯤꯅ ꯇꯥꯛꯄꯗꯤ ꯈꯣꯃꯩꯒꯤ ꯃꯃꯥꯁꯤ ꯆꯠꯄ ꯉꯝꯗꯦ ꯍꯥꯏꯕꯅꯤ꯫ "ꯏꯃꯥꯒꯤ ꯏꯕꯨꯡꯉꯣ, ꯅꯨꯡꯉꯥꯏꯔꯦ ꯉꯁꯤ ꯏꯆꯥꯅ ꯑꯩꯕꯨ ꯄꯣꯕ꯫ ꯑꯗꯨ ꯉꯥꯏꯈꯣꯅꯦ, ꯅꯪꯕꯨ ꯎꯁꯧꯕꯨꯡ ꯆꯤꯡ ꯇꯝꯅ ꯉꯁꯤ ꯆꯠꯀꯅꯤ ꯍꯥꯏꯕꯗꯨꯕꯨ ꯆꯠꯂꯔꯣꯏꯗ꯭ꯔꯥ?" "ꯏꯃꯥꯅ ꯁꯤ ꯌꯧꯅ ꯗꯤꯍꯦ ꯁꯣꯜꯂꯒ ꯂꯩꯔꯒ ꯀꯅꯥꯒꯤ ꯎꯁꯧꯕꯨꯡꯅ ꯂꯨꯗꯧꯔꯤꯕꯅꯣ? ꯑꯩꯒꯤꯗꯤ ꯏꯃꯥꯅ ꯍꯦꯟꯅ ꯂꯨꯏ꯫ ꯏꯃꯥ ꯊꯥꯗꯣꯛꯂꯒ ꯆꯠꯉꯝꯂꯣꯏꯌꯦ ꯏꯃꯥ꯫" ꯇꯨꯝꯅ ꯍꯥꯏꯔꯤꯉꯩ ꯀꯔꯤꯒꯨꯝꯕ ꯑꯍꯧꯕ ꯈꯣꯟꯖꯦꯜ ꯑꯃꯈꯛ ꯀꯟꯅ ꯂꯥꯎ ꯈꯣꯡꯂꯛꯄꯒꯤ ꯃꯈꯣꯜ ꯑꯃ ꯇꯥ꯫ ꯈꯣꯟꯖꯦꯜ ꯑꯗꯨ ꯇꯥꯕꯗ ꯈꯣꯝ ꯆꯞ ꯂꯦꯞꯂꯒ ꯃꯃꯥꯏ ꯂꯩꯔꯒ ꯌꯦꯡꯉꯤ꯫ ꯃꯃꯥꯅ, "ꯏꯃꯥꯒꯤ ꯏꯕꯨꯡꯉꯣ, ꯄꯟꯊꯔꯅꯨ, ꯆꯠꯂꯣ꯫ ꯁꯣꯏꯅꯕ ꯇꯥꯔꯦ꯫ ꯄꯨꯝꯅꯃꯛ ꯃꯥꯡꯕ ꯇꯥꯛꯄ ꯇꯥꯔꯦꯅꯦ ꯏꯃꯥꯒꯤ ꯏꯕꯨꯡꯉꯣ꯫ ꯆꯠꯂꯨꯅꯦ ꯅꯪꯕꯣ꯫" "ꯏꯃꯥ, ꯅꯤꯡꯊꯤꯖꯅ ꯂꯩꯔꯝꯃꯨꯀꯣ꯫" ꯁꯤ ꯍꯥꯏꯔꯒ ꯈꯣꯃꯩ ꯃꯥꯡꯒꯣꯜꯒꯤ ꯈꯣꯡꯇꯤꯟꯗꯨꯗ ꯌꯥꯜꯂꯒ ꯂꯩꯔꯤꯕ ꯄꯥꯏꯇꯨ ꯈꯥꯎꯗꯨꯕꯨ ꯊꯛ ꯌꯦꯞꯁꯤꯜꯂꯔꯦ ꯍꯥꯏꯔꯒ ꯎꯁꯧꯕꯨꯡ ꯆꯤꯡ ꯃꯥꯏꯀꯩ ꯇꯝꯅ ꯈꯣꯡ ꯌꯥꯡꯅ ꯆꯠꯈꯤꯔꯝꯃꯤ꯫ ꯃꯗꯨ ꯅꯤꯡꯁꯤꯡꯂꯛꯄꯗ ꯈꯣꯃꯩ ꯃꯃꯤꯠꯇꯒꯤ ꯃꯄꯤ ꯇꯥꯔꯤ꯫ ꯑꯇꯩꯗꯤ ꯃꯍꯥꯛ ꯅꯤꯡꯁꯤꯡꯐꯝ ꯊꯣꯛꯇ꯭ꯔꯤ ꯍꯧꯖꯤꯛ ꯐꯥꯎꯒꯤ ꯑꯣꯏꯅꯗꯤ꯫ ꯂꯩꯔꯤꯉꯩ ꯊꯪꯅꯕ ꯃꯤꯀꯨꯞꯇ ꯅꯨꯃꯤꯠ ꯑꯗꯨꯗ ꯃꯥꯅ ꯇꯥꯈꯤꯕ ꯈꯣꯟꯖꯦꯜ ꯑꯗꯨꯒ ꯆꯞ ꯃꯥꯟꯅꯅ ꯑꯍꯧꯕ ꯈꯣꯟꯖꯦꯜ ꯑꯃꯁꯨ ꯇꯥꯔꯛꯂꯤ꯫ ꯌꯨꯝꯒꯤ ꯊꯣꯡ ꯑꯗꯨ ꯍꯥꯡꯗꯣꯛꯂꯒ ꯃꯥꯡꯒꯣꯜ ꯑꯗꯨꯗ ꯂꯦꯞꯂꯒ ꯅꯤꯡꯁꯤꯡꯐꯝ ꯊꯣꯛꯇ꯭ꯔꯕ, ꯀꯔꯤꯅꯣ ꯍꯥꯏꯐꯝ ꯈꯪꯗ꯭ꯔꯕ ꯈꯣꯟꯖꯦꯜ ꯑꯗꯨꯕꯨ ꯃꯈꯨꯠ ꯑꯗꯨꯅ ꯊꯥꯡꯒꯠꯂꯒ ꯅꯤꯡꯁꯤꯡꯅꯕꯅꯤ ꯍꯥꯏ ꯑꯗꯨꯝ ꯁꯤꯡꯂꯒ ꯍꯣꯠꯅꯔꯤ꯫ ꯃꯁꯤꯗꯅꯤ ꯈꯣꯡꯅꯨꯡ ꯑꯗꯨꯒꯤ ꯃꯅꯨꯡꯗ ꯂꯤꯔꯨꯡ ꯇꯦꯟꯖꯩꯗꯣ ꯃꯁꯤꯡ ꯈꯪꯗꯅ ꯀꯥꯞꯁꯤꯜꯂꯤꯕ ꯇꯦꯟꯀꯥꯞꯄꯅ ꯐꯤꯃꯨ ꯁꯦꯠꯄ ꯀꯣꯛꯈꯨꯝꯕꯗꯨꯅꯁꯨ ꯁꯤꯡꯖꯪꯗꯨ ꯄꯥꯏꯔꯒ ꯉꯥꯏꯔꯒ ꯂꯩꯔꯤꯕꯅꯤ꯫ ꯀꯥꯈꯠꯂꯛꯂꯤ ꯃꯅꯨꯡꯗꯨꯗꯒꯤ ꯃꯑꯣꯡ ꯃꯔꯤꯜ ꯇꯥꯗ꯭ꯔꯕ, ꯃꯀꯣꯛ ꯏꯐꯥ ꯐꯥꯕ ꯇꯥꯏꯕꯪ ꯅꯨꯄꯤꯒꯤ ꯃꯑꯣꯡ ꯑꯣꯏꯅ ꯇꯧꯔꯔꯕ, ꯀꯤꯕꯒꯤ ꯃꯁꯛ ꯐꯪꯂꯔꯕ ꯐꯠꯇ꯭ꯔꯕ ꯈꯨꯌꯨꯝ ꯂꯥꯏꯗꯣ꯫ ꯅꯞ ꯅꯞꯇꯅ ꯀꯥꯈꯠꯂꯛꯂꯤ꯫ ꯀꯥꯞꯄꯒꯤ ꯂꯤꯔꯨꯡ ꯇꯦꯟꯖꯩꯗꯨꯅ ꯊꯥ ꯊꯥꯗꯅ ꯀꯥꯈꯠꯂꯛꯂꯤꯕꯗꯨ ꯈꯣꯡꯊꯥꯡ ꯈꯔ ꯑꯃꯨꯛ ꯈꯣꯡꯅꯨꯡꯒꯤ ꯃꯅꯨꯡ ꯑꯗꯨꯗ ꯅꯥꯟꯊꯍꯜꯂꯔꯦ꯫ ꯈꯪꯅꯕ ꯃꯤꯀꯨꯞꯇ ꯇꯦꯟ ꯀꯥꯞꯄ ꯍꯨꯃꯥꯡ ꯑꯔ ꯇꯥꯅ, "ꯀꯔꯤꯅꯣ ꯑꯩꯈꯣꯏꯅ ꯇꯧꯒꯗꯕ ꯃꯥꯟꯖ? ꯑꯁꯤꯕꯨ ꯀꯌꯥꯝ ꯀꯨꯏꯅ ꯑꯩꯈꯣꯏꯅ ꯉꯥꯛꯄ ꯉꯝꯒꯗꯧꯔꯤꯕꯅꯣ? ꯊꯧꯕꯨ ꯑꯣꯏꯔꯤꯕ ꯃꯤꯁꯛ ꯑꯗꯨꯕꯨ ꯑꯩꯈꯣꯏꯒꯤꯗꯃꯛꯇ ꯀꯔꯤꯁꯨ ꯈꯟꯈꯤꯗ꯭ꯔꯕ ꯖꯥꯠꯂꯥ? ꯃꯌꯨꯡ ꯌꯥꯒꯗꯧꯔꯤꯕ ꯃꯍꯥꯛꯅ ꯌꯥꯗ꯭ꯔꯕꯗ ꯑꯩꯈꯣꯏꯅ ꯀꯌꯥꯝ ꯀꯨꯏꯅ ꯐꯥꯊꯕ ꯉꯝꯒꯅꯤ?" ꯃꯥꯅꯤ, ꯃꯈ꯭ꯌꯥꯠ ꯁꯥꯡꯅ ꯅꯥꯔꯨꯝ ꯌꯧꯅ ꯌꯧꯅ ꯁꯦꯒꯥꯏꯅ ꯇꯠꯂꯔꯕ ꯃꯤꯁꯛ ꯑꯁꯤꯒꯤ ꯃꯃꯤꯡ ꯃꯥꯟꯖ ꯀꯧꯏ꯫ ꯃꯈꯣꯟ ꯃꯋꯥꯗꯨ ꯕꯣ ꯕꯣ ꯂꯥꯎꯅ ꯍꯥꯏꯔꯛꯏ, "ꯇꯦꯟ ꯀꯥꯞꯄ, ꯃꯍꯥꯛꯀꯤ ꯈꯣꯡꯒꯨꯜ ꯂꯤꯕ ꯐꯪꯈꯤꯗ꯭ꯔꯦ꯫ ꯑꯩꯈꯣꯏꯅ ꯃꯥꯌꯣꯛꯅꯕ ꯇꯥꯕꯅꯤ꯫ ꯇꯥꯏꯕꯪ ꯀꯅꯥꯅ ꯃꯍꯥꯛꯄꯨ ꯊꯤꯡꯕ ꯉꯝꯒꯅꯤ? ꯃꯍꯥꯛ ꯌꯥꯀꯥꯏꯔꯛꯂꯕꯗꯤ ꯃꯝꯕꯒꯤ ꯇꯥꯏꯕꯪꯄꯥꯜꯅ ꯀꯨꯞꯁꯤꯜꯂꯛꯂꯕ ꯇꯥꯕꯅꯤ꯫" ꯁꯤ ꯍꯥꯏꯔꯒ ꯃꯍꯥꯛ ꯃꯁꯥꯗꯨ ꯍꯨꯔꯨ ꯍꯨꯔꯨ ꯂꯩꯔꯒ ꯄꯥꯏꯔꯝꯂꯤꯕ ꯁꯤꯡꯖꯪꯗꯨ ꯈꯣꯡꯅꯨꯡ ꯑꯗꯨ ꯇꯝꯅ ꯁꯥꯐꯨ ꯀꯟꯅ ꯂꯪꯈꯤ꯫ ꯀꯥꯔꯛꯂꯤꯕ ꯃꯁꯝ ꯃꯁꯥ ꯁꯥꯡꯂꯔꯕ ꯅꯨꯄꯤꯒꯤ ꯐꯤꯕꯝ ꯃꯥꯜꯂꯕ ꯍꯤꯡꯁꯥꯕꯤꯒꯨꯝ ꯋꯥꯡ ꯆꯥꯎꯔꯔꯕꯗꯨ ꯃꯔꯥꯏꯕꯛ ꯃꯄꯥ ꯑꯗꯨꯗ ꯁꯤꯡꯖꯪꯅ ꯄꯣꯞ ꯊꯣꯝꯈꯤꯕꯗꯒꯤ "ꯑꯥ" ꯂꯥꯎꯔꯒ ꯈꯣꯡꯅꯨꯡ ꯑꯗꯨꯗ ꯖꯔ ꯖꯔ ꯅꯥꯟꯊꯈꯤꯔꯝꯃꯤ꯫ ꯇꯦꯟ ꯀꯥꯞꯄ ꯅꯤꯡꯁꯥ ꯁꯨꯔꯐꯨꯏꯅ ꯍꯣꯜꯂꯒ ꯃꯈꯨ ꯂꯩꯃꯥꯏꯗ ꯅꯝꯂꯒ ꯇꯨꯃꯤꯟ ꯂꯩ꯫ ꯃꯥꯟꯖꯅ, "ꯇꯦꯟ ꯀꯥꯞꯄ, ꯍꯤꯡꯆꯥꯕ ꯅꯠꯇꯦ, ꯇꯥꯏꯕꯪ ꯃꯤꯑꯣꯏꯕꯁꯨ ꯅꯠꯇꯦ, ꯐꯠꯇ꯭ꯔꯕ ꯈꯣꯌꯨꯝ ꯂꯥꯏꯅꯤ ꯈꯣꯡꯅꯨꯡ ꯑꯁꯤꯒꯤ ꯃꯅꯨꯡꯗ ꯂꯩꯔꯤꯕ꯫ ꯑꯗꯨꯅ ꯃꯁꯤ ꯑꯩꯈꯣꯏ ꯈꯪꯅ ꯆꯠꯁꯤ꯫ ꯃꯇꯝꯗ ꯊꯧꯕꯨ ꯃꯍꯥꯛꯀꯤ ꯂꯤꯈꯨꯜ ꯂꯤꯒꯗꯕꯅꯤ ꯑꯩꯈꯣꯏꯅ꯫ ꯑꯃꯒꯤ ꯀꯨꯌꯣꯝꯅ ꯂꯥꯛꯁꯤꯜꯂꯛꯀꯗꯧꯔꯤ꯫ ꯑꯩꯒꯤ ꯃꯥꯌꯣꯛꯇ ꯃꯤꯑꯣꯏ ꯀꯌꯥꯁꯨ ꯌꯦꯜꯂꯛꯂꯤ꯫ ꯑꯩ ꯆꯠꯂꯤ꯫" ꯁꯤ ꯍꯥꯏꯔꯒ ꯃꯃꯥꯏ ꯂꯩꯔꯒ ꯃꯥꯟꯖ ꯃꯍꯥꯛꯀꯤ ꯂꯩꯐꯝ ꯂꯣꯛꯅꯥꯛꯀꯤ ꯃꯌꯨꯝ ꯑꯗꯨ ꯇꯝꯅ ꯀꯨꯝꯊꯈꯤꯔꯝꯃꯤ꯫ ꯅꯨꯃꯤꯗꯥꯡꯒꯤ ꯃꯇꯝ ꯑꯍꯤꯡ ꯊꯦꯡꯂꯔꯕꯗꯨꯗ ꯃꯍꯥꯛ ꯃꯈꯣꯜ ꯑꯗꯨꯕꯨ ꯇꯥꯅ ꯂꯩꯔꯝꯕꯅꯤ ꯈꯣꯡꯃꯩ꯫ ꯀꯔꯤꯅꯣ ꯈꯟꯐꯝ ꯈꯪꯗꯕ, ꯍꯥꯏꯐꯝ ꯈꯪꯗꯕ ꯏꯊꯤꯜ ꯀꯌꯥꯁꯨ ꯃꯁꯥꯗ ꯐꯥꯎꯗꯕꯅꯤ ꯅꯠꯇꯦ ꯐꯥꯎꯏ꯫ ꯉꯥꯏꯍꯥꯛꯀꯤ ꯃꯇꯨꯡꯗ ꯈꯪꯍꯧꯗꯦ, ꯃꯀꯣꯛ ꯑꯗꯨ ꯀꯟꯅ ꯆꯤꯛꯈꯠꯂꯛꯂꯗꯨꯅ ꯆꯩꯅꯥꯈꯣꯜ ꯑꯗꯨ ꯈꯥꯡꯕ ꯉꯝꯗꯕꯗꯒꯤ ꯃꯈꯨꯠ ꯑꯅꯤꯃꯛꯇꯨꯅ ꯃꯀꯣꯛꯇ ꯄꯥꯏꯔꯒ ꯂꯩꯃꯥꯏꯗꯨꯗ ꯊꯔꯣ ꯃꯔꯣ ꯑꯣꯜꯂꯤ꯫ ꯁꯨꯝꯅ ꯇꯧꯔꯤꯉꯩ ꯃꯇꯝ ꯑꯁꯤꯗ ꯈꯪꯍꯧꯗꯦ, ꯅꯨꯡꯁꯤꯠ ꯑꯃ ꯎꯔꯨ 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 ꯁꯤꯜꯂꯛꯂꯤꯕꯗꯣ ꯅꯣꯡꯃꯗꯣꯜ ꯑꯇꯤꯌꯥ ꯊꯛꯇꯒꯤ ꯎꯔꯨ ꯎꯔꯨ ꯂꯩꯔꯒ ꯁꯤꯜꯂꯛꯂꯔꯦ ꯍꯥꯏꯔꯒ ꯈꯣꯃꯩꯅ ꯂꯩꯔꯤꯕꯗꯨꯒꯤ ꯃꯥꯏꯀꯩ ꯇꯝꯅ ꯅꯨꯡꯁꯤꯠ ꯑꯗꯨ ꯂꯩꯅ ꯁꯤꯠꯆꯤꯜꯂꯛꯏ꯫ ꯊꯪꯅꯕ ꯃꯤꯀꯨꯞꯇ ꯈꯣꯃꯩꯒꯤ ꯃꯁꯥꯗꯨꯗ ꯅꯨꯡꯁꯤꯠ ꯑꯗꯨꯅ ꯌꯩꯈꯤꯕꯒ ꯃꯍꯥꯛ ꯃꯃꯤꯠꯇ ꯍꯧꯈ꯭ꯔꯕ ꯊꯣꯛꯈ꯭ꯔꯕ ꯊꯧꯗꯣꯛ ꯈꯔ ꯁꯪ ꯁꯪꯅ ꯎꯔꯛꯂꯦ꯫ ꯃꯀꯣꯛ ꯄꯥꯏꯔꯒ ꯊꯔꯣ ꯃꯥꯔꯣ ꯑꯣꯜꯂꯝꯕꯗꯨꯗꯒꯤ ꯆꯞ ꯂꯦꯞꯂꯒ, ꯃꯥꯅꯤ ꯃꯍꯥꯛꯅ ꯎꯔꯛꯂꯤꯕꯁꯤ, ꯃꯍꯥꯛꯅ ꯎꯁꯧꯕꯨꯡ ꯆꯤꯡ ꯑꯗꯨꯒꯤ ꯂꯥꯏꯕꯨꯡ ꯑꯃ ꯂꯩꯔꯤꯕꯗꯨꯒꯤ ꯃꯃꯥꯡꯃꯛꯇꯗ ꯈꯣꯡꯒ꯭ꯔꯥꯏ ꯇꯥꯅ ꯐꯝꯂꯒ ꯂꯩꯔꯤꯉꯩꯗ, ꯊꯪꯅꯕ ꯃꯤꯀꯨꯞꯇ ꯈꯪꯍꯧꯗꯅ ꯃꯀꯣꯛꯇ ꯆꯥꯎꯔꯕ ꯌꯦꯇꯨꯝ ꯑꯗꯨꯅ ꯊꯣꯝꯂꯛꯈꯤꯕ꯫ ꯃꯁꯥꯗꯣ ꯍꯥꯏꯐꯦꯠꯇꯤ ꯇꯥꯔꯪ ꯆꯠꯂꯤ꯫ ꯌꯦꯇꯨꯝ ꯑꯗꯨꯅ ꯀꯟꯅ ꯃꯉꯣꯟꯗ ꯁꯣꯛꯍꯟꯕꯗꯤ ꯉꯝꯗꯦ꯫ ꯑꯗꯨꯝꯅ ꯇꯥꯔꯪ ꯆꯠꯂ ꯂꯩꯔꯤꯉꯩꯗ ꯃꯁꯥ ꯑꯁꯤꯗ ꯍꯟꯖꯤꯟ ꯍꯟꯖꯤꯟ ꯍꯛꯆꯥꯡꯒꯤ ꯃꯐꯝ ꯈꯨꯗꯤꯡꯃꯛꯇ ꯌꯦꯇꯨꯝ ꯑꯗꯨꯅ ꯁꯥꯐꯨ ꯀꯟꯅ ꯀꯟꯅ ꯀꯟꯁꯤꯜꯂꯤ꯫ ꯁꯨꯝꯅ ꯇꯧꯔꯤꯉꯩ ꯁꯔꯛꯇ ꯃꯤꯑꯣꯏ ꯈꯔ ꯆꯪꯁꯤꯜꯂꯛꯂꯦ ꯍꯥꯏꯔꯒ ꯃꯍꯥꯛꯄꯨ ꯎꯇꯨꯞ ꯋꯥꯇꯨꯞ ꯄꯥꯏꯔꯒ ꯐꯨꯈꯤꯕ, ꯊꯣꯝꯈꯤꯕ ꯆꯩꯅꯥꯈꯣꯜꯗꯣ ꯍꯧꯖꯤꯛꯇꯗ ꯃꯁꯥꯗ ꯅꯤꯡꯁꯤꯡꯂꯛꯅ ꯆꯩꯅꯥꯈꯣꯜ ꯐꯥꯎꯔꯛꯄꯒꯨꯝ ꯇꯧꯔꯤ꯫ ꯊꯥꯔꯣ ꯃꯥꯔꯣ ꯑꯣꯟꯅ ꯑꯉꯥꯎ ꯑꯐꯩ ꯑꯃꯒꯨꯝꯅ ꯂꯩꯔꯝꯂꯤꯉꯩ ꯆꯩꯔꯛ ꯑꯁꯤꯗ ꯈꯪꯍꯧꯗꯅ ꯃꯃꯤꯠ ꯑꯗꯨꯗ ꯁꯪ ꯁꯪ ꯎꯔꯛꯂꯤ꯫ ꯎꯁꯧꯕꯨꯡ ꯆꯤꯡ ꯑꯗꯨꯒꯤ ꯆꯤꯡꯊꯛꯇ ꯂꯩꯔꯤꯕ ꯆꯥꯎꯔꯕ ꯂꯥꯏꯕꯨꯡ ꯑꯗꯨ ꯃꯨꯁꯤꯟ ꯃꯨꯕ ꯅꯨꯡꯅ ꯍꯛꯂꯔꯒ ꯑꯀꯤꯕ ꯃꯑꯣꯡ ꯁꯛꯇꯝ ꯀꯌꯥ ꯁꯨꯍꯛꯅ ꯂꯩ꯫ ꯃꯃꯤꯠ ꯑꯗꯨ ꯂꯣꯡꯈꯠꯂꯦ ꯍꯥꯏꯔꯒ ꯁꯛꯇꯝꯗꯨꯕꯨ ꯂꯥꯛꯁꯤꯟꯅ ꯌꯦꯡꯂꯤꯗꯨ ꯈꯣꯃꯟ ꯂꯥꯏꯕꯨꯡ ꯑꯗꯨꯒꯤ ꯍꯧꯖꯤꯛ ꯍꯧꯖꯤꯛ ꯑꯣꯏꯔꯤꯕ ꯐꯤꯕꯝ ꯐꯥꯎꯕ ꯃꯃꯤꯠꯇ ꯎꯔꯛꯂꯤ꯫ ꯊꯪꯅꯕ ꯃꯤꯀꯨꯞꯇ ꯅꯤꯡꯁꯥ ꯁꯣꯔ ꯑꯃ ꯐꯨꯏꯅ ꯍꯣꯟꯗꯣꯛꯂꯔꯦ ꯍꯥꯏꯔꯒ ꯊꯔꯣ ꯃꯥꯔꯣ ꯑꯣꯜꯂꯝꯕꯗꯨꯗꯒꯤ ꯐꯨꯛ ꯂꯥꯎꯅ ꯍꯧꯒꯠꯂꯛꯏ꯫ ꯑꯗꯨꯒ ꯃꯍꯥꯛ ꯇꯞꯅ ꯊꯣꯡꯒꯥꯜ ꯑꯁꯣꯝꯗ ꯊꯣꯛꯈ꯭ꯔꯤ꯫ ꯀꯔꯣꯝ ꯃꯥꯏꯀꯩꯗꯅꯣ ꯃꯍꯥꯛꯅ ꯆꯠꯈ꯭ꯔꯤꯕ ꯀꯅꯥꯅꯁꯨ ꯈꯪꯄꯣꯠꯇꯦ꯫ ꯇꯦꯟ ꯀꯥꯞꯄꯗꯨꯁꯨ ꯃꯌꯨꯝꯗ ꯆꯪꯂꯛꯄꯒ ꯂꯩꯔꯣꯡ ꯇꯦꯟꯖꯩꯗꯨ ꯃꯐꯝ ꯆꯥꯅ ꯂꯥꯏꯕꯛ ꯀꯠꯂꯒ ꯊꯝꯂꯕ ꯃꯇꯨꯡꯗ ꯄꯣꯊꯥꯐꯝ ꯑꯗꯨꯗ ꯆꯪꯅ ꯄꯣꯊꯥꯈ꯭ꯔꯦ꯫ ꯃꯊꯪꯒꯤ ꯅꯣꯡꯉꯥꯜꯂꯛꯄꯗꯅꯤ ꯃꯈꯣꯏꯒꯤ ꯂꯩꯈꯟ ꯇꯥꯕꯤ ꯈꯨꯜ ꯑꯁꯤ ꯍꯥꯟꯅꯒ ꯃꯥꯟꯅꯗꯕ ꯃꯑꯣꯡ ꯃꯇꯧ ꯑꯃ ꯏꯇꯧ ꯇꯧꯕ ꯍꯧꯔꯛꯂꯤ꯫ ꯌꯥꯍꯧꯔꯛꯄꯗꯨꯁꯨ ꯆꯥꯟꯗꯅꯤ ꯌꯨꯝ ꯑꯁꯤꯗ ꯁꯛꯈꯪꯗꯕꯗꯨ ꯂꯩꯔꯝꯗꯕꯗꯨꯗ ꯃꯍꯥꯛ ꯊꯣꯏꯅ ꯅꯨꯡꯁꯥ ꯊꯤꯔꯨꯕ ꯇꯧꯗꯦ꯫ ꯃꯈꯣꯏꯕꯨ ꯊꯥꯗꯣꯛꯂꯒ ꯆꯠꯈ꯭ꯔꯕꯗꯤ ꯃꯔꯥꯏꯕꯛ ꯏꯪꯂꯦ ꯐꯔꯦ ꯍꯥꯏꯗꯨꯅ ꯑꯗꯨꯝ ꯃꯍꯥꯛꯇꯤ ꯈꯜꯂꯤ꯫ ꯈꯨꯜ ꯑꯁꯤꯒꯤ ꯈꯨꯟꯖꯥꯁꯤ ꯃꯥꯏ ꯃꯥꯏ ꯃꯌꯨꯝꯗ ꯂꯩꯅꯕ ꯉꯝꯗꯅ ꯊꯣꯛꯅꯔꯛꯂꯔꯦ ꯍꯥꯏꯔꯒ ꯂꯝꯕꯤ ꯂꯝꯖꯥꯎꯗꯨꯗ ꯂꯩꯔꯤ꯫ ꯑꯁꯨꯝꯅ ꯈꯨꯟꯖꯥꯁꯤꯡꯗꯨ ꯂꯩꯔꯤꯉꯩ ꯆꯩꯔꯛꯇ ꯍꯥꯟꯅꯒ ꯃꯥꯟꯅꯗꯕ ꯃꯑꯣꯡꯗ ꯆꯤꯡ ꯑꯁꯤ ꯑꯃꯨꯛꯇ ꯃꯃꯥꯡꯗ ꯇꯧꯗ꯭ꯔꯤꯕꯒꯨꯝ ꯊꯛ ꯊꯛ ꯅꯤꯛꯄ ꯍꯧꯔꯛꯂꯤ꯫ ꯃꯍꯩ ꯃꯍꯩ ꯈꯨꯟꯖꯥꯁꯤꯡꯗꯨ ꯃꯁꯤ ꯃꯁꯤꯗ ꯄꯥꯛꯊꯔꯒ ꯂꯩꯅꯤ꯫ ꯁꯨꯝꯅ ꯊꯛ ꯈꯥ ꯅꯤꯛꯂꯛꯄꯗꯨꯗ ꯏꯃꯨꯡꯗ ꯂꯩꯍꯧꯔꯤꯕ ꯑꯕꯦꯝꯃꯗꯨ ꯂꯥꯎ ꯈꯣꯡꯂꯒ ꯆꯦꯟꯊꯣꯔꯛꯏ, "ꯏꯆꯦ, ꯏꯆꯦ" ꯀꯧꯔꯒ꯫ ꯆꯥꯟꯗꯅꯤ ꯆꯦꯟꯁꯤꯜꯂꯒ ꯃꯅꯥꯎꯅꯨꯄꯤ ꯑꯗꯨꯕꯨ ꯀꯣꯜꯂꯒ ꯄꯝꯈꯠꯂꯤ꯫ ꯃꯇꯝꯗꯤ ꯈꯪꯍꯧꯗꯦ꯫ ꯅꯨꯃꯤꯠ ꯑꯁꯤꯒꯤ ꯅꯨꯡꯊꯤꯜꯒꯤ ꯃꯇꯝ ꯌꯧꯔꯛꯂꯤ꯫ ꯂꯩꯈꯟꯇꯥꯕꯤ ꯈꯨꯜꯒꯤ ꯈꯨꯟꯖꯥꯁꯤꯡꯗꯨ ꯑꯀꯤ ꯄꯥꯈꯠꯄꯒ ꯂꯣꯏꯅꯅ ꯃꯈꯣꯏ ꯀꯔꯤꯕꯨ ꯊꯣꯛꯂꯒꯕ ꯈꯟꯗꯅ ꯂꯩꯅꯔꯤꯕꯅꯤ꯫ ꯁꯣꯝꯗꯅ ꯎꯁꯧꯕꯨꯡ ꯆꯤꯡ ꯑꯗꯨꯒꯤ ꯆꯤꯡꯈꯣꯡ ꯑꯗꯨꯗꯒꯤ ꯆꯨꯝꯗ꯭ꯔꯤꯡꯅ ꯀꯥꯈꯠꯂꯛꯂꯤꯗꯣ ꯈꯣꯃꯩ꯫ ꯃꯃꯤꯠꯇ ꯎꯔꯛꯄꯗꯨ ꯅꯤꯡꯁꯤꯡꯂꯛꯂꯗꯨꯅ ꯃꯍꯥꯛ ꯂꯥꯛꯈꯤꯕꯅꯤ꯫ ꯃꯍꯥꯛꯅ ꯀꯥꯔꯛꯄꯒ ꯆꯤꯡꯒꯤ ꯂꯩꯃꯥꯏ ꯑꯁꯤ ꯃꯩ ꯏꯠꯄꯒꯨꯝꯅ ꯐꯣꯡ ꯐꯣꯡ ꯍꯦꯛ ꯁꯥꯕꯅꯤ꯫ ꯑꯗꯨꯕꯨ ꯃꯗꯨ ꯃꯉꯣꯟꯗ ꯀꯔꯤꯁꯨ ꯅꯥꯆꯨꯡꯗꯦ, ꯆꯨꯝꯗ꯭ꯔꯤꯡꯅ ꯁꯨꯝ ꯀꯥꯔꯛꯂꯤ꯫ ꯆꯤꯡꯒꯤ ꯆꯤꯡꯌꯥ ꯌꯧꯔꯛꯄ ꯃꯇꯝ ꯑꯗꯨꯗꯅꯤ ꯆꯥꯎꯔꯔꯕ ꯑꯃꯨꯕ ꯅꯨꯡꯅ ꯐꯖꯅ ꯑꯀꯤꯕ ꯂꯥꯏꯌꯦꯛ ꯀꯌꯥ ꯍꯛꯂꯔꯕ ꯂꯥꯏꯕꯨꯡ ꯂꯥꯏꯁꯪ ꯑꯃꯈꯛ ꯂꯩꯔꯝꯂꯤꯕꯗꯨ꯫ ꯃꯗꯨꯒꯤ ꯃꯃꯥꯡꯗ ꯈꯣꯃꯩ ꯂꯦꯞꯂꯔꯦ ꯍꯥꯏꯔꯒ ꯂꯥꯏꯕꯨꯡꯗꯨꯗ ꯃꯨꯟꯅ ꯌꯦꯡꯂꯤ꯫ ꯊꯪꯅꯕ ꯃꯤꯀꯨꯞꯇ ꯃꯍꯥꯛꯀꯤ ꯅꯥꯞꯄꯗ "ꯏꯃꯥꯒꯤ ꯏꯕꯨꯡꯉꯣ" ꯍꯥꯏꯗꯅ ꯀꯧꯔꯛꯄ ꯈꯣꯟꯖꯦꯜ ꯑꯃ ꯇꯥꯏ꯫ ꯃꯍꯥꯛ ꯀꯣꯏꯂꯩ ꯂꯩꯔꯒ ꯌꯦꯡꯕꯗ ꯎꯔꯛꯇꯕꯗꯨꯗ ꯑꯃꯨꯛꯀꯁꯨ ꯍꯟꯅ "ꯏꯃꯥꯒꯤ ꯏꯕꯨꯡꯉꯣ" ꯀꯧꯔꯛꯄꯅꯤ꯫ ꯃꯃꯥꯏꯗꯨ ꯂꯥꯏꯕꯨꯡ ꯑꯗꯣꯝꯗ ꯂꯩꯁꯤꯜꯂꯛꯂꯤ꯫ ꯃꯌꯥ ꯀꯥꯅ ꯌꯦꯡꯂꯤ꯫ ꯈꯪꯂꯦ ꯍꯧꯖꯤꯛꯇꯤ ꯈꯣꯃꯩꯅ ꯃꯃꯥꯒꯤ ꯈꯣꯟꯖꯦꯜꯗ ꯀꯧꯔꯛꯂꯤꯕꯁꯤ ꯂꯥꯏꯕꯨꯡ ꯑꯗꯨꯒꯤ ꯊꯣꯡꯖꯥꯎ ꯑꯃ ꯍꯥꯡꯂꯤꯕꯗꯨ ꯃꯅꯨꯡ ꯂꯣꯝꯗꯒꯤꯅꯤ ꯍꯥꯏꯕꯗꯨ꯫ ꯃꯗꯨꯗꯒꯤ ꯈꯣꯃꯩ ꯆꯤꯡꯅꯕ ꯂꯩꯇꯅ ꯂꯥꯏꯕꯨꯡ ꯑꯗꯨꯒꯤ ꯊꯥꯛ ꯊꯥꯛ ꯅꯨꯡ ꯑꯍꯛꯄ ꯂꯩꯔꯤꯕꯗꯨꯗ ꯀꯥꯈꯠꯂꯛꯂꯤ꯫ ꯃꯍꯥꯛꯅ ꯁꯨꯝꯅ ꯀꯥꯔꯛꯄ ꯃꯇꯝꯗꯅꯤ ꯆꯤꯡ ꯑꯁꯤꯃꯁꯨ ꯍꯦꯛꯇ ꯊꯛ ꯈꯥ ꯅꯤꯛꯂꯛꯂꯤꯕ꯫ ꯁꯣꯝꯗꯁꯨ ꯀꯝꯗꯧꯔꯤꯕ ꯈꯣꯡꯅꯨꯡ ꯑꯆꯧꯕꯗꯣ ꯃꯗꯨꯒꯤ ꯃꯅꯨꯡꯗꯒꯤ ꯑꯀꯤꯕ ꯈꯣꯟꯖꯦꯜ ꯑꯃꯒ ꯂꯣꯏꯅꯅ ꯎꯔꯥꯎ ꯊꯔꯥꯎꯔꯛꯄ ꯇꯥꯔꯤ꯫ ꯈꯨꯜ ꯑꯗꯨꯒꯤ ꯈꯨꯟꯖꯤꯜ ꯑꯗꯨꯗꯅ ꯇꯦꯟꯀꯥꯞꯄꯗꯨꯃ ꯂꯦꯞꯂꯔꯦ ꯍꯥꯏꯔꯒ ꯈꯣꯡꯅꯨꯡ ꯂꯝꯕꯤꯗꯨꯗ ꯂꯤꯔꯨꯡ ꯇꯦꯟꯖꯩ ꯇꯦꯡꯒꯥ ꯊꯨꯡꯅ ꯉꯥꯏꯔꯒ ꯂꯩꯔꯤ꯫ ꯈꯨꯟꯒꯤ ꯈꯨꯟꯖꯥꯁꯤꯡꯗꯤ ꯃꯍꯩ ꯃꯍꯩ ꯃꯌꯨꯝ ꯃꯌꯨꯝꯗꯒꯤ ꯍꯦꯟꯗꯣꯛꯅꯔꯛꯀꯅꯨ ꯍꯥꯏꯗꯅ ꯍꯥꯏꯈꯤꯕꯅꯤ꯫ ꯑꯗꯨꯒ ꯁꯤꯡꯖꯪ ꯄꯥꯏꯔꯕ ꯃꯥꯟꯖ ꯃꯍꯥꯛꯁꯨ ꯑꯊꯨꯕ ꯃꯇꯝꯗ ꯈꯣꯡꯅꯨꯡ ꯑꯗꯨꯒꯤ ꯃꯌꯥ ꯇꯝꯅ ꯀꯥꯈꯠꯈ꯭ꯔꯦ꯫ ꯑꯗꯨꯒ ꯈꯣꯡꯅꯨꯡ ꯑꯗꯨꯗ ꯃꯍꯥꯛ ꯀꯨꯝꯊꯕ ꯍꯧꯈꯤ꯫ ꯃꯈꯨꯠ ꯅꯥꯝꯃꯅ ꯃꯍꯥꯛꯅ ꯃꯩꯕꯨꯜ ꯃꯩꯅꯝ ꯑꯗꯨ ꯄꯥꯏꯔꯤ, ꯃꯈꯨꯠ ꯅꯥꯝꯃꯅ ꯁꯤꯡꯖꯪ꯫ ꯑꯗꯨꯒ ꯎꯔꯥꯎ ꯊꯔꯥꯎꯅ ꯈꯣꯟꯖꯦꯜ ꯑꯃ ꯇꯥꯔꯛꯂꯤꯕꯗꯨꯒꯤ ꯃꯥꯏꯀꯩ ꯇꯝꯅꯅꯤ ꯀꯨꯝꯊꯈ꯭ꯔꯤꯕ꯫ ꯈꯣꯃꯩꯁꯨ ꯆꯥꯎꯔꯔꯕ ꯂꯥꯏꯕꯨꯡ ꯂꯩꯔꯤꯕ ꯃꯅꯨꯡ ꯑꯗꯨꯗ ꯁꯨꯝ ꯁꯨꯝ "ꯏꯃꯥ, ꯏꯃꯥ" ꯀꯧꯔꯒ ꯆꯪꯉꯛꯏ꯫ ꯃꯅꯨꯡ ꯑꯗꯨꯗ ꯃꯉꯥꯜ ꯑꯃꯠꯇ ꯎꯕ ꯐꯪꯗꯦ꯫ ꯃꯃꯥꯒꯤ ꯈꯣꯟꯖꯦꯜꯁꯨ ꯀꯔꯤꯃꯠꯇ ꯇꯥꯈꯤꯗ꯭ꯔꯦ꯫ ꯃꯗꯨꯗꯒꯤ ꯈꯣꯃꯩ ꯈꯣꯟꯖꯦꯜ ꯍꯧꯅ ꯍꯧꯅ ꯃꯃꯥꯕꯨ ꯀꯧꯔꯤ꯫ ꯇꯥꯃꯜꯂꯛꯇꯕꯗꯨꯗꯒꯤ ꯆꯤꯡ ꯑꯁꯤꯁꯨ ꯍꯦꯟꯅ ꯍꯦꯟꯅ ꯅꯤꯛꯄ ꯍꯦꯟꯖꯜꯂꯛꯄꯗꯨꯗ ꯂꯥꯏꯕꯨꯡ ꯑꯗꯨꯗꯒꯤ ꯃꯍꯥꯛ ꯊꯣꯛꯂꯛꯅꯕꯅꯤ ꯍꯥꯏꯗꯅ ꯃꯍꯥꯛꯅ ꯉꯁꯥꯏ ꯆꯪꯂꯛꯈꯤꯕ ꯊꯣꯡꯖꯥꯎ ꯃꯥꯏꯀꯩ ꯑꯗꯨ ꯇꯝꯅ ꯆꯦꯟꯊꯣꯔꯛꯄꯅꯤ꯫ ꯊꯪꯅꯕ ꯃꯤꯀꯨꯞꯇ ꯂꯥꯏꯕꯨꯡꯒꯤ ꯊꯣꯡ ꯑꯗꯨ ꯃꯊꯟꯅꯇ ꯂꯣꯟꯁꯤꯜꯂꯛꯏ꯫ ꯑꯗꯨꯕꯨ ꯈꯣꯃꯩ ꯆꯦꯟꯁꯤꯜꯂꯛꯂꯔꯦ ꯍꯥꯏꯔꯒ ꯃꯔꯥꯏꯕꯛ ꯐꯕꯅ ꯃꯍꯥꯛꯅ ꯊꯣꯡ ꯑꯗꯨꯕꯨ ꯘꯤꯠ ꯂꯥꯎꯅ ꯅꯝꯂꯒ ꯍꯥꯡꯗꯣꯛꯂꯒ ꯆꯣꯡꯊꯣꯛꯍꯧꯕ ꯅꯪꯍꯧꯔꯦ꯫ ꯍꯦꯛ ꯃꯄꯥꯜꯗ ꯆꯣꯡꯊꯣꯛꯄꯒꯅꯤ ꯃꯃꯥꯒꯤ ꯀꯞꯄꯒꯤ ꯈꯣꯟꯖꯦꯜ ꯂꯥꯏꯕꯨꯡ ꯑꯗꯨꯒꯤ ꯃꯅꯨꯡꯗꯒꯤ ꯇꯥꯔꯛꯏ꯫ ꯑꯗꯨꯒ ꯈꯥꯝꯕ ꯉꯝꯗꯅ ꯂꯥꯏꯕꯨꯡ ꯑꯗꯨꯁꯨ ꯀ꯭ꯔꯤꯡ ꯀ꯭ꯔꯤꯡ ꯀꯤꯟꯊꯈꯤꯕ꯫ ꯈꯣꯃꯩꯗꯤ ꯆꯤꯡꯃꯥꯏ ꯑꯗꯨꯗ ꯃꯍꯥꯛ ꯈꯨꯔꯨ ꯈꯨꯗꯛ ꯀꯨꯜꯂꯔꯒ ꯂꯩꯃꯥꯏ ꯑꯗꯨꯗ ꯃꯃꯥꯕꯨ ꯀꯧꯅ ꯑꯣꯛ ꯈꯣꯡ ꯀꯞꯂꯤ꯫ ꯃꯃꯥꯒꯤ ꯄꯨꯟꯁꯤꯗ ꯀꯔꯤ ꯊꯣꯛꯈ꯭ꯔꯕ ꯃꯍꯥꯛ ꯈꯪꯗ꯭ꯔꯦ꯫ ꯃꯈꯨꯗꯨꯅ ꯂꯩꯃꯥꯏ ꯅꯝꯕꯒꯤ ꯃꯈꯨ ꯑꯗꯨꯗ ꯃꯩꯈꯨ ꯃꯅꯤꯜꯋꯥꯏ ꯀꯌꯥꯁꯨ ꯀꯥꯔꯛꯂꯤꯕꯅꯤ꯫ ꯊꯪꯅꯕ ꯃꯤꯀꯨꯞꯇ ꯈꯣꯃꯩ ꯆꯤꯡ ꯑꯁꯤ ꯍꯦꯟꯅ ꯍꯦꯟꯅ ꯀꯟꯅ ꯅꯤꯛꯂꯛꯄꯗꯨꯗꯒꯤ ꯆꯤꯡꯈꯥ ꯁꯨꯝ ꯇꯝꯅ ꯃꯍꯥꯛ ꯌꯥꯝꯅ ꯊꯨꯅ ꯀꯨꯝꯊꯔꯛꯈꯤꯔꯝꯃꯤ꯫ ꯁꯣꯝꯗꯅ ꯀꯝꯗꯧꯔꯤꯕ? ꯈꯣꯡꯅꯨꯡ ꯑꯆꯧꯕꯗꯨꯗ ꯁꯨꯝ ꯁꯨꯝ ꯀꯨꯝꯊꯔꯛꯄꯗ ꯃꯩꯕꯨꯜ ꯑꯗꯨꯒꯤ ꯃꯉꯥꯜꯅ ꯄꯨꯡꯉꯥꯟ ꯉꯥꯜꯂꯤ꯫ ꯑꯗꯨꯕꯨ ꯀꯔꯤꯁꯨ ꯃꯍꯥꯛꯅ ꯌꯦꯡꯕ ꯂꯥꯛꯂꯤꯕ ꯁꯛꯇꯝ ꯑꯗꯨ ꯎꯕ ꯐꯪꯗꯦ꯫ ꯂꯩꯈꯣꯝ ꯂꯩꯅꯥꯡ ꯕꯨꯔꯨ ꯕꯨꯔꯨ ꯄꯨꯊꯕ ꯃꯔꯛ ꯑꯗꯨꯗꯅꯤ ꯃꯥꯟꯖ ꯃꯍꯥꯛꯅ ꯂꯥꯛꯂꯔꯤꯕ꯫ ꯊꯪꯅꯕ ꯃꯤꯀꯨꯞꯇ ꯃꯀꯨ ꯀꯨꯞꯂꯔꯤꯕꯗꯨꯕꯨꯁꯨ ꯐꯤ ꯑꯃꯨꯕꯗꯨꯃꯁꯨ ꯂꯧꯊꯣꯛꯂꯔꯦ ꯍꯥꯏꯔꯒ ꯂꯥꯛꯇꯅ ꯂꯪꯊꯣꯛꯈꯤ꯫ ꯈꯦꯗꯤꯁꯦ ꯁꯦꯒꯥꯏꯔꯕ ꯅꯥꯔꯨꯝ ꯌꯧꯔꯕꯗꯨꯅ ꯈꯤ ꯈꯤ ꯍꯥꯏꯗꯅ ꯑꯀꯣꯏꯕꯗꯨ ꯌꯦꯡꯂꯤ꯫ ꯃꯥꯅꯤ, ꯈꯣꯡꯅꯨꯡ ꯑꯁꯤꯗ ꯃꯍꯥꯛꯅ ꯃꯇꯝ ꯀꯨꯏꯅ ꯉꯥꯛꯂꯛꯄꯗ ꯇꯝꯊꯤꯔꯕ ꯐꯠꯇ꯭ꯔꯕ ꯈꯣꯌꯨꯝ ꯂꯥꯏ ꯑꯁꯤꯒꯤ ꯃꯈꯨꯠꯇ ꯃꯍꯥꯛ ꯇꯥꯏꯕꯪ ꯃꯤꯑꯣꯏꯕꯒꯤ ꯁꯛꯂꯣꯟ ꯑꯁꯤ ꯃꯥꯡꯈ꯭ꯔꯗꯨꯅ ꯍꯧꯖꯤꯛ ꯍꯧꯖꯤꯛ ꯑꯣꯏꯔꯤꯕ ꯁꯛꯇꯝ ꯑꯁꯤ ꯑꯣꯏꯈꯤꯕꯅꯤ꯫ ꯑꯗꯨꯕꯨ ꯃꯍꯥꯛ ꯍꯟꯕ ꯂꯩꯇꯦ꯫ ꯉꯁꯤꯁꯨ ꯑꯗꯨꯃꯛ ꯐꯠꯇ꯭ꯔꯕ ꯂꯥꯏ ꯑꯁꯤꯒꯤ ꯃꯥꯌꯣꯛꯇ ꯂꯦꯞꯂꯤ꯫ ꯀꯣꯏꯕꯗꯨꯗ ꯑꯃꯠꯇ ꯎꯔꯛꯇꯕꯗꯨꯗ ꯈꯣꯡꯅꯨꯡꯒꯤ ꯂꯩꯅꯨꯡꯈꯣꯡ ꯃꯈꯥꯗꯨ ꯈꯛꯇ ꯉꯥꯏꯔꯛꯂꯦ꯫ ꯃꯗꯨꯗꯒꯤ ꯃꯥ ꯀꯥꯔꯒꯦ, ꯊꯣꯛꯈ꯭ꯔꯒꯦ ꯍꯥꯏꯗꯅ ꯑꯃꯨꯛ ꯀꯥꯈꯠꯄ ꯍꯧꯔꯛꯏ꯫ ꯃꯇꯝ ꯑꯁꯤꯗ ꯈꯪꯍꯧꯗꯅ ꯈꯣꯡꯅꯨꯡ ꯑꯁꯤꯒꯤ ꯃꯅꯨꯡ ꯁꯨꯔꯨꯡꯒꯨꯝꯂꯕꯁꯤꯗ ꯀꯔꯤꯒꯨꯝꯕ ꯃꯤꯑꯣꯏꯕꯅ ꯇꯥꯕ ꯉꯝꯗ꯭ꯔꯕ, ꯍꯩꯅꯗ꯭ꯔꯕ ꯈꯣꯟꯖꯦꯜ ꯑꯃꯈꯛ ꯍꯧꯅ ꯂꯥꯎꯅ ꯇꯥꯔꯛꯂꯤ꯫ ꯑꯗꯨꯕꯨ ꯃꯥꯟꯖꯥ ꯃꯍꯥꯛ ꯃꯅꯥꯀꯣꯡ ꯃꯦꯟꯁꯟꯗꯦ, ꯃꯈꯨꯠ ꯅꯥꯝꯃꯅ ꯁꯤꯡꯖꯪ, ꯃꯈꯨꯠ ꯅꯥꯝꯃꯅ ꯃꯩꯅꯝ꯫ ꯃꯅꯥꯀꯣꯡ ꯑꯗꯨꯗꯒꯤꯁꯨ ꯈꯣꯟꯖꯦꯜ ꯑꯗꯨ ꯇꯥꯕꯗ ꯏ ꯑꯔ ꯑꯔ ꯇꯥꯔꯛꯂꯤ꯫ ꯊꯪꯅꯕ ꯃꯤꯀꯨꯞꯇ ꯈꯪꯍꯧꯗꯦ, ꯃꯥꯟꯖꯥ ꯃꯍꯥꯛꯀꯤ ꯃꯃꯥꯡ ꯂꯩꯈꯣꯝ ꯂꯩꯅꯥꯡ ꯂꯩꯃꯨ ꯃꯔꯛ ꯑꯗꯨꯗꯒꯤ ꯖꯔ ꯖꯔ ꯑꯀꯤꯕꯒꯤ ꯃꯁꯛ ꯐꯪꯂꯔꯕ, ꯁꯥꯎꯔꯔꯕ, ꯐꯠꯇ꯭ꯔꯕ ꯈꯣꯌꯨꯝ ꯂꯥꯏ ꯑꯗꯨ ꯁꯥꯐꯣꯡꯂꯛꯂꯤ꯫ ꯃꯥꯟꯖꯥ ꯃꯍꯥꯛꯁꯨ ꯄꯥꯏꯔꯤꯕ ꯁꯤꯡꯖꯪ ꯑꯗꯨ ꯋꯥꯡꯅ ꯊꯥꯡꯒꯠꯂꯔꯦ ꯍꯥꯏꯔꯒ ꯀꯟꯅ ꯌꯥꯟꯁꯤꯟꯈꯤꯕꯅꯤ꯫ ꯁꯤꯡꯖꯪꯅ ꯌꯥꯟꯁꯤꯟꯈꯤꯕꯒꯤ ꯃꯈꯣꯜꯒꯤ ꯃꯍꯨꯠꯇ ꯙꯣꯞ ꯂꯥꯎ ꯃꯈꯣꯜ ꯑꯃꯈꯛ ꯇꯥꯈꯤ꯫ ꯊꯪꯅꯕ ꯃꯤꯀꯨꯞꯇ ꯃꯥꯟꯖꯥꯒꯤ ꯍꯛꯆꯥꯡꯗꯨ ꯂꯩꯈꯣꯝ ꯂꯩꯅꯥꯡ ꯃꯔꯛ ꯑꯗꯨꯗ ꯅꯝꯁꯤꯜꯂꯒ ꯃꯈꯣꯡ ꯐ꯭ꯔꯤꯡ ꯐ꯭ꯔꯤꯡ ꯀꯥꯎꯔꯤ꯫ ꯃꯥꯟꯖꯥꯒꯤ ꯃꯁꯥ ꯄꯣꯝꯅ ꯐꯠꯇ꯭ꯔꯕ ꯈꯣꯌꯨꯝ ꯂꯥꯏ ꯑꯁꯤꯅ ꯃꯔꯩ ꯃꯔꯩ ꯇꯥꯁꯤꯜꯂꯔꯦ ꯍꯥꯏꯔꯒ ꯂꯩꯈꯣꯝ ꯂꯩꯅꯥꯡꯒꯤ ꯃꯁꯛ ꯂꯧꯔꯒ ꯈꯨꯗꯛ ꯑꯗꯨꯗ ꯈꯣꯡꯅꯨꯡ ꯑꯁꯤꯗ ꯍꯥꯠꯂꯔꯦ꯫ ꯈꯣꯡꯅꯨꯡꯒꯤ ꯂꯩꯅꯨꯡꯈꯣꯡ ꯂꯩꯔꯤꯕꯗꯨꯗ ꯑꯗꯨꯒ ꯏꯟꯊꯈꯤꯔꯝꯃꯤ꯫ ꯃꯗꯨꯗꯒꯤ ꯐꯠꯇ꯭ꯔꯕ ꯂꯥꯏ ꯈꯣꯡꯅꯨꯡ ꯂꯥꯏ ꯀꯧꯕ ꯃꯍꯥꯛ ꯑꯗꯨ ꯖꯔ ꯖꯔ ꯀꯥꯈꯠꯂꯛꯂꯤꯗꯣ ꯈꯣꯡꯅꯨꯡ ꯑꯗꯨꯒꯤ ꯃꯥꯏꯀꯩ ꯇꯝꯅ꯫ ꯁꯣꯝꯗꯅ ꯀꯝꯗꯧꯔꯤꯕ ꯃꯇꯝ ꯑꯁꯤꯗ ꯈꯣꯃꯩ ꯃꯍꯥꯛ ꯑꯗꯨ ꯂꯝꯕꯤ ꯂꯝꯍꯥꯡꯅꯔꯦ꯫ ꯃꯍꯥꯛꯅ ꯂꯥꯛꯈꯤꯕ ꯂꯝꯕꯤ ꯑꯗꯨ ꯐꯥꯎꯕ ꯃꯁꯥꯅ ꯋꯥꯈꯜ ꯇꯥꯖꯕ ꯉꯝꯗ꯭ꯔꯦ꯫ ꯑꯗꯨꯕꯨ ꯃꯍꯥꯛꯀꯤ ꯃꯁꯥꯗ ꯃꯆꯤꯜ ꯃꯅꯥꯎ ꯑꯗꯨꯒꯤ ꯃꯅꯥꯛ ꯌꯧꯅꯤꯡꯕꯅ ꯂꯥꯡꯇꯛꯅꯔꯛꯂꯕꯅꯤ꯫ ꯍꯥꯟꯅ ꯃꯍꯥꯛ ꯑꯍꯩꯕ ꯑꯃꯥꯏꯕ ꯑꯃ ꯑꯣꯏꯔꯝꯂꯕꯁꯨ, ꯃꯥꯏꯕꯒꯤ ꯃꯍꯩ ꯁꯤꯟꯐꯝ ꯃꯍꯥꯛ ꯄꯨꯝꯅꯃꯛ ꯅꯤꯡꯁꯤꯡꯗ꯭ꯔꯕꯅꯤ ꯍꯧꯖꯤꯛꯇꯤ꯫ ꯀꯔꯤ ꯇꯧꯒꯅꯤꯗꯅ ꯃꯍꯥꯛ ꯈꯜꯂꯛꯂꯤ꯫ ꯃꯃꯤꯠ ꯁꯦꯡꯅ ꯉꯥꯏꯍꯥꯛꯇꯪ ꯎꯏꯁꯜꯂꯒ ꯃꯍꯥꯛꯅ ꯉꯁꯥꯏ ꯂꯥꯛꯈꯤꯕ ꯂꯝꯕꯤ ꯑꯗꯨꯕꯨ ꯅꯤꯡꯁꯤꯡꯅꯅꯕ ꯍꯣꯠꯅꯔꯤꯉꯩꯗ ꯅꯤꯡꯁꯤꯡꯂꯛꯂꯤꯗꯣ ꯂꯝꯂꯣꯡ ꯃꯉꯥ ꯐꯥꯡꯂꯤꯕꯗꯨꯒꯤ ꯂꯝꯕꯤ ꯃꯍꯥꯛꯅ ꯉꯁꯥꯏ ꯂꯥꯛꯈꯤꯕꯗꯨ ꯇꯝꯅ ꯍꯥꯊꯨ ꯍꯥꯊꯨ ꯃꯍꯥꯛ ꯆꯦꯟꯈꯤ꯫ ꯁꯣꯝꯗꯅ ꯈꯣꯟꯖꯦꯜ ꯑꯗꯨ ꯇꯥꯔꯛꯂꯕꯗꯒꯤ ꯃꯁꯥꯗꯨ ꯇꯨ ꯈ꯭ꯌꯥꯎ ꯆꯣꯡꯂꯛꯂꯤꯗꯨ ꯇꯦꯟꯀꯥꯞꯄ꯫ ꯇꯔꯨꯟ ꯇꯦꯟꯖꯩ ꯑꯗꯨ ꯇꯦꯡꯒꯥ ꯊꯣꯡꯅ ꯂꯩꯔꯤꯕꯗꯨꯕꯨ ꯃꯁꯤꯅꯗꯤ ꯑꯣꯏꯔꯔꯣꯏ ꯈꯜꯂꯛꯂꯕ꯭ꯔꯥ ꯈꯪꯗꯦ꯫ ꯈꯨꯗꯛꯇ ꯃꯅꯥꯛ ꯑꯗꯨꯗ ꯃꯥꯏꯕꯨꯜ ꯇꯔꯦꯠ ꯆꯨꯡꯈꯠꯂꯔꯦ ꯍꯥꯏꯔꯒ ꯂꯝꯕꯤ ꯃꯌꯥꯏꯗꯨꯗ ꯊꯠꯇꯨꯅ ꯊꯝꯂꯦ꯫ ꯃꯃꯤꯠ ꯃꯤꯠꯌꯦꯡ ꯑꯗꯨꯅ ꯍꯦꯛ ꯎꯔꯛꯄꯒ ꯂꯤꯔꯨꯡ ꯇꯦꯟꯖꯩꯁꯤꯡ ꯑꯁꯤ ꯃꯩ ꯏꯠꯂꯒ ꯀꯥꯞꯂꯒꯦ ꯍꯥꯏꯕꯒꯤ ꯃꯇꯥꯒꯨꯝꯅꯤ ꯉꯥꯏꯔꯒ ꯂꯩꯔꯤꯕꯁꯤ꯫ ꯍꯪꯅꯕ ꯃꯤꯀꯨꯞꯇ ꯈꯣꯡꯅꯨꯡꯗꯨꯗꯒꯤ ꯊꯣꯛꯂꯛꯄꯒꯤ ꯃꯑꯣꯡ ꯑꯃ ꯈꯣꯟꯖꯦꯜ ꯑꯃꯗꯤ ꯇꯥꯈꯤ꯫ ꯁꯨꯝꯅ ꯃꯇꯝꯗꯤ ꯍꯧꯈꯤ꯫ ꯅꯨꯃꯤꯗꯥꯡꯒꯤ ꯃꯝꯂꯔꯕ ꯃꯇꯝꯗꯨ ꯌꯧꯔꯛꯂꯦ꯫ ꯃꯇꯝ ꯑꯁꯤ ꯐꯥꯎꯕ ꯇꯦꯟꯀꯥꯞꯄ ꯉꯁꯥꯏ ꯂꯩꯈꯤꯕ ꯃꯆꯤꯗꯨ ꯂꯦꯡꯗꯈꯩ ꯃꯁꯥ ꯄꯨꯝꯅꯃꯛ ꯆꯣꯛꯊꯕ ꯅꯥꯏꯗꯈꯩ ꯂꯤꯔꯨꯡ ꯇꯦꯟꯖꯩꯗꯨ ꯇꯦꯡꯒꯥ ꯊꯣꯡꯂꯒ ꯌꯦꯡꯂꯒ ꯂꯩꯔꯤ꯫ ꯁꯣꯝ ꯅꯥꯀꯜꯗꯅ ꯀꯝꯗꯧꯔꯔꯤꯕ? ꯐꯠꯇ꯭ꯔꯕ ꯆꯤꯡꯉꯥꯛꯄ ꯑꯃꯗꯤ ꯃꯍꯥꯛꯀꯤ ꯃꯅꯥꯏ ꯅꯥꯏꯇꯣꯝ ꯉꯥꯏꯍꯧꯔꯕ ꯕꯣꯊꯥꯏ, ꯃꯈꯣꯏ ꯑꯅꯤꯗꯨ ꯂꯩꯔꯤ꯫ ꯌꯥꯝꯅ ꯄꯥꯈꯠꯄ ꯑꯀꯤꯕ ꯑꯃꯒ ꯂꯣꯏꯅꯅ ꯌꯨꯇꯨꯝ ꯑꯗꯨꯃꯁꯨ ꯃꯈꯨꯠ ꯌꯦꯠ ꯊꯪꯕꯗꯨꯗ ꯄꯥꯏꯔꯒ ꯕꯣꯊꯥꯏꯅ ꯍꯥꯏꯔꯛꯏ, "ꯑꯉꯝꯕ, ꯑꯉꯝꯕ ꯆꯤꯡꯉꯥꯛꯄ, ꯅꯅꯥꯏꯅ ꯍꯧꯖꯤꯛ ꯐꯪꯖꯔꯛꯂꯤꯕ ꯋꯥꯐꯝ ꯑꯁꯤꯕꯨ ꯃꯗꯨꯕꯨ ꯊꯥꯖꯕ ꯌꯥꯕ꯭ꯔꯥ? ꯍꯥ? ꯃꯌꯦꯛ ꯁꯦꯡꯅ ꯍꯥꯏꯌꯨ꯫" "ꯑꯉꯝꯕ, ꯈꯣꯃꯩꯒꯤ ꯃꯃꯥ ꯑꯗꯨ ꯑꯩꯈꯣꯏꯅ ꯍꯥꯠꯂꯝꯗꯥꯏ ꯃꯤꯀꯨꯞꯇ ꯃꯍꯥꯛꯅ ꯑꯁꯦꯡꯕ ꯄꯨꯝꯅꯃꯛ ꯍꯥꯏꯔꯛꯈꯤꯕꯅꯤ꯫ ꯃꯍꯥꯛꯀꯤ ꯃꯆꯥꯅꯨꯄꯥ ꯈꯣꯃꯩ ꯇꯔꯥꯏ ꯇꯔꯥꯏꯅ ꯃꯥꯏꯊꯤꯕ ꯄꯤꯕ ꯉꯝꯒꯗꯕ, ꯍꯥꯠꯄ ꯉꯝꯒꯗꯕ ꯅꯠꯇꯦ ꯍꯥꯏꯗꯅ꯫ ꯃꯥꯏꯕ ꯑꯣꯏꯖꯈꯤꯕꯗ ꯅꯠꯇꯅ ꯃꯍꯥꯛꯀꯤꯗꯤ ꯇꯥꯏꯕꯪ ꯃꯤꯑꯣꯏꯕ ꯑꯣꯏꯖꯔꯕꯁꯨ ꯃꯄꯣꯛ ꯑꯅꯤ ꯄꯣꯛꯏ ꯍꯥꯏ꯫ ꯁꯤꯗꯁꯨ ꯅꯠꯇꯅ ꯃꯍꯥꯛꯀꯤ ꯃꯁꯥꯗ ꯑꯩꯈꯣꯏ ꯀꯅꯥꯅ ꯈꯪꯂꯔꯣꯏꯗꯕ ꯃꯇꯤꯛ ꯃꯌꯥꯏ ꯑꯃꯁꯨ ꯂꯣꯏꯅꯩ ꯍꯥꯏꯗꯅ ꯍꯥꯏꯔꯝꯃꯤ꯫" ꯆꯤꯡꯉꯥꯛꯄꯗꯣ ꯈꯥꯛꯅ ꯈꯥꯛꯅ ꯅꯣꯛꯂꯛꯂꯒ, "ꯍꯩ, ꯃꯊꯣꯡ ꯃꯔꯝ ꯈꯪꯗꯕ ꯍꯅꯨꯕꯤ ꯆꯣꯏꯔꯣꯜ ꯄꯥꯔꯣꯜ ꯂꯣꯜꯂꯕꯗꯨꯒꯤꯗꯃꯛꯇ ꯅꯍꯥꯛꯅ ꯑꯗꯨꯒꯤ ꯁꯔꯨꯛ ꯈꯣꯡꯅꯨꯡ ꯂꯥꯏꯅ ꯑꯩꯈꯣꯏꯒꯤ ꯈꯨꯜ ꯑꯁꯤꯗ ꯌꯧꯁꯤꯜꯂꯛꯅ ꯂꯥꯟꯗꯥꯔꯛꯂꯤꯕꯁꯤ, ꯃꯁꯤꯗꯒꯤ ꯑꯩꯈꯣꯏ ꯀꯔꯝꯅ ꯅꯥꯟꯊꯣꯛꯂꯒ ꯆꯦꯟꯒꯅꯤ ꯍꯥꯏꯕꯁꯤꯗ ꯋꯥꯈꯜ ꯇꯥꯎꯅꯤ꯫" ꯕꯣꯊꯥꯏꯅ ꯍꯥꯏꯔꯛꯏ, "ꯑꯉꯝꯕ, ꯃꯁꯤꯒꯤ ꯈꯣꯡꯅꯨꯡ ꯂꯥꯏ ꯑꯁꯤꯕꯨ ꯃꯥꯏꯊꯤꯕ ꯄꯤꯕ ꯉꯝꯒꯗꯕꯗꯤ ꯁꯨꯞꯅꯇꯪꯒꯤ ꯃꯥꯒꯤ ꯃꯆꯥꯅꯤꯄꯥ ꯈꯣꯃꯩꯅꯤ ꯍꯥꯏꯗꯅ ꯑꯩꯈꯣꯏꯗ ꯍꯥꯏꯔꯝꯃꯤ꯫ ꯈꯣꯃꯩ ꯅꯠꯇꯅ ꯑꯩꯈꯣꯏ ꯀꯅꯥꯅ ꯉꯝꯂꯣꯏ ꯍꯥꯏꯔꯝꯃꯤ꯫ ꯑꯗꯨꯅ ꯑꯩꯈꯣꯏ ꯍꯧꯖꯤꯛꯇꯤ ꯃꯐꯝ ꯑꯁꯤ ꯊꯥꯗꯣꯛꯂꯒ ꯆꯦꯟꯕꯁꯨ ꯌꯥꯔꯔꯣꯏ꯫ ꯑꯗꯨꯒ ꯃꯐꯝ ꯑꯁꯤꯗ ꯑꯩꯈꯣꯏ ꯑꯗꯨꯃꯛ ꯈꯣꯡꯅꯨꯡ ꯂꯥꯏꯒꯤ ꯃꯈꯨꯠꯇ ꯊꯋꯥꯏ ꯃꯥꯡꯕ ꯇꯥꯕꯅꯤ꯫" "ꯀꯔꯤ ꯍꯥꯏꯕ?" ꯁꯤ ꯍꯥꯏꯈꯤꯕꯒ ꯂꯣꯏꯅꯅ ꯑꯩꯈꯣꯏꯅ ꯂꯩꯔꯤꯕ ꯌꯨꯝ ꯑꯗꯨ ꯈꯨꯗꯛꯇ ꯑꯀꯤꯕꯒꯤ ꯃꯁꯛ ꯐꯪꯅ ꯂꯩꯕꯥꯛ ꯂꯩꯃꯨꯒꯤ ꯃꯑꯣꯡꯗ ꯑꯣꯟꯊꯣꯔꯛꯂꯒ ꯕꯦꯔꯦ ꯕꯦꯔꯦ ꯄꯦꯊꯣꯔꯛꯂꯤ꯫ ꯊꯪꯅꯕ ꯃꯤꯀꯨꯞꯇ ꯌꯨꯝ ꯑꯗꯨ ꯂꯣꯏꯅꯃꯛ ꯀꯤꯟꯊꯔꯒ ꯂꯩꯈꯣꯝ ꯂꯩꯅꯥꯡ ꯑꯣꯟꯈ꯭ꯔꯦꯗꯣ꯫ ꯕꯣꯊꯥꯏ ꯈꯨꯔꯨ ꯈꯨꯗꯛ ꯀꯨꯜꯂꯒ ꯁꯤꯡꯉꯥꯛꯄꯒꯤ ꯃꯃꯥꯡꯗ ꯂꯩꯔꯤꯕꯗꯨ ꯃꯃꯥꯏ ꯂꯩꯊꯣꯔꯛꯄꯗ ꯎꯔꯤ꯫ ꯑꯀꯤꯕꯒꯤ ꯃꯁꯛ ꯐꯪꯂꯔꯕ ꯈꯣꯅꯨꯡ ꯂꯥꯏ꯫ ꯇꯥꯏꯕꯪ ꯃꯤꯑꯣꯏꯕ ꯀꯌꯥ ꯆꯥꯈꯤꯕꯒꯤ ꯏꯈꯦꯡ ꯅꯥꯏꯃꯨ ꯇꯥꯅ ꯃꯈꯣꯏꯒꯤ ꯃꯥꯏꯀꯩ ꯇꯝꯅ ꯌꯦꯡꯂꯒ ꯂꯩꯔꯝꯂꯤꯕꯗꯨ꯫ ꯊꯪꯅꯕ ꯃꯤꯀꯨꯞꯇ ꯈꯣꯡꯅꯨꯡ ꯂꯥꯏꯗꯨ ꯐ꯭ꯔꯨ ꯍꯥꯏꯗꯨꯅ ꯃꯈꯣꯏ ꯃꯥꯏꯀꯩ ꯇꯝꯅ ꯀꯥꯝꯊꯣꯔꯛꯄꯗ ꯂꯩꯔꯤꯕ ꯈꯨꯜꯁꯤꯒꯤ ꯈꯨꯟꯖꯥꯁꯤꯡꯒꯤ ꯃꯀꯣꯛ ꯀꯌꯥ ꯃꯈꯣꯏ ꯑꯅꯤꯒꯤ ꯃꯥꯏꯀꯩ ꯇꯝꯅ ꯄꯥꯏꯁꯤꯜꯂꯛꯂꯒ ꯁꯤꯡꯉꯥꯛꯄ ꯑꯃꯗꯤ ꯕꯣꯊꯥꯏ ꯀꯣꯛ ꯃꯌꯥꯝꯗꯨꯅ ꯅꯜꯂꯒ ꯂꯩꯈ꯭ꯔꯦ꯫ ꯃꯗꯨꯗꯒꯤ ꯈꯣꯡꯅꯨꯡ ꯂꯥꯏ ꯃꯥꯏ ꯐꯠ ꯂꯩꯊꯣꯛꯈ꯭ꯔꯦ꯫ ꯊꯪꯅꯕ ꯃꯤꯀꯨꯞꯇ ꯀꯣꯛ ꯃꯌꯥꯝ ꯑꯗꯨꯗꯒꯤ ꯌꯣꯇꯨꯝ ꯑꯗꯨ ꯄꯥꯏꯔꯒ ꯐꯥꯎꯒꯠꯂꯛꯂꯔꯦ ꯍꯥꯏꯔꯒ ꯃꯈꯧ ꯄꯣꯡꯅ ꯁꯤꯡꯉꯥꯛꯄꯅ, "ꯑꯩ ꯈꯣꯡꯅꯨꯡ ꯂꯥꯏ, ꯅꯍꯥꯛ ꯑꯩꯕꯨ ꯀꯤꯗꯨꯅ ꯆꯠꯂꯕ꯭ꯔꯥ? ꯈꯣꯌꯨꯝ ꯂꯥꯏ, ꯅꯍꯥꯛꯇꯤ ꯑꯩꯒꯤ ꯄꯥꯏꯔꯤꯕ ꯌꯣꯇꯨꯝ ꯑꯁꯤꯅ, ꯃꯁꯤꯅ ꯈꯛꯇ ꯂꯥꯟꯕꯤꯒꯗꯕꯅꯤ꯫ ꯂꯩꯔꯝꯃꯨ ꯈꯪꯒꯅꯤꯗꯅ" ꯍꯥꯏꯗꯨꯅ ꯁꯤꯡꯉꯥꯛꯄ ꯐꯜ ꯂꯥꯎꯅ ꯆꯣꯡꯊꯣꯛꯂꯒ ꯄꯥꯏꯔꯤꯕ ꯌꯣꯇꯨꯝ ꯑꯗꯨ ꯊꯥꯡꯒꯠꯂꯒ ꯈꯣꯡꯅꯨꯡ ꯂꯥꯏꯕꯨ ꯍꯥꯠꯂꯒꯦ ꯍꯥꯏꯕꯒꯤ ꯃꯇꯥꯒꯨꯝ ꯆꯕꯨ ꯀꯟꯅ ꯊꯣꯝꯖꯤꯜꯂꯤ꯫ ꯁꯤꯡꯉꯥꯛꯄꯁꯨ ꯑꯗꯨꯛꯀꯤ ꯃꯇꯤꯛ ꯃꯄꯥꯡꯒꯜ ꯀꯟꯕ ꯇꯥꯏꯕꯪ ꯃꯤꯑꯣꯏꯕ ꯑꯃꯈꯛꯅꯤ꯫ ꯑꯗꯨꯕꯨ ꯊꯪꯅꯕ ꯃꯤꯀꯨꯞꯇ ꯈꯣꯡꯅꯨꯡ ꯂꯥꯏꯅ ꯃꯍꯥꯛꯀꯤ ꯌꯣꯇꯨꯝ ꯑꯗꯨ ꯇꯥꯞ ꯐꯥꯈ꯭ꯔꯦ꯫ ꯃꯈꯨꯠ ꯑꯣꯏ ꯊꯥꯡꯕꯗꯨꯅ ꯁꯤꯡꯉꯥꯛꯄꯕꯨ ꯁꯦꯠꯅ ꯄꯥꯏꯔꯔꯦ ꯍꯥꯏꯔꯒ ꯋꯥꯡꯅ ꯃꯥꯂꯪ ꯄꯥꯅ ꯊꯥꯡꯒꯠꯂꯛꯏ꯫ ꯊꯪꯅꯕ ꯃꯤꯀꯨꯞꯇ ꯈꯣꯡꯅꯨꯡ ꯂꯥꯏꯒꯤ ꯃꯌꯥꯗꯨ ꯑꯔꯩꯈꯩ ꯂꯥꯎꯊꯣꯛꯂꯔꯦ ꯍꯥꯏꯔꯒ ꯃꯈꯅꯥꯎꯗꯨ ꯐꯥꯛꯇꯣꯔꯛꯂꯤ꯫ ꯃꯗꯨꯒꯤ ꯃꯅꯨꯡ ꯑꯗꯨꯗꯅꯤ ꯁꯤꯡꯉꯥꯛꯄꯕꯨ ꯂꯪꯁꯤꯟꯈꯤꯕ꯫ ꯑꯗꯨꯒ ꯄꯣꯗ꯭ꯔꯣꯛ ꯄꯣꯗ꯭ꯔꯣꯛ ꯁꯥꯏꯈꯤꯕꯒꯤ ꯃꯈꯣꯜ ꯇꯥꯏ꯫ ꯃꯤꯒꯤ ꯃꯀꯣꯛ ꯃꯌꯥꯝ ꯃꯔꯛ ꯑꯗꯨꯗꯒꯤ ꯕꯣꯊꯥꯏ ꯂꯤꯈꯠꯂꯛꯂꯒ ꯑꯀꯤꯕ ꯃꯑꯣꯡ ꯃꯇꯧ ꯑꯗꯨꯕꯨ ꯌꯦꯡꯂꯤ꯫ ꯃꯇꯝ ꯑꯁꯤꯗ ꯅꯣꯡꯁꯨ ꯀꯟꯅ ꯀꯟꯅ ꯈꯥꯛꯂꯤ꯫ ꯑꯍꯤꯡꯒꯤ ꯊꯦꯡꯂꯛꯂꯕ ꯃꯇꯝ ꯑꯁꯤꯗ ꯁꯣꯝꯗꯅ ꯇꯦꯟ ꯀꯥꯞꯄ ꯃꯍꯥꯛꯇꯣ ꯃꯁꯥꯗꯣ ꯆꯣꯛꯊꯔꯛꯂꯦꯗꯣ꯫ ꯃꯗꯨꯗꯒꯤ ꯃꯁꯤꯗꯤ ꯀꯥꯟꯅꯔꯔꯣꯏ, ꯑꯣꯏꯔꯔꯣꯏ ꯈꯜꯂꯔꯗꯨꯅ ꯂꯤꯔꯨꯡ ꯇꯦꯟꯖꯩꯗꯨꯃ ꯇꯦꯡꯒꯥ ꯊꯣꯡꯅ ꯄꯥꯏꯔꯔꯤ꯫ ꯑꯗꯨꯒ ꯃꯩꯅꯝ ꯃꯍꯥꯛ ꯑꯃꯅ ꯃꯅꯝ ꯑꯗꯨꯗ ꯄꯥꯏꯔꯔꯦ ꯍꯥꯏꯔꯒ ꯑꯆꯧꯕ ꯈꯣꯡꯅꯨꯡ ꯂꯩꯔꯤꯕꯗꯨꯒꯤ ꯃꯥꯏꯀꯩ ꯇꯝꯅ ꯀꯨꯝꯊꯔꯛꯂꯤ꯫ ꯉꯥꯏꯍꯥꯛꯀꯤ ꯃꯇꯨꯡꯗ ꯈꯣꯡꯅꯨꯡ ꯃꯄꯥꯗꯨ ꯌꯧꯔꯔꯦ꯫ ꯈꯣꯡꯅꯨꯡꯒꯤ ꯃꯅꯥꯛ ꯑꯗꯨ ꯆꯪꯁꯤꯟꯕꯗ ꯂꯩꯈꯣꯝ ꯂꯩꯅꯥꯡ ꯀꯌꯥ ꯈꯣꯡꯅꯨꯡ ꯃꯄꯥꯜ ꯑꯗꯨꯗ ꯇꯩꯔꯒ ꯂꯩꯔꯝꯃꯤ꯫ ꯃꯗꯨꯗꯒꯤ ꯂꯤꯔꯨꯡ ꯇꯦꯟꯖꯩꯗꯨ ꯇꯦꯡꯒꯥ ꯊꯣꯡꯈ꯭ꯔꯦ꯫ ꯑꯗꯨꯒ ꯈꯣꯡꯅꯨꯡ ꯑꯆꯧꯕꯗꯨꯗ ꯇꯞꯅ ꯇꯞꯅ ꯀꯨꯝꯊꯔꯛꯏ꯫ ꯎꯔꯔꯦ ꯍꯤꯔꯥꯃꯅꯤ ꯃꯨꯛꯇꯥ ꯁꯅꯥ ꯀꯌꯥꯁꯨ ꯆꯣꯡꯈꯠ ꯆꯣꯡꯈꯠꯇꯨꯅ ꯂꯩꯔꯤꯕ꯫ ꯇꯨ ꯁꯨꯡꯏ ꯎꯔꯔꯤꯕꯗꯣ꯫ ꯃꯁꯤꯜꯗꯁꯨ ꯇꯞꯅ ꯁꯣꯜꯂꯤꯗꯣ ꯇꯦꯟ ꯀꯥꯞꯄꯗꯣ꯫ ꯃꯍꯥꯛꯅ ꯁꯥꯐꯣꯡꯂꯝꯗꯥꯏ ꯃꯇꯝꯗ ꯁꯅꯥ ꯍꯤꯔꯥꯃꯅꯤ ꯃꯨꯛꯇꯥ ꯃꯇꯣꯜ ꯆꯣꯡꯂꯛꯄꯒꯨꯝꯅ ꯊꯣꯛꯂꯛꯀꯅꯤ ꯍꯥꯏꯕꯗꯨꯅꯤ ꯇꯧꯔꯔꯤꯕ꯫ ꯆꯨꯝꯅ ꯈꯣꯡꯅꯨꯡ ꯑꯗꯨꯗ ꯃꯍꯥꯛꯅ ꯍꯦꯛ ꯆꯪꯈꯤꯕꯒ ꯈꯣꯡꯅꯨꯡ ꯃꯄꯥꯗꯣ ꯂꯥꯟꯈꯠꯅ ꯍꯥꯊꯨ ꯍꯥꯊꯨꯅ ꯂꯥꯡꯇꯛꯅꯕ ꯑꯃꯒ ꯂꯣꯏꯅꯅ ꯈꯣꯃꯩ ꯂꯩꯈꯟ ꯇꯥꯕꯤ ꯈꯨꯜ ꯇꯝꯅ ꯀꯥꯈꯠꯈꯤ꯫ ꯉꯥꯏꯍꯥꯛꯀꯤ ꯃꯇꯨꯡꯗ ꯃꯃꯥꯏ ꯐꯠ ꯇꯦꯟ ꯀꯥꯞꯄꯗꯨꯅ ꯂꯩ꯫ ꯀꯔꯤꯒꯨꯝꯕ ꯁꯃꯤꯜ ꯑꯃ ꯈꯣꯡꯅꯨꯡꯒꯤ ꯃꯄꯥꯜꯗꯒꯤ ꯐꯥꯎꯔꯛꯄꯗꯨꯗꯒꯤ ꯄꯔꯞ ꯄꯔꯞ ꯈꯣꯡꯅꯨꯡꯗꯒꯤ ꯊꯣꯔꯒ ꯌꯦꯡꯕꯗ ꯃꯄꯥꯜꯗꯨꯗꯗꯤ ꯀꯅꯥꯁꯨ ꯂꯩꯇꯦ꯫ ꯃꯃꯤꯠ ꯃꯅꯥ ꯊꯧꯕ ꯑꯍꯩꯕ ꯇꯦꯟꯀꯥꯞꯄ ꯑꯃ ꯑꯣꯏꯕꯒꯤ ꯃꯇꯤꯛ ꯁꯃꯤꯜ ꯃꯁꯥꯗ ꯑꯗꯨꯃꯛ ꯈꯖꯤꯛꯇꯗ ꯐꯪꯕꯗ ꯈꯪꯕ ꯉꯝꯂꯤꯕꯅꯤ꯫ ꯀꯣꯏꯕꯗꯨꯗ ꯌꯦꯡꯂꯦ꯫ ꯉꯁꯥꯏ ꯃꯈꯩ ꯎꯗꯕ ꯃꯑꯣꯡ ꯍꯧꯖꯤꯛꯇ ꯎꯔꯛꯂꯦ꯫ ꯈꯣꯡꯅꯨꯡ ꯑꯁꯤꯗꯒꯤ ꯑꯃꯨꯕ ꯂꯩꯈꯣꯝ ꯂꯩꯌꯥꯡ ꯀꯌꯥ ꯆꯤꯡꯈꯥ ꯁꯣꯝꯗ ꯑꯣꯔꯣ ꯑꯣꯔꯣ ꯇꯥꯅ ꯀꯨꯝꯊꯈꯤꯕꯒꯤ ꯃꯑꯣꯡ ꯇꯧꯔꯤꯕ꯫ ꯈꯪꯂꯦ ꯇꯦꯟꯀꯥꯞꯄꯁꯤꯅ ꯆꯤꯡꯈꯥ ꯁꯣꯝꯗ ꯀꯨꯝꯊꯈ꯭ꯔꯦ ꯍꯥꯏꯕ꯫ ꯃꯍꯥꯛꯁꯨ ꯄꯟꯊꯕ ꯅꯥꯏꯗꯦ ꯆꯤꯡꯈꯥ ꯁꯣꯝꯗ ꯄꯔꯞ ꯄꯔꯞ ꯀꯨꯝꯊꯈꯤ ꯆꯤꯡꯅꯕ ꯑꯃꯒ ꯂꯣꯏꯅꯅ꯫ ꯁꯣꯝꯗꯅ ꯌꯧꯁꯤꯜꯂꯛꯂꯤꯗꯨ ꯆꯥꯟꯗꯅꯤ ꯍꯣꯏꯒꯤ ꯊꯣꯡꯒꯥꯜꯗ꯫ ꯍꯥꯊꯨ ꯍꯥꯊꯨ ꯈꯣꯃꯩ ꯆꯦꯟꯕꯣꯏ ꯂꯥꯛꯄꯣꯏ ꯆꯪꯂꯛꯂꯒ, "ꯅꯨꯄꯤꯃꯆꯥ, ꯅꯨꯄꯤꯃꯆꯥ, ꯊꯣꯡ ꯍꯥꯡꯉꯣ, ꯊꯣꯡ ꯍꯥꯡꯉꯣ" ꯍꯥꯏꯗꯨꯅ ꯀꯧꯔꯤ꯫ ꯆꯥꯟꯗꯅꯤ ꯃꯤꯍꯨꯜꯒ ꯆꯦꯟꯈꯠꯂꯤ꯫ "ꯑꯕꯦꯝꯃ, ꯂꯥꯡꯒꯅꯨꯀꯣ, ꯏꯆꯦ ꯊꯣꯡ ꯍꯥꯡꯒꯦ꯫ ꯆꯤꯆꯦ, ꯑꯩ ꯌꯥꯝ ꯀꯤꯌꯦ, ꯊꯣꯡ ꯍꯥꯡꯒꯅꯨꯋꯣ꯫" "ꯀꯤꯒꯅꯨ, ꯀꯔꯤꯁꯨ ꯇꯧꯔꯣꯏ꯫" ꯃꯃꯥꯡ ꯊꯣꯡꯗꯣ ꯍꯥꯡꯗꯣꯛꯄꯒ ꯈꯣꯃꯩ ꯂꯦꯞꯂꯒ ꯂꯩꯔꯝꯂꯤꯕꯗꯨ ꯎꯔꯦ꯫ ꯏꯆꯟ ꯏꯃꯨꯡ ꯑꯗꯨꯗ ꯆꯪꯁꯤꯜꯂꯤ꯫ ꯆꯥꯟꯗꯅꯤꯅ ꯊꯣꯡ ꯂꯣꯟꯁꯤꯟꯈꯤ꯫ "ꯀꯔꯤꯅꯣ? ꯀꯔꯤ ꯂꯩꯔꯕꯒꯦ?" "ꯏꯆꯟ, ꯅꯈꯣꯏ ꯃꯐꯝ ꯑꯁꯤꯗ ꯀꯨꯏꯊꯅ ꯂꯩꯊꯕ ꯈꯨꯗꯣꯡ ꯊꯤꯅꯤꯡꯉꯥꯏꯒꯤ ꯃꯁꯛ ꯑꯣꯏꯔꯒꯅꯤ꯫" "ꯀꯔꯤ ꯃꯔꯝꯒꯤ ꯈꯨꯗꯣꯡ ꯊꯤꯅꯤꯡꯉꯥꯏ ꯑꯣꯏꯗꯣꯔꯤꯕ?" ꯈꯣꯃꯩ ꯃꯁꯥꯗ ꯆꯃꯝꯅꯕꯒꯤ ꯃꯑꯣꯡꯗ ꯃꯈꯨꯠ ꯌꯦꯠ ꯊꯪꯕꯗꯨꯅ ꯃꯀꯣꯛꯇꯨ ꯈꯣꯔꯣ ꯈꯣꯔꯣ ꯍꯣꯠꯂꯤ꯫ "ꯈꯨꯗꯣꯡ ꯊꯤꯔꯒꯅꯤ ꯏꯆꯟ꯫ ꯑꯗꯨ ꯃꯔꯝꯗꯨꯕꯨ ꯀꯔꯤꯅꯣ ꯍꯥꯏꯕꯅꯤ?" "ꯑꯩ ꯈꯪꯗꯦ, ꯑꯩ ꯈꯪꯗꯦ꯫ ꯑꯗꯨꯕꯨ ꯈꯨꯗꯣꯡꯊꯤꯕ ꯁꯣꯏꯗꯅꯗꯤ ꯇꯥꯔꯒꯅꯤ ꯍꯥꯏꯗꯅ ꯑꯩꯒꯤ ꯋꯥꯈꯜꯁꯤꯗ ꯄꯣꯛꯂꯤ꯫" ꯆꯥꯟꯗꯅꯤꯅ, "ꯏꯕꯨꯡ, ꯏꯔꯦꯟꯖꯅ ꯃꯁꯤꯗ ꯐꯝꯕꯤꯌꯨ꯫" ꯈꯣꯃꯩꯒꯤ ꯇꯨꯝꯐꯝ ꯃꯍꯥꯛꯅ ꯐꯖꯅꯁꯨ ꯁꯦꯝꯂꯒ ꯊꯝꯂꯤꯕꯗꯨꯒꯤ ꯃꯅꯥꯛꯇ ꯈꯣꯃꯩ ꯆꯪꯁꯤꯜꯂꯤ ꯃꯌꯥꯏ ꯀꯥꯗꯨꯗ, ꯑꯗꯨꯒ ꯐꯝꯅ ꯅꯤꯡꯁꯥꯁꯨ ꯃꯄꯤ ꯍꯣꯜꯂꯤ꯫ ꯆꯥꯟꯗꯅꯤ ꯆꯥꯛꯈꯨꯝꯗꯒꯤ ꯄꯨꯟꯗꯒꯤ ꯏꯁꯤꯡ ꯑꯏꯪꯕꯗꯨ ꯀꯜꯂꯒ ꯄꯤꯊꯛꯂꯤ꯫ ꯃꯍꯥꯛꯀꯤ ꯃꯅꯥꯎꯅꯨꯄꯤ ꯑꯕꯦꯝꯃꯗꯨꯁꯨ ꯃꯌꯥꯏ ꯀꯥꯗꯨꯗ ꯂꯦꯞꯂꯒ ꯌꯦꯡꯂꯤ꯫ "ꯏꯕꯨꯡ, ꯏꯁꯤꯡꯗꯨ ꯊꯛꯄꯤꯔꯒ ꯋꯥꯈꯜ ꯏꯪꯊꯕꯤꯕ꯭ꯔꯥ ꯌꯦꯡꯉꯨ꯫ ꯀꯔꯥꯏꯗ ꯆꯠꯄꯤꯔꯨꯕꯅꯣ? ꯍꯣꯏ ꯃꯥꯏꯁꯨ ꯍꯥꯏꯔꯝꯗꯅ꯫" "ꯏꯆꯟ, ꯑꯩ ꯎꯁꯥꯎꯕꯨꯡ ꯆꯤꯡ ꯇꯝꯅ ꯆꯠꯂꯨꯕꯅꯤ꯫" "ꯍꯥ? ꯀꯔꯤ?" ꯃꯅꯥꯎꯅꯨꯄꯤꯗꯨꯕꯨ ꯄꯝꯈꯠꯂꯒ ꯈꯔ ꯂꯥꯞꯅ ꯆꯠꯊꯣꯛꯏꯗꯣ꯫ ꯆꯥꯟꯗꯅꯤꯒꯤ ꯃꯑꯣꯡꯗꯨꯗ ꯈꯣꯃꯩꯅ, "ꯄꯥꯈꯠꯀꯅꯨ, ꯄꯥꯈꯠꯀꯅꯨ ꯏꯆꯟ꯫ ꯎꯁꯥꯎꯕꯨꯡ ꯆꯤꯡꯗꯨꯗ ꯂꯩꯔꯤꯕ ꯑꯀꯤꯕ ꯐꯪꯂꯕ ꯂꯥꯏꯕꯨꯡ ꯑꯗꯨ ꯍꯧꯖꯤꯛꯇꯤ ꯀꯤꯟꯊ ꯅꯤꯡꯈꯥꯏꯍꯧꯔꯦ꯫ ꯃꯗꯨꯅ ꯀꯔꯤꯒꯨꯝꯕ ꯈꯨꯗꯣꯡꯊꯤꯕ ꯑꯃꯗꯤ ꯃꯐꯝ ꯑꯁꯤꯗ ꯊꯣꯛꯂꯒꯗ꯭ꯔꯥ ꯍꯥꯏꯗꯨꯅ ꯑꯩꯅ ꯆꯤꯡꯅꯩ꯫ ꯁꯤꯗꯁꯨ ꯅꯠꯇꯅ ꯏꯆꯟ, ꯑꯩꯒꯤ, ꯑꯩ" ꯍꯥꯏꯔꯒ ꯋꯥꯈꯜꯗꯨꯗ ꯑꯃꯨꯛ ꯀꯔꯤꯒꯨꯝꯕ ꯀꯥꯎꯊꯣꯛꯄꯒꯤ ꯃꯑꯣꯡ ꯇꯧꯔꯦ꯫ ꯃꯀꯣꯛꯇꯣ ꯈꯣꯔꯣ ꯈꯣꯔꯣ ꯍꯣꯠꯂꯦ꯫ ꯑꯕꯦꯝꯃꯅ, "ꯏꯆꯦ, ꯑꯩ ꯌꯥꯝ ꯏꯪꯉꯦ꯫" "ꯑꯗꯨꯗꯤ ꯏꯆꯦꯒ ꯇꯨꯝꯃꯨꯔꯁꯤ ꯂꯥꯛꯑꯣ꯫" "ꯏꯆꯦ, ꯑꯩ ꯇꯨꯝꯅꯤꯡꯗꯦ꯫" "ꯑꯗꯨꯗꯤ ꯂꯥꯛꯑꯣ, ꯐꯨꯡꯒꯥꯗ ꯃꯩ ꯊꯥꯒꯠꯄꯤꯔꯒꯦ, ꯃꯩ ꯉꯥꯏꯍꯥꯛ ꯇꯦꯛꯎꯔꯣ ꯂꯥꯛꯑꯣ꯫ ꯀꯨꯏꯊꯕꯗꯤ ꯌꯥꯗꯦꯀꯣ꯫" "ꯍꯣꯏ ꯏꯆꯦ꯫" ꯃꯅꯥꯎꯅꯨꯄꯤꯗꯨꯕꯨ ꯄꯝꯂꯔꯦ ꯍꯥꯏꯔꯒ ꯐꯨꯡꯒꯥ ꯅꯥꯛꯇ ꯆꯪꯁꯤꯟꯈꯤ꯫ ꯑꯗꯨꯒ ꯐꯨꯡꯒꯥꯗꯨꯕꯨ ꯃꯩ ꯍꯧꯒꯠꯂꯦ, ꯒ꯭ꯔꯣꯡ ꯒ꯭ꯔꯣꯡ ꯆꯥꯛꯂꯛꯂꯤ꯫ ꯃꯁꯤꯗ ꯇꯞꯂꯤ ꯇꯞꯂꯤꯅ ꯃꯩ ꯆꯥꯛꯂꯛꯂꯤꯕꯗꯨꯕꯨ ꯌꯦꯡꯂꯒ ꯈꯣꯃꯩ ꯆꯪꯁꯤꯜꯂꯛꯂꯤ꯫ ꯆꯥꯟꯗꯅꯤꯅ, "ꯏꯕꯨꯡ, ꯃꯁꯤꯗ ꯐꯝꯕꯤꯌꯣ꯫" ꯅꯥꯀꯜ ꯑꯗꯨꯗ ꯈꯣꯃꯩ ꯐꯝꯂꯤ, ꯃꯩ ꯑꯗꯨꯕꯨ ꯇꯤꯛꯂꯤ꯫ ꯆꯥꯟꯗꯅꯤꯅ ꯃꯅꯥꯎꯅꯨꯄꯤ ꯑꯕꯦꯝꯃꯗꯨꯕꯨ ꯄꯝꯂꯒ ꯐꯝꯂꯤ꯫ ꯈꯣꯃꯩ ꯅꯤꯡꯁꯥ ꯁꯣꯔ ꯑꯃ ꯍꯣꯟꯗꯣꯛꯂꯒ, "ꯏꯆꯟ, ꯀꯝꯗꯧꯅ ꯅꯍꯥꯛ ꯑꯃꯗꯤ ꯄꯤꯛꯂꯤꯕ ꯑꯉꯥꯡ ꯑꯁꯤ ꯈꯛꯇꯃꯛ ꯂꯩꯔꯛꯄꯅꯣ? ꯅꯈꯣꯏꯒꯤ ꯑꯄꯣꯛꯄ ꯑꯄꯣꯛꯄꯤꯗꯤ?" ꯆꯥꯟꯗꯅꯤ ꯃꯃꯤꯠꯇꯒꯤ ꯃꯄꯤ ꯇꯥꯔꯤ ꯍꯪꯂꯤꯕ ꯋꯥꯍꯪꯗꯨꯗ꯫ ꯑꯗꯨꯒ ꯃꯍꯥꯛꯅ ꯄꯥꯎꯈꯨꯝꯂꯛꯂꯤ, "ꯏꯕꯨꯡ, ꯑꯩꯅ ꯆꯍꯤ 16 ꯁꯨꯔꯛꯂꯕ ꯃꯇꯝꯗ ꯑꯩꯒꯤ ꯏꯃꯥꯅ ꯏꯅꯥꯎꯅꯨꯄꯤ ꯑꯁꯤꯕꯨ ꯄꯣꯛꯄꯤꯔꯝꯃꯤ꯫ ꯏꯅꯥꯎꯅꯨꯄꯤ ꯄꯣꯛꯂꯕ ꯃꯇꯨꯡ ꯊꯥ 3 ꯂꯩꯕꯒ ꯑꯩꯒꯤ ꯏꯃꯥꯗꯣ ꯀꯔꯝ ꯇꯧꯔꯤꯕꯅꯣ ꯈꯪꯗꯦ, ꯂꯥꯏꯑꯣꯡ ꯈꯪꯗꯅ ꯅꯥꯔꯛꯇꯨꯅ ꯑꯗꯨꯃꯛ ꯂꯩꯈꯤꯗ꯭ꯔꯦ, ꯀꯟꯕ ꯉꯝꯍꯧꯗ꯭ꯔꯦ꯫" "ꯑꯗꯨꯗꯤ ꯏꯆꯟ, ꯅꯍꯥꯛꯀꯤ ꯑꯄꯣꯛꯄꯗꯤ?" "ꯏꯕꯨꯡ, ꯑꯩꯍꯥꯛꯀꯤ ꯑꯄꯣꯛꯄ ꯉꯁꯤ ꯐꯥꯎꯕ ꯑꯩꯅ ꯃꯁꯛ ꯈꯪꯗ꯭ꯔꯤ꯫" "ꯀꯔꯤ ꯍꯥꯏꯕ?" ꯆꯥꯟꯗꯅꯤ ꯃꯃꯤꯠꯇꯒꯤ ꯃꯄꯤꯗꯨ ꯇꯩꯊꯣꯛꯂꯒ, "ꯏꯕꯨꯡ, ꯑꯩꯒꯤ ꯑꯄꯣꯛꯄ ꯃꯇꯝ ꯄꯨꯝꯅꯃꯛꯇ ꯌꯨꯝꯗ ꯂꯩꯇꯦ꯫ ꯏꯃꯥꯅꯁꯨ ꯑꯩꯉꯣꯟꯗ ꯍꯥꯏꯗꯣꯛꯇꯦ꯫ ꯑꯩ ꯎꯗ꯭ꯔꯤꯉꯩ ꯈꯪꯗ꯭ꯔꯤꯉꯩꯗ ꯏꯃꯥꯅ ꯂꯣꯠꯅ ꯂꯣꯠꯅ ꯑꯩꯒꯤ ꯑꯄꯣꯛꯄꯗꯨꯒꯤ ꯃꯅꯥꯛꯇ ꯇꯣꯏꯅ ꯆꯠꯂꯤ꯫ ꯑꯩꯅ ꯈꯣꯡꯒꯨꯜ ꯂꯤꯔꯨꯕꯁꯨ ꯅꯣꯡꯃꯇ ꯂꯪꯂꯥ ꯂꯪꯁꯤꯟ ꯈꯪꯕ ꯉꯝꯈꯤꯗꯦ꯫ ꯑꯗꯨꯅ ꯉꯁꯤ ꯐꯥꯎꯕ ꯑꯩꯒꯤ ꯑꯄꯣꯛꯄ ꯀꯅꯥꯅꯣ ꯍꯥꯏꯕ ꯈꯪꯗꯦ꯫ ꯃꯍꯥꯛꯅꯁꯨ ꯏꯆꯤꯜ ꯏꯅꯥꯎꯒꯤ ꯂꯤꯈꯨꯜ ꯉꯁꯤ ꯐꯥꯎꯕ ꯂꯤꯔꯛꯇ꯭ꯔꯤ꯫" ꯆꯥꯟꯗꯅꯤꯒꯤ ꯋꯥꯔꯤꯗꯨ ꯇꯥꯕꯗ ꯈꯣꯃꯩꯗꯤ ꯉꯛꯄꯅ ꯈꯝ ꯊꯦꯡꯈ꯭ꯔꯦ꯫ ꯃꯁꯤꯕꯨ ꯀꯔꯝꯅ ꯑꯣꯏꯊꯣꯛꯂꯤꯕꯅꯣ ꯍꯥꯏꯗꯅ ꯋꯥꯈꯜꯂꯨꯗꯨꯅꯁꯨ ꯋꯥꯍꯪ ꯑꯃꯗꯤ ꯍꯪꯂꯔꯦ꯫ ꯍꯪꯅꯕ ꯃꯤꯀꯨꯞꯇ ꯃꯈꯣꯏꯒꯤ ꯈꯨꯜ ꯑꯁꯤꯒꯤ ꯑꯔꯥꯞꯄ ꯈꯨꯟꯖꯤꯜ ꯑꯁꯣꯝꯗꯒꯤ ꯃꯤꯀꯞ ꯃꯤꯔꯥꯎꯈꯣꯜꯒꯤ ꯈꯣꯟꯖꯦꯜ ꯇꯥꯕ ꯍꯧꯔꯛꯂꯦꯗꯣ꯫ ꯃꯗꯨ ꯇꯥꯔꯛꯄꯗꯅꯤ ꯆꯥꯟꯗꯅꯤ ꯄꯥꯈꯠꯂꯦ꯫ ꯑꯕꯦꯝꯃꯁꯨ ꯄꯦꯕ ꯍꯧꯔꯛꯂꯦ꯫ "ꯏꯕꯨꯡ, ꯁꯣꯏꯗꯅ ꯈꯨꯜ ꯑꯁꯤ ꯃꯑꯣꯡ ꯃꯔꯤꯜ ꯑꯃꯗꯤ ꯇꯧꯔꯛꯂꯒꯅꯤ, ꯏꯕꯨꯡꯅ ꯍꯥꯏꯕ ꯆꯨꯝꯃꯤ꯫ ꯑꯗꯨꯗꯤ ꯏꯆꯟ, ꯂꯥꯛꯂꯣ, ꯑꯩꯒꯤ ꯏꯇꯨꯡ ꯏꯜꯂꯛꯂꯣ, ꯈꯨꯜꯁꯤ ꯊꯥꯗꯣꯛꯂꯒ ꯆꯠꯈ꯭ꯔꯁꯤ꯫" "ꯅꯠꯇꯦ, ꯅꯠꯇꯦ ꯏꯕꯨꯡ, ꯈꯨꯜꯁꯤꯗꯒꯤ ꯑꯩꯈꯣꯏ ꯊꯥꯗꯣꯛꯂꯒ ꯆꯠꯄ ꯌꯥꯔꯣꯏ꯫ ꯊꯣꯡ ꯊꯣꯡꯅꯥꯎ ꯆꯦꯠꯅ ꯂꯣꯟꯁꯤꯜꯂꯒ ꯏꯃꯨꯡꯗ ꯂꯩꯒꯗꯕꯅꯤ꯫ ꯃꯗꯨꯗꯗꯤ ꯑꯩꯈꯣꯏ ꯁꯥꯐꯒꯅꯤ ꯏꯕꯨꯡ꯫" "ꯀꯔꯤ ꯍꯥꯏꯕ?" "ꯂꯥꯛꯂꯣ ꯏꯕꯨꯡ, ꯈꯨꯜꯒꯤ ꯃꯤꯑꯣꯏꯅ ꯏꯕꯨꯡ ꯈꯪꯍꯟ ꯎꯍꯟꯕ ꯌꯥꯗꯦ꯫ ꯏꯕꯨꯡ ꯂꯣꯠꯄꯤꯔ ꯂꯥꯛꯑꯣ꯫" ꯆꯥꯟꯗꯅꯤꯅ ꯃꯈꯨꯠ ꯄꯥꯏꯔꯒ ꯆꯤꯡꯈꯠꯂꯤ ꯈꯣꯃꯩ꯫ ꯈꯣꯃꯩꯁꯨ ꯋꯥꯈꯜ ꯑꯃ ꯃꯦꯟ ꯃꯥꯟ ꯇꯥꯖꯗꯦ꯫ ꯆꯥꯟꯗꯅꯤꯅ ꯈꯣꯃꯩꯕꯨ ꯄꯨꯁꯤꯜꯂꯛꯂꯔꯦ ꯍꯥꯏꯔꯒ ꯃꯤ ꯀꯅꯥꯁꯨ ꯂꯩꯅꯗ꯭ꯔꯕ ꯄꯤꯛꯂꯔꯕ ꯀꯥꯈꯟ ꯃꯆꯥ ꯑꯃꯈꯛ ꯂꯩꯔꯤꯕꯗꯨꯗ ꯈꯣꯃꯩꯕꯨ ꯄꯨꯁꯤꯟꯈꯤ꯫ ꯈꯣꯃꯩꯕꯨ ꯆꯪꯉꯨ ꯂꯣꯠꯂꯨ ꯍꯥꯏꯗꯨꯅ ꯂꯣꯠꯍꯟꯈꯤꯔꯝꯃꯤ꯫ ꯆꯥꯟꯗꯅꯤ ꯃꯅꯥꯎꯅꯨꯄꯤ ꯑꯗꯨꯕꯨ ꯆꯦꯠꯅ ꯀꯣꯜꯂꯔꯒ ꯀꯅꯥꯁꯨ ꯈꯪꯗꯅꯕꯒꯤꯗꯃꯛꯇ ꯂꯣꯠꯅ ꯑꯀꯤꯕ ꯑꯃ ꯐꯥꯎꯅ ꯐꯃꯨꯡ ꯑꯗꯨꯒꯤ ꯃꯊꯛꯇ ꯂꯩ꯫ ꯃꯇꯝ ꯑꯁꯤꯗ ꯁꯣꯝꯗꯅ ꯇꯦꯟꯀꯥꯞꯄ ꯂꯩꯔꯨꯡ ꯇꯦꯟꯖꯩꯗꯨ ꯇꯦꯡꯒꯥ ꯊꯣꯡꯂ ꯊꯣꯡꯂꯒ ꯃꯃꯥꯡ ꯑꯁꯤꯗ ꯑꯀꯤꯕ ꯃꯁꯛ ꯐꯪꯂꯔꯕ ꯆꯥꯎꯔꯕ ꯈꯣꯡꯅꯨꯡ ꯂꯥꯏꯗꯨ ꯁꯥꯐꯣꯡꯂꯛꯂꯦ꯫ ꯈꯣꯡꯅꯨꯡ ꯂꯥꯏꯗꯨ ꯁꯥꯐꯣꯡꯂꯛꯄꯒ ꯃꯈꯣꯏꯒꯤ ꯂꯩꯀꯟ ꯊꯥꯕꯤ ꯈꯨꯜ ꯈꯨꯟꯖꯥ ꯈꯔꯗꯤ ꯃꯈ꯭ꯌꯥꯗ ꯇꯥꯈ꯭ꯔꯕꯅꯤ꯫ ꯃꯃꯤꯠꯇꯒꯤ ꯃꯄꯤꯁꯨ ꯇꯥꯔꯔꯤꯗꯣ ꯀꯅꯥꯕꯨ ꯇꯦꯟꯀꯥꯞꯄ? ꯈꯪꯂꯦ ꯃꯍꯥꯛꯅ ꯁꯤꯒꯤ ꯐꯠꯇ꯭ꯔꯕ ꯈꯣꯡꯅꯨꯡ ꯂꯥꯏꯁꯤꯒꯤ ꯃꯈꯨꯠꯇ ꯇꯥꯈ꯭ꯔꯦ ꯍꯥꯏꯕ꯫ ꯅꯨꯃꯤꯗꯥꯡꯒꯤ ꯃꯇꯝ ꯑꯁꯤꯗ ꯅꯣꯡꯁꯨ ꯀꯟꯅ ꯀꯟꯅ ꯈꯥꯛꯂꯤ꯫ ꯃꯩ ꯏꯠꯂ ꯏꯠꯂꯒ ꯂꯩꯔ ꯂꯩꯔꯒ ꯐꯠꯇ꯭ꯔꯕ ꯈꯣꯡꯅꯨꯡ ꯂꯥꯏ ꯑꯁꯤꯗ ꯇꯦꯟ ꯀꯥꯞꯄꯅꯤ꯫ ꯃꯃꯩ ꯊꯪꯗꯗꯤ ꯈꯣꯡꯅꯨꯡ ꯂꯥꯏꯗꯣ ꯃꯈꯣꯏꯒꯤ ꯃꯃꯥꯡꯁꯤꯗꯒꯤ ꯁꯦꯡꯃꯥꯡ ꯃꯥꯡꯈ꯭ꯔꯦꯗꯣ꯫ ꯊꯥꯡꯅ ꯃꯤꯀꯨꯞꯇ ꯇꯦꯟ ꯀꯥꯞꯄ ꯂꯩꯔ ꯂꯩꯔꯒ ꯌꯦꯡꯉꯤ꯫ ꯈꯨꯜꯒꯤ ꯈꯨꯟꯖꯥ ꯈꯔ ꯑꯁꯣꯛ ꯑꯄꯟ ꯌꯥꯎꯔꯔꯤꯕꯗꯨ ꯎꯔꯤ꯫ ꯄꯨꯔꯞ ꯆꯪꯁꯤꯜꯂꯔꯦ ꯍꯥꯏꯔꯒ ꯈꯨꯟꯖꯥꯁꯤꯡ ꯑꯗꯨꯕꯨ ꯃꯍꯥꯛꯅ ꯀꯟꯅꯅꯕ ꯇꯧꯔꯤ꯫ "ꯅꯈꯣꯏ ꯃꯐꯝ ꯑꯁꯤ ꯊꯥꯗꯣꯛꯅ ꯊꯨꯅꯃꯛ ꯆꯠꯅꯅꯕ ꯇꯧꯔꯣ, ꯅꯠꯇ꯭ꯔꯕꯗꯤ ꯑꯩꯈꯣꯏ ꯇꯨꯝꯅ ꯁꯤꯔꯔꯒꯅꯤ꯫ ꯑꯩꯅꯁꯨ ꯈꯪꯕ ꯉꯝꯂꯦ, ꯑꯩꯈꯣꯏ ꯈꯨꯜ ꯑꯁꯤꯅ ꯃꯍꯥꯛꯀꯤ ꯃꯈꯨꯠꯇ ꯇꯥꯗ꯭ꯔꯤꯉꯩ ꯃꯃꯥꯡꯗ ꯑꯇꯣꯞꯄ ꯈꯨꯜ ꯀꯌꯥꯁꯨ ꯐꯠꯇ꯭ꯔꯕ ꯈꯣꯡꯅꯨꯡ ꯂꯥꯏꯁꯤꯅ ꯇꯨꯝꯅ ꯃꯥꯡꯍꯟꯈ꯭ꯔꯦ꯫ ꯑꯗꯨꯅ ꯑꯩꯈꯣꯏ" ꯍꯥꯏꯕꯒ ꯇꯧꯕꯒ ꯃꯇꯨꯡ ꯑꯗꯣꯝꯗꯒꯤ ꯇꯦꯟ ꯀꯥꯞꯄꯗꯨꯕꯨ ꯑꯀꯟꯕ ꯁꯥꯐꯨ ꯑꯃꯒ ꯂꯣꯏꯅꯅ ꯂꯥꯛꯇꯨꯅ ꯄꯥꯏꯔꯒ ꯂꯪꯈꯤ꯫ ꯇꯦꯟ ꯀꯥꯞꯄ ꯍꯧꯅ ꯂꯥꯎꯈꯤ꯫ ꯃꯂꯪ ꯄꯥꯜ ꯑꯗꯨꯗ ꯃꯍꯥꯛ ꯋꯥꯡꯅ ꯂꯪꯈꯠꯄꯅꯤ ꯂꯩꯀꯟ ꯊꯥꯕꯤꯒꯤ ꯃꯅꯝꯗꯨꯗ ꯄꯣꯔꯤꯕ ꯂꯤꯔꯨꯡ ꯇꯦꯟꯖꯩꯗꯨ ꯐꯠ ꯁꯠꯂꯔꯒ ꯑꯀꯤꯕꯒꯤ ꯃꯁꯛ ꯐꯪꯅ ꯃꯈꯣꯏꯒꯤ ꯂꯩꯀꯟ ꯊꯥꯕꯤ ꯈꯨꯜꯗ ꯃꯁꯣꯡ ꯐꯟꯅ ꯊꯣꯛꯂꯛꯂꯤꯕ ꯈꯣꯡꯅꯨꯡ ꯂꯥꯏꯗꯨꯒꯤ ꯂꯋꯥꯏ ꯂꯤꯟꯐꯨꯗꯨ ꯇꯝꯅ ꯂꯤꯔꯨꯡ ꯇꯦꯟꯖꯩ ꯃꯔꯨ ꯑꯍꯨꯝꯅ ꯀꯥꯞꯂꯝꯃꯤ꯫ ꯑꯗꯨꯕꯨ ꯇꯦꯟ ꯀꯥꯞꯄꯗꯤ ꯃꯐꯝ ꯑꯁꯤꯗꯒꯤ ꯃꯍꯥꯛ ꯁꯥꯐꯨ ꯀꯟꯅ ꯂꯪꯂꯛꯄꯗꯨꯅ ꯆꯤꯡ ꯑꯁꯤꯒꯤ ꯋꯥꯡꯃ ꯁꯣꯝꯗ ꯇꯥꯈ꯭ꯔꯦꯗꯣ꯫ ꯊꯪꯅꯕ ꯃꯤꯀꯨꯞꯇ ꯍꯦꯛꯇꯃꯛ ꯂꯩꯔꯤꯕ ꯂꯩꯀꯟ ꯊꯥꯕꯤꯒꯤ ꯈꯨꯜꯒꯤ ꯈꯨꯟꯖꯥꯁꯤꯡꯒꯤ ꯌꯨꯝꯁꯤꯡ ꯑꯁꯤꯕꯨ ꯈꯨꯗꯛꯇ ꯑꯃꯨꯕ ꯂꯩꯈꯣꯝ ꯂꯩꯅꯥꯡ ꯂꯩꯃꯨꯗ ꯑꯣꯜꯍꯜꯂꯔꯦ ꯍꯥꯏꯔꯒ ꯇꯝꯊꯤꯔꯕ ꯈꯣꯡꯅꯨꯡ ꯂꯥꯏ ꯑꯁꯤꯅ ꯍꯧꯔꯛꯂꯤ ꯃꯍꯥꯛꯀꯤ ꯂꯥꯟꯗꯥꯕ ꯁꯛꯇꯥꯕ꯫ ꯁꯨꯔꯨ ꯁꯨꯔꯨ ꯅꯩꯅ ꯈꯨꯜ ꯑꯁꯤꯗ ꯂꯩꯔꯤꯕ ꯄꯨꯝꯅꯃꯛ ꯑꯁꯤꯕꯨ ꯃꯥꯡꯍꯜ ꯇꯥꯛꯍꯜꯂꯔꯒꯦ ꯍꯥꯏꯕꯒꯤ ꯃꯇꯥꯒꯨꯝꯅꯅꯤ ꯃꯍꯥꯛꯅ ꯍꯣꯠꯅꯔꯛꯂꯤꯕ꯫ ꯃꯇꯝ ꯑꯁꯤꯗ ꯁꯣꯝꯗꯅ ꯃꯁꯥ ꯊꯛ ꯊꯛ ꯅꯤꯛꯅ ꯂꯩꯔꯤꯗꯣ ꯆꯥꯟꯗꯅꯤ꯫ ꯊꯪꯅꯕ ꯃꯤꯀꯨꯞꯇ ꯈꯪꯍꯧꯗꯦ, ꯃꯈꯣꯏꯒꯤ ꯌꯨꯝ ꯑꯁꯤꯃꯁꯨ ꯃꯍꯤ ꯑꯣꯟꯊꯣꯔꯛꯂꯦ, ꯖꯔ ꯖꯔ ꯂꯥꯏꯃꯨꯒꯤ ꯃꯑꯣꯡꯗ ꯑꯣꯟꯊꯣꯔꯛꯂꯦꯕ꯫ ꯃꯗꯨꯗꯒꯤ ꯆꯥꯟꯗꯅꯤ ꯏꯃꯥ ꯍꯥꯏꯗꯅ ꯂꯥꯎꯔꯒ ꯃꯍꯥꯛꯀꯤ ꯃꯅꯥꯎꯅꯨꯄꯤ ꯑꯁꯤꯕꯨ ꯀꯣꯟꯅ ꯂꯩꯔꯦ꯫ ꯑꯕꯦꯝꯃꯁꯨ ꯀꯟꯅ ꯀꯟꯅ ꯀꯞꯂꯤ꯫ ꯎꯔꯔꯦ ꯑꯀꯣꯏꯕꯗꯨꯗ ꯌꯦꯡꯂꯨꯕꯗ ꯄꯥꯛ ꯁꯟꯅ ꯇꯥꯔꯝꯕ ꯈꯨꯜꯒꯤ ꯌꯨꯝꯁꯤꯡ ꯑꯃꯠꯇ ꯂꯩꯔꯝꯗ꯭ꯔꯦ꯫ ꯂꯩꯔꯛꯈꯣꯡ ꯈꯨꯗꯤꯡꯃꯛꯇ ꯈꯣꯡꯅꯨꯡꯗ ꯂꯩꯕ ꯂꯩꯈꯣꯝ ꯂꯩꯃꯨꯒꯨꯝꯅ ꯂꯣꯏꯅꯃꯛ ꯂꯩꯅꯥꯡ ꯑꯣꯜꯂꯒ ꯂꯩꯔꯤꯕ꯫ ꯅꯣꯡꯁꯨ ꯀꯟꯅ ꯈꯥꯛꯂꯛꯂꯤ꯫ ꯃꯃꯥꯏ ꯐꯠ ꯂꯩꯔꯒ ꯆꯥꯟꯗꯅꯤꯅ ꯌꯦꯡꯂꯛꯄꯗ ꯃꯈꯣꯏꯒꯤ ꯁꯨꯃꯥꯡ ꯑꯗꯨꯗ ꯑꯀꯤꯕꯒꯤ ꯃꯁꯛ ꯐꯪꯂꯔꯕ, ꯃꯁꯝ ꯃꯔꯨ ꯐꯔ ꯐꯔ ꯐꯥꯔꯕ, ꯋꯥꯡ ꯆꯥꯎꯔꯕ ꯈꯣꯡꯅꯨꯡꯒꯤ ꯂꯥꯏꯗꯣ ꯃꯈ꯭ꯌꯥꯠ ꯑꯔꯩꯕ ꯃꯈꯩ ꯐꯥꯛꯇꯣꯛꯂꯒ ꯃꯃꯤꯠꯀꯥꯗꯨ ꯌꯨꯡꯄꯥꯟ ꯄꯥꯜꯂꯔꯒ ꯃꯉꯣꯟ ꯇꯝꯅ ꯃꯇꯤꯟ ꯑꯔ ꯇꯥꯅ ꯌꯦꯡꯂꯒ ꯂꯩꯔꯝꯂꯤꯕ꯫ ꯃꯈꯨꯠ ꯑꯁꯥꯡꯕꯗꯨ ꯆꯥꯟꯗꯅꯤꯒꯤ ꯃꯆꯤꯜ ꯃꯅꯥꯎꯗꯨꯕꯨ ꯂꯥꯝꯂꯒꯦ ꯍꯥꯏꯕꯒꯤ ꯃꯇꯥꯒꯨꯝ ꯇꯤꯡꯊꯣꯔꯛꯈꯤ꯫ ꯊꯪꯅꯕ ꯃꯤꯀꯨꯞꯇ ꯐꯠ ꯂꯥꯎꯅ ꯈꯣꯃꯩ ꯃꯈꯣꯏꯒꯤ ꯃꯥꯡꯗ ꯆꯣꯡꯊꯣꯔꯛꯂꯔꯦ ꯍꯥꯏꯔꯦ꯫ ꯈꯣꯡꯅꯨꯡ ꯂꯥꯏꯒꯤ ꯃꯈꯨꯠ ꯇꯤꯡꯊꯣꯔꯛꯂꯤꯕꯗꯨꯕꯨ ꯃꯥꯅ ꯇꯥꯞ ꯂꯥꯎꯅ ꯐꯥꯈ꯭ꯔꯦ꯫ ꯑꯗꯨꯒ, "ꯅꯨꯄꯤ ꯃꯆꯥ, ꯆꯠꯂꯣ, ꯈꯨꯜ ꯑꯁꯤ ꯊꯥꯗꯣꯛꯅ ꯅꯈꯣꯏꯒꯤ ꯈꯨꯜꯒꯤ ꯃꯅꯤꯡꯗ ꯂꯩꯔꯤꯕ ꯈꯣꯡ ꯂꯝꯕꯤꯗꯨ ꯐꯥꯎꯅ ꯆꯠꯈ꯭ꯔꯣ, ꯊꯨꯅꯃꯛ ꯆꯠꯂꯣ꯫" ꯆꯥꯟꯗꯅꯤ ꯃꯁꯥ ꯊꯛ ꯊꯛꯅꯤꯡꯅ ꯀꯟꯅ ꯀꯞꯂꯔꯤꯕ ꯃꯅꯥꯎꯅꯨꯄꯤꯗꯨꯕꯨ ꯄꯝꯅ ꯄ꯭ꯔꯞ ꯄ꯭ꯔꯞ ꯃꯍꯥꯛ ꯁꯦꯀꯧ ꯁꯦꯀꯧ ꯊꯥꯡꯅ ꯂꯥꯛꯂꯦ꯫ ꯃꯇꯝ ꯑꯗꯨꯗ ꯈꯣꯡꯅꯨꯡꯒꯤ ꯂꯥꯏꯒꯤ ꯃꯈꯨꯠ ꯑꯃꯅ ꯇꯥꯞ ꯂꯥꯎꯅ ꯈꯣꯃꯩ ꯄꯥꯏꯈꯤ꯫ ꯑꯗꯨꯒ ꯃꯍꯥꯛꯀꯤ ꯃꯈ꯭ꯌꯥꯠ ꯂꯥꯎꯅ ꯀꯥꯊꯣꯛꯂꯤꯕꯗꯨꯗ ꯂꯪꯁꯤꯟꯈꯤꯕꯅꯤ꯫ ꯃꯤꯀꯨꯞꯇ ꯈꯣꯡꯅꯨꯡꯒꯤ ꯂꯥꯏꯒꯤ ꯆꯥꯎꯅ ꯄꯥꯜꯂꯤꯕ ꯁꯤꯡꯖꯪꯒꯨꯝꯅ ꯌꯥꯎꯔꯤꯕ ꯌꯥꯅꯨꯡ ꯑꯗꯨꯗ ꯀꯗ꯭ꯔꯧ ꯀꯗ꯭ꯔꯧ ꯍꯥꯏꯗꯅ ꯈꯣꯃꯩꯕꯨ ꯁꯥꯏꯅꯅꯕ ꯀꯌꯥꯔ ꯍꯣꯠꯅꯩ, ꯑꯗꯨꯕꯨ ꯁꯥꯏꯕ ꯉꯝꯗ꯭ꯔꯦ꯫ ꯈꯣꯃꯩꯅ ꯈꯣꯡꯅꯨꯡ ꯂꯥꯏꯗꯨꯒꯤ ꯃꯌꯥ ꯑꯗꯨꯗ ꯃꯁꯥꯗꯨ ꯑꯔꯩꯕ ꯃꯈꯩ ꯐꯨꯗꯣꯛꯂꯔꯦ ꯍꯥꯏꯔꯒ ꯁꯪꯂꯒ ꯂꯩꯔꯤ꯫ ꯊꯪꯅꯕ ꯃꯤꯀꯨꯞꯇ ꯈꯣꯃꯩꯕꯨ ꯑꯣꯔꯣ ꯑꯣꯔꯣ ꯑꯣꯊꯔꯛꯂꯤ꯫ ꯈꯣꯃꯩ ꯈꯣꯡꯅꯨꯡ ꯂꯥꯏꯒꯤ ꯃꯌꯥꯗꯨꯗꯒꯤ ꯄꯥꯏꯊꯣꯔꯛꯂꯔꯦ ꯍꯥꯏꯔꯒ ꯂꯩꯈꯣꯝ ꯂꯩꯅꯥꯡ ꯃꯔꯛ ꯑꯗꯨꯗ ꯃꯁꯥꯗꯨ ꯊꯨꯞꯆꯤꯟꯅ ꯇꯥꯁꯤꯜꯂꯤ꯫ ꯃꯁꯥꯗꯨ ꯂꯩꯈꯣꯝ ꯂꯩꯅꯥꯡ ꯇꯩꯔꯤ꯫ ꯊꯪꯅꯕ ꯃꯤꯀꯨꯞꯇ ꯈꯣꯡꯅꯨꯡꯒꯤ ꯂꯥꯏ ꯃꯃꯤꯠ ꯑꯗꯨ ꯉꯥꯡꯁꯪ ꯉꯥꯡꯉꯩ ꯈꯣꯃꯩ ꯇꯝꯅ ꯌꯦꯡꯂꯛꯂꯒ ꯀꯟꯅ ꯂꯥꯎꯔꯤ, ꯑꯀꯟꯕ ꯁꯞꯇ꯭ꯔ ꯑꯃꯒ ꯂꯣꯏꯅꯅ꯫ ꯈꯣꯃꯩꯁꯨ ꯍꯧꯒꯠꯂꯛꯂꯒ ꯌꯦꯡꯂꯤ꯫ ꯃꯇꯝ ꯑꯁꯤꯗ ꯅꯣꯡꯃꯗꯣ ꯑꯇꯤꯌꯥ ꯊꯛꯇꯒꯤ ꯈ꯭ꯔꯦꯛ ꯍꯥꯏꯗꯅ ꯁꯥꯐꯨ ꯑꯃꯒ ꯁꯞꯇ꯭ꯔ ꯑꯃꯒ ꯂꯣꯏꯅꯅ ꯕ꯭ꯔꯖ ꯈꯣꯃꯩꯒꯤ ꯃꯁꯥ ꯇꯝꯅ ꯈꯥꯏꯊꯔꯛꯏ꯫ ꯕ꯭ꯔꯖꯅ ꯈꯥꯏꯊꯔꯛꯄꯗꯨꯅ ꯈꯣꯃꯩꯒꯤ ꯃꯁꯥ ꯄꯨꯝꯅꯃꯛ ꯃꯩ ꯒ꯭ꯔꯪ ꯒ꯭ꯔꯪ ꯆꯥꯛꯈꯠꯂꯛꯂꯤ꯫ ꯈꯣꯃꯩ ꯈꯨꯔꯨ ꯈꯨꯗꯛ ꯀꯨꯜꯂꯒ ꯂꯩꯈꯣꯝ ꯂꯩꯅꯥꯡ ꯃꯔꯛ ꯑꯗꯨꯗ ꯃꯍꯥꯛ ꯅꯤꯡꯁꯥ ꯁꯨꯔꯐꯨꯏꯅ ꯍꯣꯜꯂꯤ꯫ ꯈꯣꯡꯅꯨꯡꯒꯤ ꯂꯥꯏꯗꯨꯅ ꯃꯃꯥꯡꯃꯛꯇꯨꯗ ꯃꯁꯝ ꯃꯈꯨꯠ ꯃꯁꯥꯒꯗꯨ ꯇꯤꯡꯊꯣꯛꯂꯒ ꯈꯣꯃꯩꯕꯨ ꯆꯥꯒꯗꯕꯒꯤ ꯇꯧꯔꯤ꯫ ꯈꯣꯃꯩ ꯇꯞꯅ ꯍꯧꯒꯠꯂꯛꯂꯤ꯫ ꯃꯃꯤꯠ ꯎꯏꯁꯤꯜ ꯑꯃꯗꯣ ꯄꯥꯡꯊꯣꯔꯛꯂꯤ꯫ ꯇꯃꯁꯤꯗ ꯃꯍꯥꯛ ꯍꯧꯈ꯭ꯔꯕ ꯃꯍꯥꯛꯀꯤ ꯄꯨꯟꯁꯤꯒꯤ ꯋꯥꯔꯤꯁꯤꯡꯕꯨ ꯂꯣꯏꯅꯃꯛ ꯅꯤꯡꯁꯤꯡꯂꯛꯂꯤꯗꯣ꯫ ꯈꯣꯃꯩ ꯈꯣꯡꯅꯨꯡꯒꯤ ꯂꯥꯏꯗꯨꯗ ꯌꯦꯡꯅ ꯈꯨꯗꯣꯝꯕꯤꯁꯤꯡꯅ ꯍꯥꯏ, "ꯍꯣꯏ, ꯈꯣꯡꯅꯨꯡꯒꯤ ꯂꯥꯏ, ꯅꯍꯥꯛ ꯑꯩꯁꯤ ꯀꯅꯥꯅꯣ ꯈꯪꯗ꯭ꯔꯕ꯭ꯔꯥ? ꯑꯩꯅꯤ ꯃꯄꯣꯛ ꯑꯅꯤ ꯂꯣꯡꯅ ꯄꯣꯛꯄ ꯇꯥꯏꯕꯪ ꯃꯤꯑꯣꯏꯕ, ꯈꯝꯕꯤ ꯃꯩꯇ꯭ꯔꯦꯡ ꯑꯔꯥꯕꯅ ꯆꯪꯗꯕ, ꯈꯝꯕꯤ ꯃꯩꯇ꯭ꯔꯦꯡ ꯑꯔꯥꯕꯅ ꯆꯪꯗꯕ ꯇꯥꯏꯕꯪ ꯃꯤꯑꯣꯏꯕ ꯈꯣꯃꯩꯅꯤ꯫ ꯇꯥꯏꯕꯪ ꯃꯤꯑꯣꯏꯕꯅꯤ꯫ ꯅꯍꯥꯛꯄꯨ ꯂꯥꯟꯕꯤꯕ ꯉꯝꯕ, ꯅꯍꯥꯛꯄꯨ ꯈꯨꯗꯨꯝ ꯆꯟꯗꯨꯅ ꯐꯥꯖꯤꯟꯕ ꯉꯝꯕ ꯀꯣꯂꯣꯏ ꯃꯤꯡꯂꯦꯟꯅ ꯈꯣꯃꯩ꯫" ꯁꯤ ꯍꯥꯏꯔꯒ ꯃꯈꯨꯗꯣꯝꯕꯤꯗꯨ ꯊꯤꯜꯂꯤ ꯈꯣꯡꯅꯨꯡꯒꯤ ꯂꯥꯏꯗꯨꯒꯤ ꯃꯥꯏꯀꯩꯗ꯫ ꯃꯥꯅꯤ, ꯈꯣꯃꯩ ꯃꯄꯣꯛ ꯑꯃꯗ ꯃꯄꯣꯛ ꯑꯅꯤ ꯂꯣꯡꯅ ꯄꯣꯛꯄꯅꯤ꯫ ꯃꯃꯥꯡꯒꯤ ꯃꯇꯝꯗ ꯃꯍꯥꯛ ꯑꯁꯤꯕ ꯍꯥꯏꯕꯗꯨ ꯑꯣꯏꯈ꯭ꯔꯦ꯫ ꯃꯔꯝ ꯑꯗꯨꯃꯛꯅ ꯃꯤꯑꯣꯏ ꯇꯔꯨꯛꯅ ꯃꯁꯥꯁꯤ ꯃꯩ ꯊꯥꯕꯗ ꯆꯥꯛꯎ ꯍꯥꯏꯕ ꯁꯨꯡꯌꯥ ꯌꯥꯗꯕꯗꯒꯤ ꯀꯨꯏꯊꯔꯛꯂꯒꯗꯤ ꯈꯪꯅꯔꯛꯂꯒꯅꯤ ꯍꯥꯏꯗꯅ ꯁꯤꯡꯉꯥꯛꯄꯒꯤ ꯌꯥꯊꯪꯒꯤ ꯃꯇꯨꯡ ꯏꯟꯅ ꯈꯣꯡꯅꯨꯡ ꯂꯥꯏꯒꯤ ꯃꯊꯤ ꯐꯣꯡꯐꯝ ꯑꯣꯏꯅ ꯂꯩꯔꯤꯕꯗꯨꯗ ꯊꯥꯗꯈꯣ, ꯈꯣꯡꯅꯨꯡ ꯂꯥꯏꯒꯤ ꯃꯆꯤꯟꯖꯥꯛ ꯑꯣꯏꯅꯅꯕꯅꯤ ꯍꯥꯏꯕꯗꯒꯤ ꯃꯤꯑꯣꯏ ꯇꯔꯨꯛꯅ ꯑꯁꯤꯕ ꯈꯣꯃꯩꯒꯤ ꯍꯛꯆꯥꯡꯗꯨ ꯄꯨꯔꯒ ꯂꯥꯛꯂꯒ ꯀꯨꯗꯨꯒ ꯄꯨꯂꯞꯅ ꯊꯥꯗꯈꯤꯕꯅꯤ꯫ ꯑꯗꯨꯕꯨ ꯑꯍꯥꯟꯕ ꯃꯄꯣꯛ ꯑꯗꯨ ꯁꯤꯈ꯭ꯔꯗꯨꯅ ꯑꯅꯤꯁꯨꯕ ꯃꯄꯣꯛ ꯈꯣꯃꯩꯅ ꯈꯣꯃꯩ ꯄꯨꯛꯅ ꯍꯤꯡꯒꯠꯂꯛꯈꯤꯕꯅꯤ꯫ ꯃꯇꯝ ꯈꯔ ꯃꯍꯥꯛ ꯍꯧꯈ꯭ꯔꯕ ꯋꯥꯔꯤꯁꯤꯡ, ꯍꯧꯈ꯭ꯔꯕ ꯊꯧꯗꯣꯛꯁꯤꯡ ꯀꯥꯎꯔꯕꯅꯤ꯫ ꯑꯃꯨꯛꯇꯪ ꯄꯣꯛꯄꯗ ꯃꯄꯣꯛ ꯑꯅꯤ ꯂꯣꯡꯕ ꯈꯣꯃꯩꯅꯤ꯫ ꯑꯗꯨꯒ ꯍꯨꯔꯥꯟꯕ ꯇꯤꯀꯦꯟ ꯑꯃꯗꯤ ꯕꯤꯔꯅ ꯈꯣꯃꯩꯒꯤ ꯃꯁꯥꯗ ꯃꯩꯅꯝꯅ ꯊꯥꯈꯤꯕ, ꯃꯩꯅꯝꯅ ꯁꯨꯅ ꯃꯩ ꯆꯥꯛꯍꯟꯈꯤꯕ ꯃꯇꯝꯗ ꯈꯣꯃꯩ ꯀꯔꯤꯁꯨ ꯇꯧꯈꯤꯗꯕ ꯑꯃꯗꯤ ꯕ꯭ꯔꯖꯅ ꯈꯥꯏꯊꯔꯛ ꯃꯁꯥ ꯁꯣꯛꯄꯒꯤ ꯀꯔꯤꯁꯨ ꯇꯧꯈꯤꯗ꯭ꯔꯤꯕꯒꯤ ꯃꯔꯝꯅ ꯈꯝꯕꯤ ꯃꯩꯅ ꯈꯣꯃꯩꯒꯤ ꯃꯁꯥꯗ ꯁꯣꯛꯍꯟꯕ ꯉꯝꯗꯦ, ꯀꯔꯤꯁꯨ ꯑꯍꯣꯡꯕ ꯂꯩꯍꯟꯕ ꯉꯝꯗꯦ꯫ ꯈꯣꯃꯩ ꯃꯆꯤꯟ ꯃꯈꯥꯗꯨ ꯐꯩꯅ ꯌꯦꯡꯂꯔꯤ ꯈꯣꯡꯅꯨꯡꯒꯤ ꯂꯥꯏꯗꯨ ꯀꯩꯇꯝꯅ꯫ ꯊꯪꯅꯕ ꯃꯤꯀꯨꯞꯇ ꯈꯣꯡꯅꯨꯡꯒꯤ ꯂꯥꯏꯗꯨ ꯑꯀꯟꯕ ꯁꯛꯇ꯭ꯔ ꯑꯃꯒ ꯂꯣꯏꯅꯅ ꯆꯦꯟꯁꯤꯜꯂꯛ, ꯑꯗꯨꯒ ꯈꯣꯃꯩꯒꯤ ꯃꯥꯏꯀꯩ ꯇꯝꯅ ꯃꯈꯨꯠ ꯑꯅꯤꯃꯛꯇꯨꯅ ꯂꯥꯝꯂꯛꯄꯅꯤ꯫ ꯈꯣꯃꯩꯒꯤ ꯃꯈ꯭ꯋꯥꯡ ꯃꯁꯥꯗꯨ ꯇꯥꯞ ꯈꯣꯡꯅꯨꯡꯒꯤ ꯂꯥꯏꯗꯨꯅ ꯄꯥꯏꯈ꯭ꯔꯦ꯫ ꯊꯪꯅꯕ ꯃꯤꯀꯨꯞꯇ ꯈꯣꯃꯩ ꯑꯀꯟꯕ ꯁꯥꯐꯨ ꯑꯃꯒ ꯂꯣꯏꯅꯅ ꯆꯩꯅꯥꯈꯣꯜ ꯐꯪꯅ ꯂꯥꯎꯔꯛꯂꯤ꯫ ꯈꯣꯃꯩꯒꯤ ꯃꯁꯥꯗꯤ ꯏꯁꯤꯡꯒꯨꯝꯅ ꯃꯆꯨ ꯃꯣꯔꯣ ꯔꯣ, ꯈꯣꯃꯩꯒꯤ ꯃꯁꯥꯁꯦ ꯑꯣꯔꯣ ꯑꯣꯔꯣ ꯃꯁꯥꯒꯤ ꯃꯐꯝ ꯈꯨꯗꯤꯡꯃꯛꯇꯒꯤ ꯇꯥꯔꯛꯂꯤ꯫ ꯃꯃꯤꯠꯇꯒꯤꯁꯨ ꯄꯤꯔꯥꯡꯒꯨꯝꯅ ꯑꯣꯔꯣ ꯑꯣꯔꯣ ꯆꯦꯟꯊꯔꯛꯂꯤ꯫ ꯆꯦꯟꯊꯔꯛꯂꯤꯕ ꯃꯆꯨꯝ ꯑꯗꯨꯃꯛ ꯂꯩꯅꯥꯡꯒꯨꯝꯅꯁꯨ ꯃꯨꯁꯤꯟꯕ꯫ ꯈꯪꯂꯕ ꯃꯤꯀꯨꯞꯇ ꯂꯩꯈꯣꯝ ꯂꯩꯅꯥꯡ ꯃꯔꯛꯇꯨꯗ ꯈꯣꯃꯩꯗꯣ ꯗꯪ ꯂꯥꯎꯅ ꯊꯥꯗꯔꯔꯦ ꯍꯥꯏꯔꯒ ꯈꯣꯡꯅꯨꯡꯒꯤ ꯂꯥꯏꯒꯤ ꯃꯈꯣꯡ ꯑꯗꯨꯅ ꯈꯣꯃꯩꯒꯤ ꯃꯊꯛ ꯃꯄꯥ ꯑꯗꯨꯗ ꯑꯀꯟꯕ ꯁꯥꯐꯨ ꯑꯃꯒ ꯅꯦꯠꯈꯤꯕꯅꯤ꯫ ꯁꯣꯝꯗꯅ ꯆꯥꯟꯗꯅꯤ ꯑꯃꯗꯤ ꯃꯍꯥꯛꯀꯤ ꯃꯅꯥꯎꯅꯨꯄꯤ ꯑꯕꯦꯝꯃ ꯁꯤꯡ ꯑꯁꯤꯗꯒꯤ ꯆꯦꯟꯈꯤ꯫ ꯁꯤꯡꯆꯦꯞ ꯑꯗꯨꯗ ꯃꯆꯤꯜ ꯃꯅꯥꯎꯗꯨ ꯂꯨꯝꯂꯔꯦ ꯍꯥꯏꯔꯒ ꯃꯅꯥꯎꯅꯨꯄꯤ ꯑꯕꯦꯝꯃꯒꯤ ꯃꯆꯤꯜꯗꯨ ꯃꯦꯟꯅ ꯃꯁꯥ ꯃꯅꯥꯎꯅꯨꯄꯤ ꯑꯕꯦꯝꯃꯕꯨ ꯆꯦꯠꯅ ꯀꯣꯟꯁꯤꯟꯅ ꯀꯞꯀꯅꯨ ꯍꯥꯏꯗꯨꯅ ꯊꯦꯝꯂꯒ ꯇꯧꯔꯤꯕꯗꯨꯕꯨ ꯌꯦꯡꯂꯒ ꯂꯩꯔꯤꯕꯅꯤ꯫ ꯈꯣꯃꯩꯒꯤ ꯃꯑꯣꯡ ꯃꯇꯧ, ꯈꯣꯃꯩꯒꯤ ꯃꯇꯤꯛ ꯃꯌꯥꯏꯗꯨ ꯎꯕꯗ ꯆꯥꯟꯗꯅꯤꯗꯤ ꯉꯛꯄꯅ ꯈꯝ ꯊꯦꯡꯈ꯭ꯔꯦ꯫ ꯈꯪꯂꯦ ꯍꯧꯖꯤꯛꯇꯤ ꯈꯣꯃꯩꯁꯦ ꯈꯣꯡꯅꯨꯡꯒꯤ ꯂꯥꯏ ꯑꯁꯤꯅ ꯁꯣꯏꯗꯅꯃꯛꯀꯤ ꯍꯥꯠꯈ꯭ꯔꯒꯅꯤ ꯍꯥꯏꯕꯗꯣ꯫ ꯈꯣꯃꯩꯒꯤ ꯃꯁꯥ ꯑꯁꯤꯃꯛ ꯂꯥꯏꯃꯨ ꯂꯩꯇꯤꯟꯈꯥꯏ ꯑꯣꯜꯍꯟꯒꯗꯕꯒꯤ ꯇꯧꯔꯛꯂꯤ ꯍꯥꯏꯕꯗꯨ ꯈꯪꯂꯦ꯫ ꯃꯗꯨꯗꯒꯤ ꯆꯥꯟꯗꯅꯤꯅ, "ꯏꯆꯦꯒꯤ ꯏꯕꯦꯝꯃ, ꯇꯥꯕ꯭ꯔꯥ ꯑꯕꯦꯝꯃ? ꯆꯦ, ꯑꯩ ꯌꯥꯝ ꯀꯤꯌꯦ, ꯑꯩ ꯌꯥꯝ ꯀꯤꯌꯦ꯫ ꯅꯪ ꯃꯐꯝ ꯑꯁꯤꯗꯒꯤ ꯀꯨꯝꯊꯕ ꯍꯧꯔꯛꯂꯣ ꯆꯤꯡꯃꯥꯏꯗ꯫ ꯏꯆꯦ ꯊꯨꯅꯃꯛ ꯂꯥꯛꯀꯦ꯫ ꯏꯆꯦ, ꯑꯃꯝꯕꯁꯤꯗ ꯑꯩ ꯀꯔꯝꯅ ꯀꯨꯝꯊꯒꯅꯤ? ꯑꯩ ꯀꯨꯝꯊꯕ ꯉꯝꯂꯣꯏꯌꯦ꯫ ꯏꯆꯦꯒꯤ ꯏꯕꯦꯝꯃ, ꯏꯆꯦ, ꯏꯆꯦ ꯂꯥꯛꯂꯒꯦ꯫ ꯅꯍꯥꯛ ꯍꯥꯟꯅ ꯀꯨꯝꯊꯧ, ꯏꯆꯦꯗꯤ ꯊꯨꯔꯛꯀꯅꯤ꯫ ꯏꯆꯦꯕꯨ ꯊꯥꯖꯧ, ꯋꯥꯁꯛꯂꯤꯕꯁꯤ ꯏꯆꯦ ꯁꯣꯏꯗꯅ ꯂꯥꯛꯀꯅꯤ꯫ ꯆꯠꯂꯣ, ꯆꯠꯂꯣ꯫" ꯃꯗꯨꯗꯒꯤ ꯄꯔꯞ ꯄꯔꯞ ꯀꯨꯝꯊꯈ꯭ꯔꯦꯗꯣ ꯑꯕꯦꯝꯃ, ꯀꯤꯅ ꯀꯤꯅ꯫ ꯃꯅꯥꯎꯅꯨꯄꯤꯅ ꯍꯦꯛ ꯀꯨꯝꯊꯈꯤꯑꯒ ꯂꯩꯇ꯭ꯔꯕ ꯂꯥꯏ, ꯐꯠꯇ꯭ꯔꯕ ꯈꯣꯡꯅꯨꯡꯒꯤ ꯂꯥꯏ ꯑꯗꯨꯅ ꯈꯣꯃꯩꯕꯨ ꯂꯩꯃꯥꯏꯗ ꯅꯝꯁꯤꯜꯂꯒ ꯂꯩꯈꯣꯝ ꯂꯩꯅꯥꯡ ꯃꯔꯛ ꯑꯗꯨꯗ ꯍꯥꯠꯅꯅꯕ ꯍꯣꯠꯅꯔꯤꯕꯗꯨꯒꯤ ꯃꯥꯏꯀꯩ ꯇꯝꯅ ꯆꯥꯟꯗꯅꯤ ꯆꯪꯁꯤꯜꯂꯛꯂꯤ꯫ ꯑꯗꯨꯒ ꯆꯥꯟꯗꯅꯤꯅ, "ꯍꯦ ꯈꯣꯡꯅꯨꯡꯒꯤ ꯂꯥꯏ ꯐꯠꯇꯕ!" ꯍꯥꯏꯔꯒ ꯀꯟꯅ ꯂꯥꯎꯁꯤꯜꯂꯤ꯫ ꯃꯗꯨꯗꯒꯤ ꯈꯣꯡꯅꯨꯡꯒꯤ ꯂꯥꯏꯗꯨ ꯃꯃꯥꯏ ꯂꯩꯊꯣꯔꯛꯂꯦ ꯆꯥꯟꯗꯅꯤ ꯑꯁꯣꯝꯗ꯫ "ꯉꯝꯂꯕꯗꯤ ꯑꯩꯕꯨ ꯇꯥꯟꯅꯖꯧ!" ꯁꯤ ꯍꯥꯏꯔꯒ ꯆꯥꯟꯗꯅꯤ ꯂꯩꯈꯣꯝ ꯂꯩꯅꯥꯡ ꯃꯔꯛ ꯑꯗꯨꯗ ꯃꯍꯥꯛ ꯍꯧ ꯊꯥꯡꯉꯤ ꯈꯨꯟꯖꯤꯜ ꯑꯁꯣꯝ ꯇꯝꯅ ꯆꯦꯜꯂꯛꯂꯤ꯫ ꯈꯣꯡꯅꯨꯡꯒꯤ ꯂꯥꯏꯁꯨ ꯈꯣꯃꯩꯕꯨ ꯀꯟꯅ ꯅꯦꯠꯁꯜꯂꯝꯂꯔꯦ ꯍꯥꯏꯔꯒ ꯆꯥꯟꯗꯅꯤꯒꯤ ꯃꯥꯏꯀꯩ ꯇꯝꯅ ꯇꯥꯟꯅꯈ꯭ꯔꯦ꯫ ꯃꯍꯥꯛꯇꯤ ꯈꯣꯌꯨꯝ ꯂꯥꯏꯅꯤ, ꯇꯥꯏꯕꯪ ꯃꯤꯑꯣꯏꯕ ꯅꯨꯄꯤ ꯖꯥꯠꯁꯤꯕꯨ ꯇꯔꯥꯏꯅ ꯐꯥꯕ ꯉꯝꯈꯤꯒꯅꯤ꯫ ꯆꯥꯟꯗꯅꯤꯁꯨ ꯑꯉꯝ ꯄꯥꯝꯕꯩ ꯁꯤꯖꯤꯟꯅꯔꯒ ꯂꯩꯅꯥꯡ ꯃꯔꯛ ꯑꯗꯨꯗ ꯆꯦꯜꯂꯤ꯫ ꯊꯪꯅꯕ ꯃꯤꯀꯨꯞꯇ ꯈꯣꯃꯩ ꯂꯩꯈꯣꯝ ꯂꯩꯅꯥꯡ ꯃꯔꯛ ꯑꯗꯨꯗꯒꯤ ꯃꯁꯥ ꯄꯨꯡꯇꯩ ꯇꯩꯅ ꯍꯧꯒꯠꯂꯛꯂꯤ꯫ ꯁꯥ ꯁꯨꯔꯨ ꯐꯨꯏꯅ ꯍꯣꯜꯂꯤ꯫ ꯌꯦꯡꯂꯨꯕꯗ ꯎꯔꯔꯤ꯫ ꯆꯥꯟꯗꯅꯤꯕꯨ ꯈꯣꯡꯅꯨꯡꯒꯤ ꯂꯥꯏꯒꯤ ꯃꯈꯨꯠ ꯌꯦꯠ ꯊꯪꯕꯗꯨꯅ ꯄꯥꯏꯔꯔꯦ ꯍꯥꯏꯔꯒ ꯃꯌꯥꯗ ꯏꯟꯁꯤꯟꯒꯗꯕꯒꯤ ꯇꯧꯔꯤꯕ, ꯃꯌꯥꯗ ꯏꯟꯁꯤꯟꯒꯗꯕꯒꯤ ꯇꯧꯔꯤꯕ꯫ ꯃꯗꯨꯗꯒꯤ ꯈꯣꯃꯩ ꯅꯨꯄꯤ ꯃꯆꯥ ꯍꯥꯏꯗꯅ ꯂꯥꯎꯔꯔꯦ ꯍꯥꯏꯔꯒ ꯃꯍꯥꯛꯀꯤ ꯂꯩꯖꯕꯤ ꯄꯥꯡꯒꯜ ꯊꯧꯅꯥ ꯄꯨꯊꯣꯛꯂꯔꯦ ꯍꯥꯏꯔꯒ ꯆꯦꯟꯁꯤꯜꯂꯛꯂꯤ꯫ ꯃꯇꯝ ꯑꯁꯤꯗ ꯈꯣꯃꯩ ꯃꯍꯥꯛꯀꯤ ꯃꯃꯤꯠꯇ ꯃꯃꯥꯒꯤ ꯁꯛꯇꯝ ꯑꯣꯏꯅ ꯎꯔꯛꯂꯤ ꯆꯥꯟꯗꯅꯤꯁꯤꯕꯨ꯫ ꯆꯥꯟꯗꯅꯤꯕꯨ ꯃꯈꯗꯥꯎꯅ ꯅꯝꯖꯤꯟꯒꯗꯧꯒꯤ ꯍꯦꯛ ꯇꯧꯔꯛꯄ ꯇꯥꯟꯖꯥꯗꯨꯗ ꯈꯣꯃꯩ ꯃꯁꯥꯗꯣ ꯆꯣꯡꯁꯤꯜꯂꯛꯂꯔꯦ ꯍꯥꯏꯔꯒ ꯆꯥꯎ ꯁꯥꯡꯂꯕ ꯈꯣꯡꯅꯨꯡꯒꯤ ꯂꯥꯏꯗꯨꯒꯤ ꯃꯁꯥꯗ ꯒꯤꯠ ꯂꯥꯎꯅ ꯅꯝꯈꯤꯕꯅꯤ꯫ ꯃꯗꯨꯗꯒꯤ ꯈꯣꯡꯅꯨꯡꯒꯤ ꯂꯥꯏ ꯂꯩꯃꯥꯏꯗꯨꯗ ꯈꯣꯃꯩ ꯇꯥꯁꯤꯜꯂꯤ꯫ ꯆꯥꯟꯗꯅꯤꯕꯨ ꯃꯈꯨꯠ ꯑꯗꯨꯅ ꯐꯥꯔꯒ ꯂꯩꯔꯝꯕꯗꯨ ꯊꯥꯗꯣꯛꯈ꯭ꯔꯦ꯫ ꯈꯣꯃꯩ ꯈꯣꯡꯅꯨꯡ ꯈꯣꯃꯩ ꯈꯣꯡꯅꯨꯡꯒꯤ ꯂꯥꯏꯗꯨꯕꯨ ꯂꯩꯃꯥꯏꯗ ꯅꯝꯂꯒ ꯃꯈ꯭ꯌꯥ ꯆꯤꯛꯂꯒ ꯃꯈꯨꯠ ꯑꯅꯤꯃꯛꯇꯨ ꯈꯨꯇꯨꯝ ꯇꯥꯁꯤꯜꯂꯔꯦ ꯍꯥꯏꯔꯒ ꯕꯝ ꯕꯝ ꯍꯥꯏꯗꯨꯅ ꯃꯈ꯭ꯌꯥ ꯆꯤꯛꯂꯒ ꯊꯥꯔꯤ꯫ ꯊꯪꯅꯕ ꯃꯤꯀꯨꯞꯇ ꯆꯤꯡ ꯑꯁꯦ ꯂꯩꯀ꯭ꯔꯛ ꯖꯔꯦ ꯖꯔꯦ ꯆꯔꯛꯂꯦ ꯈꯣꯃꯩꯒꯤ ꯁꯥꯐꯨꯗ꯫ ꯑꯗꯨꯒꯗꯤ ꯃꯍꯥꯛꯅ ꯅꯝꯁꯤꯜꯂꯒ ꯊꯥꯔꯤꯕ ꯈꯣꯡꯅꯨꯡꯒꯤ ꯂꯥꯏꯗꯨ ꯂꯩꯔꯝꯗ꯭ꯔꯦ, ꯁꯦꯡꯃꯥꯡ ꯃꯥꯡꯈ꯭ꯔꯦ꯫ ꯆꯥꯟꯗꯅꯤ ꯃꯤꯍꯨꯜ ꯐꯟ ꯐꯟ ꯆꯣꯡꯅ ꯑꯀꯤꯕ ꯑꯃꯒ ꯂꯣꯏꯅꯅ ꯅꯤꯛꯂꯒ ꯂꯩꯅꯥꯡ ꯃꯔꯛ ꯑꯗꯨꯗ ꯇꯥꯔꯤꯕꯗꯨꯒꯤ ꯃꯅꯥꯛ ꯆꯪꯁꯤꯜꯂꯛꯏ ꯈꯣꯃꯩꯅ꯫ "ꯅꯨꯄꯤ ꯃꯆꯥ, ꯀꯔꯤꯅꯣ? ꯀꯔꯤꯅꯣ ꯅꯪꯅ ꯇꯧꯔꯤꯕ? ꯑꯩꯅ ꯆꯠꯂꯣ ꯍꯥꯏꯗꯨꯅ ꯊꯥꯗꯣꯛꯈ꯭ꯔꯕ ꯅꯠꯇ꯭ꯔꯥ? ꯍꯧꯖꯤꯛꯇꯤ ꯑꯩꯈꯣꯏ ꯈꯨꯗꯣꯡꯊꯤꯅꯤꯡꯉꯥꯏ ꯇꯥꯔꯒꯅꯤ꯫ ꯀꯔꯤꯒꯤꯅꯣ ꯅꯪꯅ ꯃꯐꯝ ꯑꯁꯤꯕꯨ ꯊꯥꯗꯣꯛꯄ ꯉꯝꯗ꯭ꯔꯤꯕ? ꯐꯠꯇ꯭ꯔꯕ ꯈꯣꯌꯨꯝ ꯂꯥꯏꯗꯨꯅ ꯑꯩꯕꯨ ꯍꯥꯠꯄ ꯉꯝꯒꯗꯕ ꯅꯠꯇꯦ꯫ ꯀꯗꯥꯏ ꯆꯠꯈ꯭ꯔꯕ? ꯑꯉꯥꯡ ꯃꯆꯥ ꯑꯗꯨꯅ ꯀꯗꯥꯏ ꯆꯠꯈ꯭ꯔꯕ?" ꯃꯗꯨꯗꯒꯤ ꯆꯥꯟꯗꯅꯤ ꯃꯅꯥꯎꯅꯨꯄꯤꯗꯨꯕꯨ ꯅꯤꯡꯁꯤꯡꯂꯛꯂꯗꯨꯅ, "ꯃꯍꯥꯛ ꯂꯝꯕꯤ ꯑꯗꯨꯗ ꯀꯨꯝꯊꯍꯟꯈ꯭ꯔꯕꯅꯤ꯫" ꯈꯣꯃꯩꯅ, "ꯆꯠꯂꯣ ꯅꯨꯄꯤ ꯃꯆꯥ, ꯆꯠꯂꯣ꯫ ꯅꯅꯥꯎꯅꯨꯄꯤꯗꯨꯕꯨ ꯇꯥꯟꯅꯔꯨꯆꯣ, ꯈꯨꯜꯂꯤꯔꯨꯆꯣ꯫ ꯆꯠꯂꯣ" ꯍꯥꯏꯔꯒ ꯈꯣꯃꯩ ꯊꯥꯗꯣꯛꯈꯤ꯫ ꯈꯣꯃꯩꯅ ꯊꯥꯗꯣꯛꯈ꯭ꯔꯦ꯫ ꯈꯣꯃꯩ ꯑꯀꯣꯏꯕꯗꯨꯗ ꯀꯣꯏꯅ ꯌꯦꯡꯕꯗ ꯈꯨꯜ ꯑꯁꯤꯗ ꯑꯍꯤꯡꯕ ꯑꯃꯠꯇ ꯂꯩꯇ꯭ꯔꯦ ꯍꯥꯏꯕꯗꯨ ꯈꯪꯂꯦ꯫ ꯃꯗꯨꯗꯒꯤ ꯃꯍꯥꯛ ꯅꯤꯡꯁꯥ ꯁꯨꯔꯝ ꯍꯣꯟꯊꯣꯛꯂꯒ ꯈꯣꯡꯅꯨꯡ ꯑꯆꯧꯕ ꯂꯩꯔꯤꯕ ꯂꯝꯕꯤ ꯑꯁꯣꯝꯗ ꯀꯨꯝꯊꯔꯛꯂꯤ꯫ ꯁꯣꯝꯗꯅ ꯆꯥꯟꯗꯅꯤ ꯃꯅꯥꯎꯅꯨꯄꯤ ꯑꯗꯨꯕꯨ ꯀꯧꯔ ꯀꯧꯔꯒ ꯊꯤꯔꯤ ꯑꯀꯣꯏꯕꯗꯨꯗ꯫ ꯑꯗꯨꯕꯨ ꯃꯅꯥꯎꯅꯨꯄꯤ ꯑꯗꯨꯗꯤ ꯊꯤꯕ ꯐꯪꯈꯤꯗ꯭ꯔꯦ꯫ ꯉꯁꯥꯏ ꯃꯅꯥꯎꯅꯨꯄꯤꯅ ꯀꯨꯝꯊꯔꯝꯒꯅꯤ ꯍꯥꯏꯕ ꯂꯝꯕꯤ ꯑꯗꯨꯗ ꯃꯍꯥꯛ ꯀꯧꯔ ꯀꯧꯔꯒ ꯆꯦꯟꯊꯈꯤ ꯆꯤꯡ ꯂꯝꯕꯤ ꯑꯗꯨꯗ꯫ ꯁꯣꯝꯗꯅ ꯈꯣꯡꯅꯨꯡ ꯑꯆꯧꯕꯗꯨꯗ ꯀꯨꯝꯊꯔꯛꯂꯦꯗꯣ, ꯃꯈꯨꯠꯇ ꯃꯩ ꯑꯃꯠꯇ ꯌꯥꯎꯗꯈꯩ ꯈꯣꯡꯃꯩ꯫ ꯍꯧꯖꯤꯛꯇꯤ ꯃꯍꯥꯛꯀꯤ ꯃꯥꯏꯕꯒꯤ ꯃꯍꯩ ꯄꯨꯝꯅꯃꯛ ꯅꯤꯡꯁꯤꯡꯂꯛꯂꯗꯨꯅ, ꯃꯥꯏꯕꯒꯤ ꯃꯍꯩ ꯄꯨꯝꯅꯃꯛꯁꯨ ꯅꯤꯡꯁꯤꯡꯂꯛꯈ꯭ꯔꯕꯅꯤꯅ, ꯃꯆꯤꯜ ꯑꯗꯨꯗ ꯑꯀꯟꯕ ꯂꯥꯏꯁꯣꯟ ꯀꯌꯥꯁꯨ ꯁꯣꯜꯂꯔꯒ ꯈꯣꯡꯅꯨꯡ ꯑꯁꯤꯒꯤ ꯃꯐꯝ ꯈꯨꯗꯤꯡꯃꯛꯇ ꯃꯔꯦꯡ ꯃꯔꯦꯡ ꯂꯩꯈꯣꯝ ꯂꯩꯅꯥꯡꯁꯤꯡ ꯑꯗꯨ ꯆꯠꯂꯤꯕꯗꯨ ꯈꯣꯃꯩꯅ ꯎꯔꯦ꯫ ꯁꯣꯝꯗꯅ ꯆꯥꯟꯗꯅꯤ ꯆꯤꯡꯈꯣꯡ ꯑꯗꯨ ꯐꯥꯎꯕ ꯌꯧꯔꯛꯂꯦ꯫ ꯃꯍꯥꯛꯅ ꯁꯨꯝ ꯀꯨꯝꯊꯔꯛꯄꯗ, ꯆꯤꯡꯈꯣꯡ ꯑꯗꯨ ꯌꯧꯁꯤꯜꯂꯛꯄꯗ ꯃꯅꯥꯎꯅꯨꯄꯤꯗꯨ ꯐꯪꯂꯛꯇ꯭ꯔꯕꯗꯨꯗ ꯀꯞ ꯂꯥꯎꯔꯤ ꯃꯍꯥꯛ꯫ ꯃꯁꯥꯗꯨ ꯄꯥꯈꯠꯄꯅ ꯂꯣꯏꯈ꯭ꯔꯦ꯫ ꯀꯣꯏꯕꯗꯨꯗ ꯁꯨꯝ ꯌꯦꯡꯂꯛꯄꯗ ꯃꯥꯟꯖꯒꯤ ꯌꯨꯝ ꯂꯩꯔꯤꯕꯗꯨ ꯎꯔꯛꯂꯦ꯫ ꯃꯥꯟꯖꯗꯤ ꯁꯤꯈ꯭ꯔꯕꯅꯤ꯫ ꯃꯗꯨ ꯈꯪꯗꯈꯩ ꯃꯥꯟꯖꯒꯤ ꯃꯌꯨꯝ ꯇꯝꯅ ꯃꯍꯥꯛ ꯃꯇꯦꯡ ꯅꯤꯅꯕꯒꯤꯗꯃꯛꯇ ꯆꯦꯜꯂꯛꯂꯦ꯫ ꯃꯃꯥꯡꯒꯤ ꯃꯇꯝꯗ ꯃꯆꯤꯜ ꯃꯅꯥꯎ ꯑꯁꯤꯒꯤꯗꯃꯛ ꯃꯥꯟꯖꯗꯨꯅ ꯃꯇꯦꯡ ꯀꯌꯥ ꯄꯥꯡꯕꯤꯈꯤ꯫ ꯃꯗꯨꯃꯛꯅ ꯍꯤꯔꯥ ꯃꯅꯤ ꯃꯍꯥꯛꯅ ꯐꯪꯂꯛꯂꯕꯁꯨ ꯃꯥꯟꯖꯒꯤ ꯃꯐꯝꯗ ꯄꯤꯔꯒ ꯇꯔꯦꯠ ꯁꯦꯟꯖꯥꯒ ꯑꯣꯟꯅꯈꯤꯕꯅꯤ꯫ ꯃꯥꯟꯖꯅ ꯑꯃꯨꯛ ꯇꯔꯦꯠ ꯁꯦꯟꯖꯥꯗꯨ ꯄꯤꯔꯕ ꯃꯇꯨꯡꯗ ꯍꯤꯔꯥ ꯃꯅꯤꯗꯨ ꯄꯨꯔꯒ ꯂꯥꯛꯂꯒ ꯈꯣꯡꯅꯨꯡ ꯑꯆꯧꯕꯗꯨꯗ ꯑꯃꯨꯛ ꯂꯪꯊꯈꯤ꯫ ꯃꯔꯝꯗꯤ ꯐꯠꯇ꯭ꯔꯕ ꯈꯣꯡꯅꯨꯡ ꯂꯥꯏꯅ ꯀꯣꯜꯂꯤꯕꯗꯨꯒꯤ ꯃꯅꯤ, ꯍꯤꯔꯥ ꯃꯅꯤ ꯁꯅꯥ ꯑꯃꯠꯇ ꯁꯤꯖꯤꯟꯅꯕ ꯌꯥꯗꯕꯒꯤꯅꯤ꯫ ꯃꯗꯨ ꯀꯅꯥ ꯑꯃꯠꯇꯅꯁꯨ ꯈꯪꯗꯦ꯫ ꯃꯗꯨ ꯆꯥꯟꯗꯅꯤꯅ ꯈꯪꯈꯤꯗꯦ꯫ ꯂꯣꯟꯅ ꯂꯣꯟꯅ ꯃꯥꯟꯖꯅ ꯃꯆꯤꯜ ꯃꯅꯥꯎꯒꯤ ꯃꯇꯦꯡ ꯄꯥꯡꯅꯕ ꯂꯥꯛꯈꯤ꯫ ꯌꯨꯝ ꯑꯗꯨ ꯌꯧꯁꯤꯜꯂꯛꯄꯗ, "ꯏꯆꯦ, ꯑꯩ ꯁꯤꯗ ꯂꯩꯌꯦ" ꯍꯥꯏꯗꯨꯅ ꯀꯧꯔꯛꯏ꯫ ꯃꯗꯨꯗꯒꯤ ꯆꯥꯟꯗꯅꯤꯅ ꯌꯦꯡꯊꯣꯛꯂꯨꯕꯗ ꯏꯃꯨꯡ ꯑꯗꯨꯗ ꯃꯅꯥꯎꯅꯨꯄꯤꯗꯨ ꯐꯝꯂꯒ ꯂꯩꯔꯝꯃꯤ꯫ "ꯏꯕꯦꯝꯃ, ꯅꯪꯗꯤ ꯁꯤꯗ ꯀꯩꯗꯧꯔꯤꯕ? ꯀꯅꯥꯅ ꯃꯐꯝ ꯑꯁꯤꯗ ꯅꯪꯕꯨ ꯂꯩꯌꯨ ꯍꯥꯏꯔꯤꯕ?" "ꯏꯆꯦ, ꯅꯍꯥꯟꯃꯨꯛ ꯅꯪꯅ ꯃꯅꯤꯒ ꯑꯣꯟꯅꯈꯤꯕ, ꯁꯦꯟꯒ ꯑꯣꯟꯅꯈꯤꯕꯗꯣ, ꯃꯗꯨꯅꯅꯦ ꯑꯩꯕꯨ ꯁꯤꯗ ꯂꯩꯌꯨ ꯍꯥꯏꯔꯝꯃꯤ꯫ ꯃꯥꯗꯤ ꯀꯥꯏ ꯆꯠꯈ꯭ꯔꯕ? ꯃꯥꯗꯤ ꯀꯥꯏ ꯆꯠꯈ꯭ꯔꯦ ꯑꯗꯨꯗꯤ? ꯃꯍꯥꯛꯇꯤ ꯑꯃꯨꯛ ꯍꯟꯅ ꯃꯐꯝ ꯑꯁꯤꯗ ꯂꯩꯔꯔꯣꯏ꯫ ꯊꯥꯗꯣꯛꯂꯒ ꯆꯠꯈ꯭ꯔꯒꯅꯤ ꯍꯥꯏꯗꯨꯅ ꯆꯠꯈ꯭ꯔꯦ꯫ ꯏꯆꯦꯒ ꯑꯩꯒꯒꯤ ꯃꯐꯝ ꯑꯁꯤꯗꯅꯦ ꯂꯩꯔꯣ ꯍꯥꯏꯗꯨꯅ ꯃꯍꯥꯛꯅ ꯍꯥꯏꯔꯝꯂꯤꯕꯅꯤ꯫ ꯑꯗꯨꯒ ꯏꯆꯦ, ꯏꯆꯦꯅ ꯅꯍꯥꯟꯈꯩ ꯑꯩꯉꯣꯟꯗ ꯍꯥꯏꯗꯣꯛꯇ꯭ꯔꯤꯕ ꯀꯔꯤꯒꯤ?" "ꯀꯔꯤꯅꯣ, ꯀꯔꯤꯅꯣ ꯅꯪꯅ ꯍꯥꯏꯔꯤꯕꯗꯨꯕꯨ? ꯑꯕꯦꯝꯃ, ꯃꯀꯣꯛ ꯃꯃꯩ ꯁꯝꯅꯗꯕ ꯉꯥꯛꯇ꯫" "ꯏꯆꯦ, ꯃꯍꯥꯛꯅ ꯍꯥꯏꯔꯝꯃꯦ, ꯃꯍꯥꯛ ꯏꯆꯦ ꯑꯩꯈꯣꯏꯅꯤꯒꯤ ꯑꯄꯣꯛꯄ ꯏꯄꯥꯅꯤ ꯍꯥꯏꯌꯦ꯫ ꯑꯗꯨꯒꯅꯤ ꯏꯆꯦ, ꯃꯁꯛꯁꯨ ꯏꯆꯦꯒ ꯌꯥꯝꯅ ꯃꯥꯟꯅꯖꯥꯠꯅꯤ꯫" ꯃꯗꯨ ꯇꯥꯔꯨꯕꯗ ꯆꯥꯟꯗꯅꯤ ꯃꯃꯤꯠꯇꯒꯤ ꯃꯄꯤ ꯏꯔꯥ ꯆꯦꯜꯂꯛꯂꯦ꯫ ꯌꯨꯝ ꯑꯗꯨꯗꯒꯤ ꯃꯄꯥꯜ ꯊꯣꯛꯂꯒ ꯀꯣꯏꯀꯧ ꯀꯧꯔꯤ꯫ ꯎꯔꯔꯦ, ꯂꯣꯛ ꯑꯗꯨꯒꯤ ꯋꯥꯡꯃꯗ ꯐꯤꯉꯨ ꯁꯦꯠꯄ ꯑꯃꯈꯛ ꯃꯀꯣꯛꯇ ꯎꯞꯂꯤꯕꯗꯨꯗꯤ ꯂꯧꯊꯣꯛꯂꯒ ꯃꯆꯤꯟ ꯃꯅꯥ ꯃꯉꯣꯟ ꯇꯝꯅ ꯌꯦꯡꯂꯛꯂꯤꯕ꯫ ꯄꯣꯛꯂꯛꯄꯗꯒꯤ ꯃꯄꯥ ꯀꯧꯕ ꯐꯪꯖꯗ꯭ꯔꯕꯤ ꯆꯥꯟꯗꯅꯤꯅ, "ꯕꯥꯕꯥ, ꯕꯥꯕꯥ" ꯍꯥꯏꯗꯅ ꯍꯦꯛ ꯀꯧꯕꯒ, ꯊꯪꯅꯕ ꯃꯤꯀꯨꯞꯇ ꯂꯣꯛ ꯋꯥꯡꯃꯗꯨꯗꯒꯤ ꯁꯛꯇꯝ ꯑꯗꯨꯅ ꯃꯈꯨꯠ ꯍꯥꯏꯔꯝꯂꯒ ꯈꯨꯗꯛꯇ ꯃꯥꯂꯪꯂꯛꯇ ꯇꯤꯟꯗꯨꯅ ꯃꯥꯡꯈ꯭ꯔꯦ꯫ ꯆꯥꯟꯗꯅꯤ ꯑꯄꯣꯛꯄ ꯃꯄꯥ ꯐꯪꯖꯔꯦ ꯍꯔꯥꯎꯔꯤꯉꯩ ꯃꯤꯀꯨꯞꯇ ꯎꯔꯤꯕꯁꯤꯕꯨ ꯀꯔꯤꯅꯣ ꯈꯟ ꯑꯣ ꯈꯣꯡꯒꯩ ꯌꯨꯝ ꯑꯗꯨꯒꯤ ꯃꯥꯡꯒꯣꯜꯗ ꯀꯞꯂꯤ꯫ ꯃꯅꯥꯎꯅꯨꯄꯤ ꯑꯕꯦꯝꯃꯗꯨꯁꯨ ꯊꯣꯔꯛꯂꯒ ꯃꯆꯦꯕꯨ ꯊꯦꯝꯖꯤꯟꯕꯤꯔꯝꯃꯤ꯫ ꯁꯣꯝꯗꯅ ꯀꯣꯅꯨꯡ ꯑꯗꯨꯒꯤ ꯃꯐꯝ ꯈꯨꯗꯤꯡꯃꯛ ꯂꯩ ꯂꯩꯗꯨꯅ ꯊꯤꯔꯛꯂꯤ꯫ ꯃꯃꯩ ꯊꯪꯗꯗꯤ ꯈꯣꯡꯅꯨꯡꯗꯨꯒꯤ ꯈꯣꯡ ꯑꯔꯨꯕ ꯂꯩꯔꯤꯕꯗꯨ ꯌꯧꯔꯛꯂꯤ꯫ ꯃꯐꯝ ꯑꯁꯤ ꯌꯧꯔꯛꯄꯒ ꯈꯣꯃꯩ ꯃꯃꯥꯏ ꯍꯨꯠ ꯂꯩꯊꯣꯔꯛꯄꯗ ꯃꯃꯥꯡ ꯑꯗꯨꯗ ꯈꯣꯡꯅꯨꯡꯒꯤ ꯂꯥꯏꯗꯨ ꯑꯀꯤꯕ ꯁꯑꯣꯡ ꯁꯥꯗꯥ ꯑꯃꯗ ꯃꯁꯝꯒ ꯃꯂꯪ ꯑꯗꯨꯗ ꯐ꯭ꯔꯪ ꯐ꯭ꯔꯪ ꯄꯥꯏꯅ, ꯐ꯭ꯔꯪ ꯐ꯭ꯔꯪ ꯄꯥꯏꯅ ꯂꯦꯞꯄꯒ ꯂꯩꯔꯝꯂꯤ꯫ ꯈꯣꯃꯩꯁꯨ ꯍꯦꯛ ꯀꯥꯈꯠꯂꯛꯀꯦ ꯂꯩꯈꯠꯂꯛꯀꯦ ꯇꯧꯕꯒ ꯈꯣꯡꯅꯨꯡꯒꯤ ꯂꯥꯏꯒꯤ ꯃꯈꯨꯠ ꯑꯅꯤꯃꯛꯇꯨꯅ ꯀꯟꯅ ꯑꯀꯟꯕ ꯁꯥꯐꯨ ꯑꯃꯒ ꯂꯣꯏꯅꯅ ꯈꯣꯃꯩ ꯇꯝꯅ ꯅꯝꯁꯤꯜꯂꯛꯄꯅꯤ꯫ ꯂꯩꯅꯨꯡ ꯂꯩꯈꯥ ꯈꯣꯡ ꯑꯗꯨꯗ ꯈꯣꯃꯩꯕꯨ ꯏꯟꯊꯈꯤꯒꯗꯕꯒꯤ ꯇꯧꯏ꯫ ꯈꯣꯃꯩꯁꯨ ꯃꯆꯤꯜ ꯑꯗꯨꯗ ꯑꯀꯟꯕ ꯂꯥꯏꯁꯣꯜ ꯁꯣꯟꯕ ꯂꯦꯞꯇꯦ꯫ ꯈꯣꯡꯅꯨꯡꯒꯤ ꯂꯥꯏꯗꯨꯕꯨ ꯂꯥꯛꯁꯤꯟꯅꯅꯕ ꯍꯣꯠꯅꯔꯤ꯫ ꯃꯇꯤꯛ ꯃꯌꯥꯏ ꯀꯜꯂꯔ ꯃꯍꯥꯛꯁꯨ ꯑꯆꯝꯕ ꯇꯥꯏꯕꯪ ꯃꯤꯑꯣꯏꯕꯗꯤ ꯅꯠꯇꯦ꯫ ꯈꯨꯠꯂꯥꯏ ꯑꯃꯠꯇꯅ ꯃꯁꯥꯁꯤ ꯁꯣꯛꯍꯟꯕ ꯉꯝꯕ ꯅꯠꯇꯦ꯫ ꯁꯨꯞꯅꯇꯪꯒꯤ ꯁꯤꯡꯉꯥꯛꯄꯅ ꯄꯥꯏꯈꯤꯕ ꯌꯣꯠꯇꯨꯝ ꯑꯗꯨꯅꯅꯤ ꯃꯍꯥꯛꯀꯤ ꯊꯋꯥꯏ ꯂꯧꯕ ꯉꯝꯈꯤꯕ꯫ ꯃꯗꯨꯗꯒꯤ ꯃꯍꯥꯛꯅ ꯍꯨꯠ ꯂꯥꯎꯅ ꯂꯩꯈꯠꯂꯛꯂꯔꯦ ꯍꯥꯏꯔꯒ ꯈꯣꯡꯅꯨꯡ ꯍꯤꯂꯥꯏꯗꯨꯒꯤ ꯉꯛꯁꯝ ꯑꯗꯨꯗ ꯃꯈꯨꯠ ꯅꯥꯝꯃꯅ ꯆꯞꯈ꯭ꯔꯦ꯫ ꯈꯣꯃꯩ ꯃꯁꯤꯡꯀꯥ ꯐꯨꯗꯣꯛꯂꯒ ꯀꯟꯅ ꯎꯔꯥꯎ ꯊꯔꯥꯎꯔꯤ꯫ ꯊꯪꯅꯕ ꯃꯤꯀꯨꯞꯇ ꯈꯣꯡꯅꯨꯡꯒꯤ ꯂꯥꯏꯒꯤ ꯃꯁꯥꯗꯨ ꯖꯔ ꯖꯔ ꯃꯩꯈꯨ ꯑꯣꯏ ꯃꯅꯤꯜ ꯑꯣꯏ ꯑꯣꯜꯂꯔꯦ ꯍꯥꯏꯔꯒ ꯈꯣꯃꯩꯒꯤ ꯃꯁꯥꯗ ꯅꯞꯁꯤꯟꯕ ꯌꯦꯠꯁꯤꯟꯕ ꯍꯧꯔꯛꯂꯤ꯫ ꯈꯣꯃꯩ ꯃꯈꯨꯠ ꯅꯥꯝꯃꯅ ꯂꯧꯊꯣꯛꯅꯕ ꯍꯣꯠꯅꯔꯤ, ꯑꯗꯨꯕꯨ ꯃꯍꯥꯛꯀꯤ ꯃꯁꯥꯒꯤ ꯁꯔꯨꯛꯁꯤꯡ ꯑꯁꯤꯗ ꯈꯣꯡꯅꯨꯡꯒꯤ ꯂꯥꯏꯗꯨ ꯂꯣꯏꯅꯃꯛ ꯌꯦꯠꯁꯤꯜꯂꯔꯛꯂꯔꯦ ꯍꯥꯏꯔꯒ ꯍꯧꯖꯤꯛꯇꯤ ꯈꯣꯃꯩꯒꯤ ꯃꯁꯥ ꯑꯁꯤ ꯂꯥꯏꯃꯨ ꯂꯩꯊꯦꯟꯈꯩ ꯑꯣꯟꯕ ꯍꯧꯔꯛꯂꯤ꯫ ꯈꯣꯃꯩꯁꯨ ꯃꯌꯥ ꯀ꯭ꯔꯛ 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 ꯆꯤꯛꯂꯔꯒ, "ꯑꯩꯒꯤ ꯑꯅꯤꯁꯨꯕ ꯃꯄꯣꯛ ꯂꯣꯏꯔꯒꯗꯕ ꯂꯣꯏꯕ ꯇꯥꯔꯕꯗꯤ ꯅꯪꯕꯨꯁꯨ ꯑꯃꯨꯛ ꯍꯟꯅ ꯇꯥꯏꯕꯪ ꯐꯥꯎꯕ ꯉꯝꯗꯅꯕ ꯑꯩꯒ ꯂꯣꯏꯅꯅ ꯂꯣꯏꯒꯗꯕꯅꯤ꯫" ꯁꯤ ꯍꯥꯏꯔꯒ ꯈꯣꯃꯩ ꯈꯣꯡꯅꯨꯡꯒꯤ ꯂꯥꯏꯒꯤ ꯃꯁꯥꯗꯨꯕꯨ ꯑꯃꯨꯛꯀ ꯍꯦꯟꯅ ꯃꯍꯥꯛꯅ ꯀꯣꯟꯁꯤꯟꯅ ꯃꯁꯥꯗ ꯅꯞꯁꯤꯟꯅꯕ ꯆꯤꯡꯁꯤꯜꯂꯤ꯫ ꯑꯗꯨꯒ ꯇꯞꯅ ꯇꯞꯅ ꯃꯍꯥꯛ ꯀꯨꯝꯊꯔꯛꯄꯅ ꯂꯩꯅꯨꯡ ꯈꯣꯡꯅꯨꯡ ꯑꯗꯨ ꯇꯝꯅ ꯃꯁꯥꯗꯨ ꯇꯥꯈ꯭ꯔꯦ꯫ ꯈꯣꯡꯅꯨꯡꯒꯤ ꯂꯥꯏꯗꯨꯗꯤ ꯃꯉꯣꯟꯗꯒꯤ ꯅꯥꯟꯊꯣꯛꯍꯧꯅꯅꯕ ꯍꯥꯏꯗꯅ ꯀꯟꯅ ꯂꯥꯎ ꯈꯣꯡꯕꯅꯤ꯫ ꯑꯗꯨꯕꯨ ꯈꯣꯃꯩꯅ ꯃꯆꯤꯜꯗ ꯑꯀꯟꯕ ꯂꯥꯏꯁꯣꯜ ꯁꯣꯜꯂꯔꯦ ꯍꯥꯏꯔꯒ ꯈꯣꯡꯅꯨꯡꯒꯤ ꯂꯥꯏꯗꯨꯕꯨ ꯌꯥꯟꯈꯤꯕꯅ ꯃꯈꯣꯏ ꯑꯅꯤ ꯂꯩꯈꯥꯒꯤ ꯈꯣꯡꯅꯨꯡ ꯑꯗꯨꯗ ꯇꯥꯁꯤꯟꯈ꯭ꯔꯦ꯫ ꯃꯈꯥꯗꯨꯗ ꯃꯩ ꯑꯔꯥꯕꯅ ꯆꯦꯜꯂꯤ꯫ ꯃꯅꯨꯡ ꯑꯗꯨꯗ ꯄꯣꯞ ꯇꯥꯁꯤꯟꯈꯤꯗꯨꯅ ꯑꯅꯤꯃꯛ ꯈꯥꯝꯕꯤ ꯃꯩꯇ꯭ꯔꯤꯡ ꯑꯔꯥꯕ ꯃꯩ ꯃꯍꯤ ꯑꯗꯨꯗ ꯂꯥꯛꯁꯤꯟꯈ꯭ꯔꯦꯗꯣ꯫ ꯈꯣꯃꯩꯒꯤ ꯃꯁꯥꯁꯨ ꯑꯃꯨꯕ ꯂꯩꯊꯤꯟꯈꯥꯏꯗꯣ ꯐꯠꯇ꯭ꯔꯕ ꯈꯣꯡꯅꯨꯡ ꯂꯥꯏꯗꯨꯅ ꯑꯣꯜꯍꯟꯈ꯭ꯔꯕꯅꯤꯅ ꯍꯧꯖꯤꯛ ꯃꯤꯀꯨꯞ ꯑꯁꯤꯗꯗꯤ ꯈꯥꯝꯕꯤ ꯃꯩꯇ꯭ꯔꯦꯡꯅ ꯆꯥꯛꯄ ꯁꯣꯛꯍꯟꯕ ꯉꯝꯕ ꯍꯥꯏꯕꯗꯨ ꯑꯣꯏꯈ꯭ꯔꯦ꯫ ꯈꯣꯃꯩ ꯃꯃꯤꯠ ꯃꯤꯠꯁꯅꯥꯗꯨ ꯄꯤꯔꯥꯡ ꯇꯥꯅ ꯑꯃꯨꯛꯇꯪꯗꯤ ꯈꯣꯡꯅꯨꯡ ꯃꯊꯛ ꯑꯗꯨꯗ ꯌꯦꯡꯉꯝꯃꯤ꯫ ꯃꯗꯨꯗꯒꯤ ꯃꯃꯥꯏꯒꯤ ꯁꯔꯨꯛꯁꯨ ꯄꯨꯂꯞꯅ ꯃꯩ ꯃꯍꯤ ꯃꯩꯇ꯭ꯔꯤꯡ ꯑꯔꯥꯕꯗꯨꯗ ꯂꯨꯞꯁꯟꯈ꯭ꯔꯦ꯫ ꯃꯊꯪꯒꯤ ꯅꯨꯃꯤꯠꯇ ꯑꯌꯨꯛ ꯑꯗꯨꯗ ꯆꯥꯟꯗꯅꯤ ꯃꯩ ꯍꯧꯔꯒ ꯃꯥꯡꯒꯣꯜ ꯑꯗꯨꯗ ꯑꯄꯣꯛꯄ ꯃꯄꯥ ꯑꯗꯨꯕꯨ ꯂꯥꯛꯈꯤꯒꯗ꯭ꯔꯥ ꯍꯥꯏꯗꯅ ꯉꯥꯏꯔꯤ꯫ ꯃꯥꯟꯖꯗꯨꯗꯤ ꯁꯤꯈ꯭ꯔꯦ ꯑꯗꯨ ꯈꯪꯕ ꯅꯠꯇꯦ꯫ ꯃꯍꯥꯛꯀꯤ ꯃꯅꯥꯎꯅꯨꯄꯤ ꯑꯕꯦꯝꯃꯗꯨꯒ ꯑꯁꯨꯝꯅ ꯑꯄꯣꯛꯄ ꯃꯄꯥ ꯑꯗꯨꯅ ꯃꯆꯤꯜ ꯃꯅꯥꯎꯗꯨꯕꯨ ꯃꯍꯥꯛꯅ ꯊꯝꯖꯔꯝꯂꯤꯕ ꯌꯨꯝ ꯑꯗꯨꯗ ꯂꯩꯗꯨꯅ ꯃꯆꯤꯟ ꯃꯅꯥꯎꯗꯨ ꯂꯦꯟꯖꯈꯤꯗꯣ꯫ ꯃꯥꯟꯖꯅ ꯑꯄꯣꯛꯄ ꯃꯄꯥꯅꯤ ꯈꯪꯍꯟꯈꯤꯗꯕꯒꯤ ꯃꯔꯝꯗꯤ ꯃꯍꯥꯛꯀꯤ ꯑꯀꯤꯕ ꯐꯪꯂꯔꯕ ꯁꯛꯇꯝ, ꯈꯌꯥꯠ ꯁꯦꯒꯥꯏꯅ ꯁꯥꯡꯕ ꯂꯥꯏꯗꯨꯒ ꯂꯝꯕꯥꯅꯈꯤꯕꯗꯒꯤ ꯊꯣꯛꯈꯤꯕ꯫ ꯃꯗꯨꯕꯨ ꯃꯆꯥꯁꯤꯡꯒꯤ ꯃꯐꯝꯗ ꯎꯠꯄ ꯉꯝꯗꯕꯗꯒꯤ ꯃꯍꯥꯛ ꯃꯤꯔꯣꯠ ꯑꯣꯏꯅ ꯂꯩꯈꯤꯕꯅꯤ ꯃꯐꯝ ꯑꯁꯤꯗ꯫ ꯃꯇꯥꯡ ꯑꯁꯤꯗ ꯆꯥꯟꯗꯅꯤ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯦ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫